بسم الله الرحمن الرحيم. نحمده ونصلي على رسوله الكريم، أما بعد. فأعوذ بالله من الشيطان الرجيم. بسم الله الرحمن الرحيم. مثل كلمة طيبة كشجرة طيبة أصلها ثابت وفرعها في السماء. وقال تعالى: من قال لا إله إلا الله خالصا دخل الجنة، أو كما قال عليه الصلاة والسلام. ꯃꯨꯍꯇꯔꯝ ꯗꯣꯁꯇꯣ, ꯑꯜꯂꯥꯍ ꯔꯕꯨꯜ ꯏꯖꯠꯀꯤ ꯑꯆꯧꯕ ꯀꯔꯝꯅꯤ, ꯑꯦꯍꯁꯥꯟꯅꯤ꯫ ꯑꯜꯂꯥꯍ ꯔꯕꯨꯜ ꯏꯖꯠꯅ ꯑꯩꯈꯣꯏ ꯄꯨꯝꯅꯃꯛꯄꯨ ꯐꯖꯔꯒꯤ ꯅꯃꯥꯖ ꯖꯃꯥꯠꯀꯤ ꯁꯥꯠꯇ ꯁꯣꯜꯍꯟꯕꯤꯔꯦ꯫ ꯃꯁꯤꯕꯨ ꯑꯜꯂꯥꯍꯅ ꯑꯋꯥꯡꯕ ꯊꯥꯛꯇ ꯀꯕꯨꯜ ꯇꯧꯕꯤꯕ ꯑꯣꯏꯁꯅꯨ꯫ ꯑꯗꯨꯒ ꯑꯩꯈꯣꯏꯅ ꯖꯕ ꯇꯛꯀꯤ ꯂꯩꯔꯤ ꯐꯥꯎꯕ, ꯑꯜꯂꯥꯍꯅ ꯑꯩꯈꯣꯏꯗ ꯄꯨꯟꯁꯤ ꯄꯤꯔꯤ ꯐꯥꯎꯕ ꯑꯩꯈꯣꯏ ꯊꯃꯣꯏ ꯁꯦꯡꯅ ꯅꯤꯌꯠ ꯇꯧꯁꯦꯕ, ꯏꯟꯁꯥ ꯑꯜꯂꯥꯍ꯫ ꯐꯖꯔꯒꯤ ꯅꯃꯥꯖ ꯑꯁꯤꯕꯨ ꯅꯣꯡꯃꯇ ꯇꯦꯛꯇꯅ, ꯅꯣꯡꯃꯇ ꯅꯥꯒꯥ ꯇꯧꯗꯅ ꯖꯃꯥꯠꯀꯤ ꯁꯥꯠꯇ ꯁꯣꯟꯒꯅꯤ꯫ ꯀꯔꯤ ꯃꯔꯝꯒꯤꯅꯣ ꯍꯥꯏꯕ ꯃꯇꯝꯗ, ꯐꯖꯔꯒꯤ ꯅꯃꯥꯖ ꯁꯣꯟꯕꯁꯤ ꯑꯜꯂꯥꯍꯒꯤ ꯅꯖꯗꯤꯛꯇ ꯌꯥꯝꯅ ꯃꯍꯕꯨꯕ ꯑꯣꯏꯌꯦꯕ꯫ ꯃꯨꯟꯅ ꯇꯥꯁꯦꯕꯀꯣ, ꯑꯩꯈꯣꯏ ꯐꯖꯔꯒꯤ ꯅꯃꯥꯖꯁꯤ ꯀꯥꯟꯅꯕꯁꯤ ꯀꯌꯥ ꯌꯥꯝꯅ ꯂꯩꯕꯅꯣ ꯍꯥꯏꯕꯗꯨꯅꯦꯕ꯫ ꯖꯤꯇꯅ ꯅꯃꯥꯖ ꯃꯇꯝ ꯃꯉꯥ ꯂꯣꯏꯅ ꯌꯦꯡꯉꯛꯁꯦꯕ ꯁꯣꯝꯗ, ꯏꯟꯁꯥ ꯑꯜꯂꯥꯍ, ꯑꯌꯥꯝꯕꯅ꯫ ꯅꯃꯥꯖ ꯃꯇꯝ ꯃꯉꯥ ꯂꯩꯔꯤꯁꯤꯗ ꯈ꯭ꯋꯥꯏꯗꯒꯤ ꯃꯇꯤꯛ ꯃꯒꯨꯟ ꯂꯩꯅ ꯑꯜꯂꯥꯍꯒꯤ ꯅꯖꯗꯤꯛꯇ ꯂꯩꯔꯤꯁꯤ ꯐꯖꯔꯒꯤ ꯅꯃꯥꯖꯁꯤꯅꯦꯕ꯫ ꯐꯖꯔꯒꯤ ꯅꯃꯥꯖꯁꯤ ꯑꯜꯂꯥꯍꯒꯤ ꯅꯖꯗꯤꯛꯇ ꯑꯗꯨꯛꯀꯤ ꯃꯇꯤꯛ ꯃꯇꯤꯛ ꯃꯒꯨꯟ ꯂꯩꯌꯦ꯫ ꯑꯗꯨꯅ ꯑꯜꯂꯥꯍ ꯇꯥꯂꯥꯅ ꯐꯖꯔꯒꯤ ꯃꯇꯝꯁꯤꯗꯅꯦꯕ ꯄꯨꯡ 24ꯒꯤ ꯔꯍꯃꯠ ꯑꯃꯁꯨꯡ ꯕꯔꯀꯠꯁꯤ ꯊꯥꯔꯤꯕꯁꯤ꯫ ꯕꯔꯀꯠ ꯍꯗꯤꯁ ꯄꯥꯛꯇꯅꯦꯕ ꯂꯥꯛꯏꯕꯁꯤ꯫ ꯑꯌꯨꯛꯀꯤ ꯃꯇꯝꯁꯤꯗꯅꯤ ꯑꯜꯂꯥꯍ ꯇꯥꯂꯥꯅ ꯔꯤꯖꯛꯀꯤ ꯕꯔꯀꯠ ꯊꯥꯔꯤꯕꯁꯤ꯫ ꯑꯗꯨꯒ ꯍꯗꯤꯁ ꯄꯥꯛꯇ ꯅꯕꯤ ꯄꯥꯛ ꯁꯜꯂꯜꯂꯥꯍꯨ ꯑꯂꯩꯍꯤ ꯋꯁꯜꯂꯝꯅꯁꯨ ꯃꯣꯃꯤꯟꯁꯤꯡꯁꯤꯒꯤꯗꯃꯛꯇ, ꯃꯍꯥꯛꯀꯤ ꯎꯝꯃꯠꯁꯤꯡꯁꯤꯒꯤꯗꯃꯛꯇ ꯐꯖꯔꯒꯤ ꯃꯇꯝꯁꯤꯒꯤꯗꯃꯛꯇ ꯗꯨꯋꯥ ꯇꯧꯔꯝꯃꯦ, "ꯑꯦ ꯑꯜꯂꯥꯍ, ꯑꯩꯒꯤ ꯎꯝꯃꯠꯁꯤꯡꯁꯤꯒꯤ ꯕꯔꯀꯠꯁꯦ ꯐꯖꯔ ꯃꯇꯝꯗ ꯄꯤꯅꯕꯤꯌꯣꯅ"꯫ ꯑꯃꯁꯨꯡ ꯁꯤꯇ ꯅꯠꯇꯅ, ꯃꯨꯍꯇꯔꯝ ꯕꯨꯖꯨꯔꯒꯣ ꯗꯣꯁꯇꯣ, ꯐꯖꯔꯒꯤ ꯃꯇꯝꯁꯤ ꯖꯤꯁ ꯏꯟꯁꯥꯟꯅ ꯐꯖꯔꯒꯤ ꯅꯃꯥꯖ ꯖꯃꯥꯠꯀꯤ ꯁꯥꯠꯇ ꯁꯣꯜꯂꯦ꯫ ꯑꯗꯨꯒ ꯑꯍꯥꯟꯕ ꯑꯩꯈꯣꯏꯅ ꯌꯦꯡꯉꯣ, ꯅꯕꯤ ꯄꯥꯛ ꯁꯜꯂꯜꯂꯥꯍꯨ ꯑꯂꯩꯍꯤ ꯋꯁꯜꯂꯝꯅ ꯐꯖꯔꯒꯤ ꯅꯃꯥꯖꯁꯤ ꯊꯨꯅ ꯍꯧꯒꯠꯅꯕ, ꯍꯥꯏꯕꯗꯤ ꯇꯦꯛꯇꯅꯕ ꯍꯧꯒꯠꯂꯒ ꯖꯃꯥꯠꯀꯤ ꯁꯥꯠꯇ ꯁꯣꯟꯕ ꯉꯝꯅꯉꯥꯏꯅꯦꯅ ꯀꯔꯤ ꯍꯥꯏꯅ ꯍꯥꯏꯔꯤꯑꯕ? ꯑꯦꯁꯥꯒꯤ ꯃꯇꯨꯡꯗ ꯉꯟꯅ ꯇꯨꯝꯕ꯫ ꯁꯤ ꯉꯟꯅ ꯇꯨꯝꯕ ꯑꯃꯁꯨꯡ ꯉꯟꯅ ꯍꯧꯕꯁꯤ ꯍꯛꯆꯥꯡ ꯐꯕꯒꯤ ꯁꯥꯖꯦꯜꯅꯦꯅꯁꯨ ꯍꯥꯏꯔꯤꯗꯅ, ꯑꯗꯨꯒ ꯍꯛꯆꯥꯡ ꯐꯕꯒꯤ ꯁꯥꯖꯦꯜꯁꯨ ꯑꯣꯏꯌꯦꯕ ꯁꯤꯗꯤ꯫ ꯁꯤꯗꯤ ꯑꯩꯈꯣꯏꯒꯤ ꯏꯪꯒ꯭ꯔꯦꯖꯤꯒꯤ ꯂꯥꯏꯔꯤꯛꯇ ꯍꯥꯏꯕꯅꯤ, ꯃꯅꯤꯄꯨꯔꯒꯤ ꯂꯥꯏꯔꯤꯛꯇ ꯍꯥꯏꯕꯅꯤ, ꯉꯟꯅ ꯇꯨꯝꯕ, ꯉꯟꯅ ꯍꯧꯕ ꯍꯛꯆꯥꯡ ꯐꯕꯒꯤ ꯁꯥꯖꯦꯜꯅꯤ ꯍꯥꯏꯕꯁꯤꯗꯤ꯫ ꯑꯗꯨꯒ ꯅꯕꯤ ꯄꯥꯛ ꯁꯜꯂꯜꯂꯥꯍꯨ ꯑꯂꯩꯍꯤ ꯋꯁꯜꯂꯝꯅꯗꯤ ꯉꯟꯅ ꯇꯨꯝꯕꯁꯤ ꯁꯤꯒꯤꯁꯤ ꯐꯕꯅꯦ, ꯑꯐꯕꯅꯦꯅ ꯍꯥꯏꯕꯤꯔꯤꯃꯦꯕ꯫ ꯑꯗꯨꯅ ꯑꯦꯁꯥꯒꯤ ꯃꯇꯨꯡꯗ ꯃꯔꯝ ꯂꯩꯇꯕꯤꯗ ꯋꯥꯔꯤ ꯋꯥꯇꯥꯏ ꯁꯥꯟꯅꯕꯁꯤ ꯃꯀꯔꯨꯅꯦꯅ ꯍꯥꯏꯔꯤꯕꯅꯦ꯫ ꯑꯗꯨꯒ ꯑꯦꯁꯥꯒꯤ ꯅꯃꯥꯖꯁꯤ ꯖꯃꯥꯠꯀꯤ ꯁꯥꯠꯇ ꯁꯣꯜꯂꯕ, ꯑꯗꯨꯒ ꯑꯃꯨꯛꯀ ꯐꯖꯔꯒꯤ ꯅꯃꯥꯖꯁꯤ ꯖꯃꯥꯠꯀꯤ ꯁꯥꯠꯇ ꯁꯣꯜꯂꯕ, ꯑꯗꯨ ꯑꯣꯏꯇꯥꯔꯒꯗꯤ ꯑꯍꯤꯡ ꯆꯨꯞꯄꯒꯤ ꯑꯃꯜ ꯑꯦꯕꯥꯗꯠ ꯇꯧꯕꯒꯤ ꯁꯋꯥꯕꯁꯤ ꯑꯜꯂꯥꯍ ꯇꯥꯂꯥꯅ ꯄꯤꯅꯕꯤꯌꯦ꯫ ꯁꯤꯃ ꯂꯩꯔꯦꯗꯅ꯫ ꯑꯗꯨꯒ ꯑꯃꯨꯛꯀ ꯅꯕꯤ ꯑꯂꯩꯍꯤ ꯁꯂꯥꯇꯨ ꯋꯁꯁꯂꯥꯝꯒꯤ ꯍꯗꯤꯁꯅꯦꯕ꯫ ꯀꯔꯤꯅ ꯍꯥꯏꯔꯤ ꯍꯥꯏꯕ ꯃꯇꯝꯗ, ꯐꯖꯔꯒꯤ ꯅꯃꯥꯖꯀꯤ ꯅꯃꯥꯖ ꯔꯀꯥꯠ ꯑꯅꯤ, ꯐꯔꯖ ꯅꯃꯥꯖ ꯑꯩꯈꯣꯏꯅ ꯁꯣꯜꯂꯤꯗꯅ, ꯁꯤꯒꯤ ꯃꯃꯥꯡꯗ ꯅꯃꯥꯖ ꯔꯀꯥꯠ ꯑꯅꯤ ꯁꯣꯜꯂꯤꯁꯦ, ꯍꯨꯖꯨꯔꯅ ꯍꯥꯏꯔꯤꯕꯁꯤ ꯗꯨꯅꯤꯌꯥ ꯑꯃꯁꯨꯡ ꯗꯨꯅꯤꯌꯥꯁꯤꯗ ꯂꯩꯔꯤꯕ ꯄꯣꯠꯁꯛ ꯈꯨꯗꯤꯡꯃꯛꯇꯒꯤ ꯍꯦꯟꯅ ꯐꯩꯌꯦ꯫ ꯗꯨꯅꯤꯌꯥ ꯑꯃꯁꯨꯡ ꯗꯨꯅꯤꯌꯥꯗ ꯂꯩꯔꯤꯕ ꯄꯣꯠꯁꯛ ꯈꯨꯗꯤꯡꯃꯛꯁꯦ ꯁꯤꯗꯒꯤ ꯍꯦꯟꯅ ꯐꯩꯌꯦ꯫ ꯀꯌꯥꯝꯅ ꯐꯔꯝꯃꯅꯤ? ꯀꯅꯥꯒꯨꯝꯕ ꯃꯤꯁꯛ ꯑꯃ ꯗꯨꯅꯤꯌꯥ ꯃꯁꯥ ꯄꯨꯝꯅꯃꯛꯁꯤ ꯃꯉꯣꯟꯗ ꯁꯤꯟꯅꯈ꯭ꯔꯕ, ꯑꯗꯣ ꯑꯜꯂꯥꯍꯒꯤ ꯔꯁꯨꯜ ꯍꯥꯏꯔꯤꯕꯁꯤ, ꯑꯗꯨꯒꯤ ꯄꯣꯠꯁꯛꯇꯨꯗꯒꯤ ꯑꯩ ꯅꯃꯥꯖ ꯔꯀꯥꯠ ꯑꯅꯤ ꯁꯣꯟꯕꯁꯤꯅ ꯍꯦꯟꯅ ꯐꯩꯁꯤ꯫ ꯑꯗꯨꯅ ꯅꯃꯥꯖ ꯔꯀꯥꯠ ꯑꯅꯤꯁꯤ ꯑꯩꯈꯣꯏꯅ ꯑꯌꯥꯝꯕꯅ ꯌꯨꯝꯗ ꯁꯣꯟꯅꯔꯒ ꯂꯥꯛꯑꯦ꯫ ꯌꯨꯝꯗ ꯁꯣꯟꯕꯒꯤ ꯀꯥꯟꯅꯕꯁꯨ ꯂꯩꯌꯦꯕ꯫ ꯀꯅꯥꯒꯨꯝꯕ ꯃꯤꯁꯛ ꯑꯃ ꯅꯃꯥꯖꯁꯤ ꯌꯨꯝꯗ ꯁꯣꯟꯕ, ꯑꯗꯨꯅ ꯍꯗꯤꯁ ꯄꯥꯛꯇꯁꯨ ꯂꯩꯔꯤꯕꯁꯤ, ꯌꯨꯝꯁꯤꯕꯨ ꯀꯕꯔꯁꯇꯥꯟ ꯑꯣꯏꯅ ꯁꯦꯝꯒꯅꯣꯅ꯫ ꯁꯣꯟꯕ ꯌꯥꯕ ꯅꯃꯥꯖꯁꯤꯡꯗꯨ ꯌꯨꯝꯗ ꯁꯣꯟꯕ, ꯅꯋꯥꯐꯤꯜꯒꯨꯝꯕ, ꯁꯨꯟꯅꯠꯀꯨꯝꯕ, ꯁꯨꯟꯅꯠꯇꯦ ꯃꯨꯑꯛꯀꯦꯗꯥꯒꯨꯝꯕꯁꯤ ꯌꯨꯝꯗ ꯁꯣꯟꯕ꯫ ꯑꯗꯨ ꯀꯔꯤꯒꯨꯝꯕ ꯂꯩꯔꯤꯕ ꯑꯩꯈꯣꯏꯒꯤ ꯃꯥꯍꯣꯜꯁꯤꯒꯤ ꯃꯇꯨꯡ ꯏꯟꯅ ꯃꯤꯅ ꯂꯥꯟꯅ ꯂꯧꯒꯗꯕ ꯑꯣꯏꯇꯥꯔꯒꯗꯤ ꯑꯗꯨꯁꯨ ꯃꯁꯖꯤꯗꯇ ꯁꯣꯟꯕ ꯑꯃꯨꯛꯀ ꯗꯔꯀꯥꯔ ꯑꯣꯏꯔꯦ꯫ ꯂꯥꯟꯅ ꯂꯧꯍꯟꯕꯗꯨ, ꯐꯠꯇꯅ ꯈꯜꯍꯟꯕꯗꯨ, ꯑꯁ ꯃꯥꯁꯤ ꯁꯨꯟꯅꯠ ꯁꯣꯟꯗꯕꯤꯗ ꯂꯥꯛꯏ, ꯁꯨꯟꯅꯠ ꯁꯣꯟꯗꯕꯤꯗ ꯍꯟꯈꯤ ꯍꯥꯏꯕꯒꯤ ꯋꯥꯈꯜꯂꯣꯟ ꯈꯟꯒꯗꯕ ꯑꯣꯏꯇꯥꯔꯒꯗꯤ ꯑꯩꯈꯣꯏ ꯌꯨꯝꯗ ꯁꯣꯜꯂꯔꯣꯏꯕ, ꯃꯁꯖꯤꯗꯇ ꯁꯣꯟꯒꯅꯦꯕ꯫ ꯌꯨꯝꯗ ꯁꯣꯟꯕꯒꯤ ꯀꯥꯟꯅꯕꯁꯤ ꯀꯔꯤꯅ ꯀꯥꯟꯅꯩ ꯍꯥꯏꯕꯗꯤ, ꯌꯨꯝꯗ ꯅꯃꯥꯖ ꯁꯣꯟꯕꯒꯤ ꯄꯥꯕꯟꯗꯤ ꯂꯩꯔꯤꯕ ꯁꯨꯟꯅꯠ ꯔꯀꯥꯠ ꯑꯅꯤꯁꯤ, ꯐꯖꯔꯒꯤ ꯐꯖꯔꯒꯤꯁꯨ ꯔꯀꯥꯠ ꯑꯅꯤꯁꯤ ꯁꯣꯟꯕꯒꯤ ꯍꯩꯅꯕꯤ ꯂꯩꯔꯤꯕ, ꯑꯗꯨ ꯑꯣꯏꯇꯥꯔꯒꯗꯤ ꯃꯥꯒꯤ ꯏꯃꯨꯡ ꯃꯅꯨꯡꯁꯤꯗ ꯕꯔꯀꯠ ꯔꯍꯃꯠꯁꯨ ꯆꯦꯜꯍꯜꯂꯅꯤ꯫ ꯑꯅꯤꯁꯨꯕꯅ ꯏꯃꯨꯡ ꯃꯅꯨꯡꯒꯤ ꯁꯥꯎꯅꯕ, ꯌꯦꯛꯅꯕ, ꯗꯨꯁꯃꯅꯤ ꯂꯩꯅꯕ ꯑꯜꯂꯥꯍ ꯇꯥꯂꯥꯅ ꯂꯩꯍꯜꯂꯔꯣꯏ, ꯂꯣꯏꯅꯃꯛ ꯈꯇꯝ ꯇꯧꯈ꯭ꯔꯒꯅꯤ꯫ ꯅꯨꯡꯁꯤꯅꯗꯕ ꯂꯩꯕꯁꯤꯡꯗꯨ ꯅꯃꯥꯖ ꯔꯀꯥꯠ ꯑꯅꯤꯗꯨꯒꯤ ꯕꯔꯀꯠꯇ ꯅꯨꯡꯁꯤꯅꯕ ꯂꯩꯍꯜꯂꯅꯦꯕ, ꯂꯥꯏꯔꯤꯛꯁꯤꯡꯗ ꯏꯔꯤꯑꯕ ꯀꯣ꯫ ꯑꯗꯨꯅ ꯑꯩꯈꯣꯏꯅ ꯄꯦꯍꯂꯤ ꯕꯥꯠꯇꯤ ꯐꯖꯔꯒꯤ ꯅꯃꯥꯖꯁꯦ ꯁꯣꯟꯅꯉꯥꯏꯒꯤ ꯅꯤꯌꯠ ꯇꯧꯕ, ꯑꯗꯨꯒ ꯅꯃꯥꯖ ꯔꯀꯥꯠ ꯑꯅꯤꯁꯦ ꯊꯥꯗꯣꯛꯇꯅ, ꯑꯗꯨꯅ ꯑꯇꯣꯞꯄ ꯅꯃꯥꯖꯀꯤ ꯃꯇꯥꯡꯗ ꯑꯁꯨꯝꯅ ꯂꯥꯛꯑꯦꯕ, ꯀꯔꯤꯒꯨꯝꯕ ꯁꯨꯟꯅꯠ ꯑꯃꯁꯨꯡ ꯑꯩꯈꯣꯏꯅ ꯀꯔꯤꯒꯨꯝꯕ ꯅꯃꯥꯖꯁꯦ ꯀꯖꯥ ꯑꯣꯏꯈ꯭ꯔꯕ, ꯑꯗꯨ ꯑꯣꯏꯇꯥꯔꯒꯗꯤ ꯐꯔꯁ ꯈꯛꯇ ꯀꯖꯥ ꯇꯧꯒꯅꯦꯕ, ꯁꯨꯟꯅꯠ ꯇꯧꯔꯣꯏ, ꯅꯐꯜꯁꯨ ꯀꯖꯥ ꯂꯩꯔꯔꯣꯏꯕ, ꯐꯔꯁ ꯈꯛꯇꯅꯦꯕ꯫ ꯑꯗꯨꯕꯨ ꯁꯤꯒꯤ ꯐꯖꯔꯒꯤ ꯅꯃꯥꯖꯁꯤ ꯀꯅꯥꯒꯨꯝꯕ ꯃꯤꯁꯛ ꯑꯃꯅ ꯀꯖꯥ ꯇꯧꯈ꯭ꯔꯕ, ꯑꯗꯨ ꯑꯣꯏꯇꯥꯔꯒꯗꯤ ꯅꯃꯥꯖ ꯑꯃ ꯂꯥꯟꯗ꯭ꯔꯤꯉꯩ ꯃꯃꯥꯡ ꯃꯃꯥꯡ ꯐꯥꯎꯕꯗ, ꯖꯣꯍꯣꯔꯒꯤ, ꯚꯥꯏ, ꯐꯖꯔꯒꯤ ꯃꯇꯝꯁꯤꯗꯤ ꯅꯨꯃꯤꯠ ꯊꯣꯛꯇ꯭ꯔꯤ ꯐꯥꯎꯗꯅꯤ꯫ ꯍꯦꯛ ꯅꯨꯃꯤꯠ ꯊꯣꯛꯈꯤꯕꯗꯒꯤ ꯐꯖꯔꯒꯤ ꯃꯇꯝ ꯂꯣꯏꯔꯦ꯫ ꯑꯗꯨꯕꯨ ꯖꯣꯍꯣꯔ ꯐꯥꯎꯒꯤ ꯃꯔꯛꯁꯤꯗ ꯑꯩꯈꯣꯏꯅ ꯅꯃꯥꯖ ꯀꯖꯥ ꯇꯧꯔꯕ, ꯑꯗꯨ ꯑꯣꯏꯇꯥꯔꯒꯗꯤ ꯅꯃꯥꯖ ꯔꯀꯥꯠ ꯑꯅꯤ ꯁꯨꯟꯅꯠꯇꯨꯁꯨ ꯀꯖꯥ ꯇꯧꯒꯅꯤ, ꯑꯗꯨꯒ ꯐꯔꯁ ꯑꯅꯤꯗꯨꯁꯨ ꯇꯧꯒꯅꯦꯕ꯫ ꯑꯅꯤꯗꯨꯁꯨ ꯀꯔꯤꯒꯤ ꯃꯔꯝꯒꯤꯅꯣ ꯍꯥꯏꯕ ꯃꯇꯝꯗ, ꯚꯥꯏ, ꯇꯥꯕꯦ ꯑꯣꯏꯌꯦꯕ, ꯐꯔꯁꯀꯤ ꯇꯥꯕꯦ ꯑꯣꯏꯌꯦꯕ ꯁꯨꯟꯅꯠ ꯃꯨꯑꯛꯀꯗꯥꯁꯤ꯫ ꯑꯁꯨꯝ ꯇꯧꯗꯅ ꯃꯣꯍꯇꯔꯝ ꯕꯨꯖꯨꯔꯒꯣ ꯗꯣꯁꯇꯣ, ꯈ꯭ꯋꯥꯏꯗꯒꯤ ꯃꯨꯅꯥꯐꯤꯛꯁꯤꯡꯁꯤꯗ ꯅꯃꯥꯖ ꯃꯇꯝ ꯃꯉꯥꯁꯤ ꯈ꯭ꯋꯥꯏꯗꯒꯤ ꯁꯨꯁꯇꯤ ꯑꯣꯏꯕ, ꯃꯈꯣꯏꯗ ꯈ꯭ꯋꯥꯏꯗꯒꯤ ꯇꯟꯖꯕ, ꯈ꯭ꯋꯥꯏꯗꯒꯤ ꯃꯈꯣꯏꯗ ꯁꯣꯟꯕꯗ ꯑꯋꯥꯕꯤ ꯑꯣꯏꯕ ꯅꯃꯥꯖ ꯃꯇꯝ ꯑꯅꯤ ꯂꯩꯌꯦꯕ꯫ ꯀꯔꯝ ꯀꯔꯝꯕ? ꯐꯖꯔ ꯑꯃꯁꯨꯡ ꯑꯁꯔ꯫ ꯐꯖꯔ ꯑꯃꯁꯨꯡ ꯑꯁꯔ꯫ ꯁꯤꯒꯤ ꯅꯃꯥꯖ ꯃꯇꯝ ꯑꯅꯤꯁꯦ ꯃꯨꯅꯥꯐꯤꯛꯁꯤꯡꯁꯤꯗ ꯑꯗꯨꯛꯀꯤ ꯃꯇꯤꯛ ꯑꯋꯥꯕꯤ ꯑꯃ ꯑꯣꯏꯌꯦꯕ꯫ ꯀꯔꯤ ꯃꯔꯝꯒꯤ? ꯃꯨꯅꯥꯐꯤꯛ ꯍꯥꯏꯔꯤꯁꯤ ꯀꯥꯐꯤꯔꯦ ꯑꯛꯕꯔ, ꯈ꯭ꯋꯥꯏꯗꯒꯤ ꯃꯀꯣꯛꯇꯣ, ꯀꯥꯐꯤꯔꯁꯤꯡꯁꯤꯗ ꯈ꯭ꯋꯥꯏꯗꯒꯤ ꯃꯀꯣꯛꯇꯨ ꯃꯨꯅꯥꯐꯤꯛ, ꯅꯕꯤꯒꯤ ꯖꯃꯥꯅꯥꯗ ꯑꯣꯏꯔꯝꯃꯤꯁꯦ꯫ ꯑꯗꯨꯕꯨ ꯃꯄꯥꯟ ꯊꯣꯛꯇꯅ ꯃꯨꯁꯜꯃꯥꯟ ꯑꯣꯏꯅ ꯑꯣꯏꯕꯗꯣ, ꯑꯗꯨꯒ ꯃꯨꯁꯜꯃꯥꯟꯒꯤ ꯖꯥꯁꯨꯁꯤ ꯇꯧꯔꯤꯕ ꯃꯤꯁꯛꯁꯤꯡꯗꯨꯕꯨ ꯃꯨꯅꯥꯐꯤꯛ ꯍꯥꯏꯅ ꯈꯪꯅꯩꯌꯦꯕ꯫ ꯃꯈꯣꯏꯒꯤ ꯑꯆꯧꯕ ꯃꯤ ꯑꯃ ꯂꯩꯔꯤꯃꯦꯕ, ꯒꯨꯔꯨ ꯘꯟꯇꯥꯜ ꯑꯃ ꯀꯣ꯫ ꯑꯗꯨ ꯃꯈꯣꯏꯁꯤꯡꯁꯤ ꯅꯃꯥꯖ ꯁꯣꯜꯂꯝꯃꯦꯕ꯫ ꯃꯨꯁꯜꯃꯥꯟ ꯑꯣꯏꯅ ꯖꯥꯍꯤꯔꯤꯗ ꯂꯩꯔꯝꯃꯤ, ꯐꯣꯡꯅ ꯃꯨꯁꯜꯃꯥꯟ ꯁꯥꯔꯒ ꯂꯩꯔꯝꯃꯤꯅ ꯅꯃꯥꯖꯇꯤ ꯁꯣꯟꯗꯕ ꯌꯥꯗꯦꯗꯅ, ꯅꯃꯥꯖ ꯁꯣꯟꯗ꯭ꯔꯒꯗꯤ ꯐꯥꯈꯤꯗꯧꯔꯤꯃꯦꯕ ꯀꯣ꯫ ꯑꯗꯨ ꯑꯣꯏꯇꯥꯔꯒꯗꯤ ꯅꯃꯥꯖ ꯃꯇꯝ ꯃꯉꯥꯁꯤ ꯊꯥꯗꯣꯛꯑꯝꯗꯦꯕ ꯃꯈꯣꯏꯁꯨ꯫ ꯑꯗꯨꯕꯨ ꯃꯈꯣꯏꯗ ꯈ꯭ꯋꯥꯏꯗꯒꯤ ꯁꯣꯟꯅꯤꯡꯗꯕ ꯄꯣꯛꯏꯁꯤ ꯀꯔꯝꯕ? ꯐꯖꯔꯒꯤ ꯅꯃꯥꯖꯅꯦ, ꯑꯁꯔꯒꯤ ꯅꯃꯥꯖꯁꯦ ꯃꯈꯣꯏꯗ ꯑꯗꯨꯛꯀꯤ ꯃꯇꯤꯛ ꯖꯣꯔ ꯑꯣꯏꯌꯦꯕ꯫ ꯑꯗꯨꯅ ꯑꯩꯈꯣꯏꯅ ꯐꯖꯔꯒꯤ ꯅꯃꯥꯖ ꯊꯥꯗꯣꯛꯑꯕ, ꯑꯁꯔꯒꯤ ꯅꯃꯥꯖꯁꯤꯁꯨ ꯊꯥꯗꯣꯛꯑꯕ, ꯑꯗꯨ ꯑꯣꯏ ꯇꯥꯔꯒꯗꯤ ꯃꯨꯅꯥꯐꯤꯛꯀꯤ ꯈꯨꯗꯝ ꯑꯩꯈꯣꯏꯗ ꯌꯥꯎꯔꯕꯅꯦ꯫ ꯑꯗꯨꯅ ꯀꯔꯤꯅꯦꯕ ꯑꯩꯈꯣꯏꯅ ꯍꯥꯏꯔꯤꯁꯦ? ꯐꯖꯔꯒꯤ ꯅꯃꯥꯖꯁꯤ ꯖꯃꯥꯠꯀꯤ ꯁꯥꯠꯇ ꯑꯩꯈꯣꯏ ꯁꯣꯟꯅꯉꯥꯏ ꯍꯣꯠꯅꯒꯗꯕꯅꯦ꯫ ꯅꯕꯤ ꯄꯥꯛ ꯁꯜꯂꯜꯂꯥꯍꯨ ꯑꯂꯩꯍꯤ ꯋꯁꯜꯂꯝꯁꯤꯅ ꯖꯕ ꯚꯤ ꯑꯩꯈꯣꯏꯒꯤ ꯂꯁꯀꯔ ꯑꯃ ꯂꯥꯟ ꯁꯣꯛꯅꯅꯉꯥꯏꯒꯤ ꯅꯠꯇ꯭ꯔꯒꯅ ꯗꯤꯟꯒꯤ ꯊꯕꯛ ꯇꯧꯅꯉꯥꯏꯒꯤꯗꯃꯛꯇ ꯖꯃꯥꯠ ꯊꯥꯕꯁꯦ ꯐꯖꯔꯒꯤ ꯃꯇꯝꯗ ꯑꯌꯥꯝꯕꯅ ꯊꯥꯔꯝꯃꯦ, ꯕꯔꯀꯠ ꯑꯃꯁꯨꯡ ꯔꯍꯃꯠꯇꯨꯒꯤ ꯈꯜꯂꯒ꯫ ꯑꯗꯨꯒ ꯀꯅꯥꯒꯨꯝꯕ ꯃꯤꯁꯛ ꯑꯃ ꯐꯖꯔꯒꯤ ꯅꯃꯥꯖꯁꯤ ꯊꯥꯗꯣꯛꯑꯦꯅꯦ, ꯁꯣꯟꯗ꯭ꯔꯦꯕ, ꯑꯗꯨ ꯑꯣꯏ ꯇꯥꯔꯒꯗꯤ ꯃꯥꯒꯤ ꯃꯆꯤꯟꯗ, ꯃꯥꯒꯤ ꯃꯅꯥꯀꯣꯡꯗ ꯁꯩꯇꯥꯟꯅ ꯃꯌꯨꯡ ꯍꯟꯖꯜꯂꯦꯕ꯫ ꯀꯩꯗꯧꯋꯦꯕ? ꯄꯦꯁꯥꯞ ꯇꯧꯖꯜꯂꯦꯕ꯫ ꯁꯤꯒꯤ ꯃꯔꯝꯗꯒꯤ ꯄꯨꯡ 24ꯁꯤ ꯁꯨꯁꯇꯤ ꯀꯥꯍꯤꯂꯤ ꯑꯣꯏꯍꯜꯂꯦꯕ, ꯍꯛꯆꯥꯡꯗ ꯇꯟꯊꯍꯜꯂꯦꯕ꯫ ꯑꯗꯨꯛꯀꯤ ꯃꯇꯤꯛ ꯐꯖꯔ ꯅꯃꯥꯖ ꯁꯣꯟꯗꯕ ꯃꯤꯁꯤ ꯃꯁꯥꯒꯤ ꯍꯛꯆꯥꯡꯁꯦ ꯑꯗꯨꯛꯀꯤ ꯃꯇꯤꯛ ꯇꯟꯊꯍꯜꯂꯦ꯫ ꯑꯗꯨꯒ ꯐꯖꯔꯒꯤ ꯅꯃꯥꯖ ꯁꯣꯜꯂꯤꯕ ꯃꯤꯁꯛ ꯑꯗꯨ ꯄꯨꯡ 24ꯁꯤ ꯍꯛꯆꯥꯡꯁꯤꯗ ꯑꯗꯨꯛꯀꯤ ꯃꯇꯤꯛ ꯅꯨꯡꯉꯥꯏꯕ ꯄꯣꯛꯍꯜꯂꯦꯕ꯫ ꯁꯤꯇ ꯅꯠꯇꯅ ꯑꯩꯈꯣꯏꯅ ꯐꯖꯔꯒꯤ ꯅꯃꯥꯖꯁꯤ ꯁꯣꯜꯂꯕ ꯃꯇꯨꯡꯗꯨꯗ ꯐꯝꯃꯤꯕ ꯃꯐꯝꯗꯨꯗ ꯂꯦꯡꯗꯅ ꯐꯝꯃꯅꯤ, ꯖꯤꯀ꯭ꯔ ꯑꯖꯀꯥꯔꯗ ꯂꯩꯔꯅꯤ꯫ ꯑꯗꯨꯒ ꯏꯁꯔꯥꯛꯀꯤ ꯅꯃꯥꯖ ꯔꯦꯀꯥꯠ ꯃꯔꯤ ꯁꯣꯜꯂꯕ, ꯑꯍꯥꯟꯕ ꯑꯅꯤꯁꯤ ꯁꯣꯟꯕ ꯃꯇꯝꯗ ꯍꯖ ꯑꯃꯁꯨꯡ ꯎꯝꯔꯥ ꯃꯛꯕꯨꯜ, ꯀꯕꯨꯜ ꯇꯧꯈ꯭ꯔꯕ, ꯑꯗꯨꯒꯨꯝꯂꯕ ꯍꯖ ꯑꯃꯁꯨꯡ ꯎꯝꯔꯥꯒꯤ ꯁꯋꯥꯕ ꯑꯜꯂꯥꯍ ꯇꯥꯂꯥꯅ ꯐꯪꯍꯟꯕꯤꯔꯅꯤ꯫ ꯑꯗꯨꯗ ꯑꯃꯨꯛꯀ ꯅꯃꯥꯖ ꯔꯦꯀꯥꯠ ꯑꯅꯤ ꯑꯃꯒ ꯁꯣꯜꯂꯕ, ꯑꯗꯨ ꯑꯣꯏꯇꯥꯔꯗꯤ ꯄꯨꯡ 24ꯒꯤ ꯑꯩꯈꯣꯏꯒꯤ ꯗꯔꯀꯥꯔ ꯑꯣꯏꯕ ꯄꯣꯠꯁꯛꯁꯤꯡꯁꯦ, ꯁꯤꯒꯤꯁꯤ ꯑꯜꯂꯥꯍ ꯇꯥꯂꯥꯅ ꯄꯨꯔꯥ ꯇꯧꯕꯤꯈ꯭ꯔꯅꯦꯕ꯫ ꯑꯗꯨꯒ ꯍꯗꯤꯁ ꯄꯥꯛꯇꯁꯨ ꯂꯥꯛꯑꯦꯕ, ꯀꯅꯥꯒꯨꯝꯕ ꯃꯤꯁꯛ ꯑꯃ ꯐꯖꯔꯒꯤ ꯅꯃꯥꯖꯁꯤ ꯁꯣꯜꯂꯕ, ꯑꯗꯨ ꯑꯣꯏꯇꯥꯔꯒꯗꯤ ꯑꯜꯂꯥꯍ ꯇꯥꯂꯥꯅ ꯃꯍꯥꯛꯁꯤꯕꯨ ꯍꯤꯐꯥꯖꯠ ꯇꯧꯕꯤꯌꯦꯕ꯫ ꯑꯜꯂꯥꯍ ꯇꯥꯂꯥꯒꯤ ꯑꯃꯟꯗ ꯂꯥꯛꯑꯦꯕ, ꯌꯥꯎꯋꯦꯕ ꯃꯥꯁꯦ꯫ ꯑꯜꯂꯥꯍ ꯇꯥꯂꯥꯅ ꯃꯍꯥꯛꯁꯤ ꯍꯤꯐꯥꯖꯠ ꯇꯧꯕꯤꯌꯦꯕ꯫ ꯑꯗꯨꯅ ꯍꯗꯤꯁ ꯄꯥꯛꯇꯅꯦꯕ ꯂꯥꯛꯏꯕꯁꯤ ꯀꯔꯤꯅ? ꯀꯅꯥꯒꯨꯝꯕ ꯃꯤꯁꯛ ꯑꯃ ꯐꯖꯔꯒꯤ ꯅꯃꯥꯖ ꯁꯣꯜꯂꯕ, ꯑꯗꯨꯒ ꯑꯗꯨꯒꯤ ꯃꯤꯗꯨꯗ ꯋꯥꯀꯥꯏ ꯋꯥꯔꯝ ꯆꯠꯂꯕ, ꯑꯜꯂꯥꯍꯅ ꯃꯍꯥꯛꯁꯤꯕꯨ ꯑꯣꯟꯗꯦ ꯃꯨ ꯖꯍꯟꯅꯝꯗ ꯊꯥꯊꯒꯅꯤ ꯍꯥꯏꯔꯤꯃꯦ꯫ ꯀꯔꯤꯒꯤ? ꯑꯜꯂꯥꯍꯒꯤ ꯑꯃꯥꯟꯗ ꯆꯪꯉꯛꯈ꯭ꯔꯕꯅꯦꯕ ꯃꯍꯥꯛꯁꯦ, ꯑꯜꯂꯥꯍꯒꯤ ꯍꯤꯐꯥꯖꯠꯇ ꯆꯪꯉꯛꯈ꯭ꯔꯕꯅꯦꯕ꯫ ꯃꯤꯁꯥꯜ ꯄꯤꯒꯦꯕ, ꯒ꯭ꯌꯥꯟ ꯇꯥꯒꯗ꯭ꯔꯒꯗꯤ, ꯁꯥꯂꯤꯝ ꯕꯤꯟ ꯑꯕꯗꯨꯜꯂꯥ ꯕꯤꯟ ꯃꯁꯎꯗ, ꯃꯍꯥꯛ ꯍꯥꯏꯔꯤꯕ ꯃꯤꯁꯛ ꯑꯁꯤ ꯁꯤ ꯍꯖꯥꯖꯀꯤ ꯃꯅꯥꯛꯇ ꯂꯩꯔꯝꯃꯦ꯫ ꯍꯖꯥꯖꯅ ꯅꯣꯡꯃ ꯍꯥꯏꯕꯅꯦꯕ, ꯍꯖꯥꯖ ꯍꯥꯏꯔꯤꯁꯤ ꯑꯩꯈꯣꯏꯅ ꯈꯪꯉꯦꯗꯅ, ꯖꯥꯂꯤꯝ ꯅꯤꯡꯊꯧꯗꯨꯕꯨꯅꯦꯕ ꯀꯣ꯫ ꯑꯗꯨꯕꯨ ꯃꯥꯒꯤ ꯃꯊꯛꯇ ꯀꯔꯤꯒꯨꯝꯕ ꯄꯣꯠꯁꯛ ꯑꯃ ꯐꯥꯎꯕ ꯑꯩꯈꯣꯏ ꯍꯥꯏꯕ ꯌꯥꯗꯦ, ꯃꯥꯁꯤ ꯖꯍꯟꯅꯝ ꯃꯤꯅꯤ ꯅꯠꯇ꯭ꯔꯒꯅ ꯖꯟꯅꯇꯤꯅꯤ ꯍꯥꯏꯕꯗꯨ꯫ ꯀꯔꯤ ꯃꯔꯝꯒꯤ? ꯃꯍꯥꯛꯅ ꯀꯨꯔꯥꯟꯗ ꯃꯦꯍꯅꯠ ꯑꯃ ꯇꯧꯈ꯭ꯔꯕꯅꯤꯅ꯫ ꯑꯦꯔꯥꯞ ꯂꯒꯥꯏꯕ, ꯀꯨꯔꯥꯟꯒꯤ ꯖꯕꯔ ꯖꯦꯔ ꯍꯥꯞꯄꯁꯤ ꯃꯍꯥꯛꯅ ꯇꯧꯈꯤꯕꯅꯤ꯫ ꯁꯤꯔꯝꯗꯥꯏꯗ ꯃꯍꯥꯛꯀꯤ ꯀꯔꯤꯗꯒꯤ, ꯆꯤꯟꯗꯒꯤ ꯊꯣꯛꯈ꯭ꯔꯤꯕ ꯋꯥꯍꯩꯗꯨꯅ ꯀꯅꯥ ꯑꯃ ꯐꯥꯎꯕ ꯃꯍꯥꯛꯀꯤ ꯃꯇꯥꯡꯗ ꯖꯍꯟꯅꯝ ꯃꯤ ꯑꯃꯁꯨꯡ ꯖꯟꯅꯇꯤ ꯍꯥꯏꯕ ꯌꯥꯗꯦ ꯍꯥꯏꯕꯁꯤ ꯎꯂꯃꯥꯅ ꯊꯤꯡꯈ꯭ꯔꯕꯅꯦꯕ꯫ ꯑꯗꯨꯛꯀꯤ ꯃꯇꯤꯛ ꯖꯥꯂꯤꯝ ꯑꯣꯏꯕꯒꯤ ꯆꯥꯡꯁꯤ ꯀꯌꯥ ꯌꯥꯝꯅ, ꯖꯕ ꯇꯛꯀꯤ ꯃꯥꯒꯤ ꯃꯃꯥꯡꯁꯤꯗ ꯃꯤ ꯑꯃ ꯊꯔꯣ ꯃꯔꯣ ꯑꯣꯜꯂꯒ ꯏꯁꯤ ꯐꯤ ꯐꯤ ꯀꯥꯞꯄꯒ ꯁꯤꯗ꯭ꯔꯤ ꯐꯥꯎꯕ ꯆꯥꯛ ꯆꯪꯗꯦ ꯍꯥꯏꯔꯤꯃꯦꯕ꯫ ꯃꯍꯥꯛꯁꯦ ꯑꯗꯨꯛꯀꯤ ꯃꯇꯤꯛ ꯁꯍꯥꯕꯤ ꯀꯌꯥ ꯃꯥꯒꯤ ꯃꯈꯨꯠꯇꯩ ꯂꯠꯈ꯭ꯔꯕꯅꯤ꯫ ꯑꯗꯨ ꯍꯧꯖꯤꯛꯀꯤ ꯁꯥꯂꯤꯝꯁꯤꯗ ꯍꯥꯏꯕꯁꯤ ꯍꯖꯥꯖꯁꯤꯅ, "ꯑꯦ ꯁꯥꯂꯤꯝ, ꯅꯪ ꯁꯤꯒꯤ ꯃꯤꯁꯛꯁꯤ ꯄꯨꯔ ꯆꯠꯂꯣ, ꯑꯗꯨꯒ ꯀꯇꯜ ꯇꯧꯔꯨꯆꯣ" ꯁꯤꯅꯦꯕ, ꯍꯥꯠꯇꯣꯛꯎꯆꯣ ꯁꯤꯅꯦꯕ꯫ ꯑꯗꯨꯒꯤ ꯃꯇꯝ ꯑꯗꯨꯗ ꯁꯥꯂꯤꯝꯁꯤ ꯄꯨꯔ ꯂꯥꯛꯑꯦ꯫ ꯄꯨꯔ ꯂꯥꯛꯑ ꯃꯇꯨꯡꯗ ꯀꯇꯜ ꯇꯧꯒꯅꯤ ꯇꯧꯕ ꯃꯇꯝꯁꯤꯗ ꯍꯥꯟꯅ ꯍꯪꯉꯦꯕ ꯁꯥꯂꯤꯝꯁꯤ, "ꯅꯪ ꯉꯁꯤꯒꯤ ꯐꯖꯔꯒꯤ ꯅꯃꯥꯖ ꯁꯣꯟꯕ꯭ꯔꯥꯅ?" "ꯑꯜꯍꯝꯗꯨꯂꯤꯜꯂꯥ, ꯑꯩ ꯉꯁꯤ ꯐꯖꯔꯒꯤ ꯅꯃꯥꯖ ꯁꯣꯜꯂꯛꯏ" ꯁꯤꯅꯦꯕ꯫ "ꯑꯗꯨꯗꯤ ꯐꯔꯦ, ꯅꯪ ꯉꯁꯤ ꯐꯖꯔꯒꯤ ꯅꯃꯥꯖ ꯁꯣꯜꯂꯛꯑꯕꯅꯤꯅ ꯑꯩ ꯅꯉꯣꯟꯗ ꯀꯔꯤꯒꯨꯝꯕ ꯄꯣꯠꯁꯛ ꯑꯃ ꯐꯥꯎꯕ ꯇꯧꯔꯔꯣꯏ, ꯇꯧꯕ ꯌꯥꯗ꯭ꯔꯦꯅ" ꯍꯥꯏꯔꯒ ꯑꯃ ꯊꯥꯡꯁꯥꯡꯗꯣ ꯊꯥꯊꯈꯤꯑꯕ꯫ "ꯑꯗꯨꯅ ꯅꯪꯅ ꯆꯠꯅꯤꯡꯕ ꯂꯝꯕꯤꯗꯒꯤ, ꯅꯪꯅ ꯊꯣꯛꯅꯤꯡꯕ ꯃꯥꯏꯀꯩꯗꯨꯗꯒꯤ ꯊꯣꯛꯈ꯭ꯔꯣ, ꯅꯪꯁꯦ ꯑꯖꯥꯗ ꯇꯧꯔꯕꯅꯦꯅ꯫ ꯍꯖꯥꯖ ꯕꯤꯟ ꯌꯨꯁꯨꯐꯁꯤꯅ ꯍꯪꯉꯦꯕ, "ꯑꯦ ꯁꯥꯂꯤꯝ, ꯅꯪ ꯃꯤꯁꯛꯇꯣ ꯀꯇꯜ ꯇꯧꯈ꯭ꯔꯕ꯭ꯔꯥꯅ?" ꯑꯗꯨꯗ ꯃꯥꯅ ꯍꯥꯏꯌꯦꯕ, "ꯇꯁꯦꯡꯅꯃꯛꯀꯤ ꯃꯍꯥꯛꯁꯦ ꯉꯁꯤ ꯐꯖꯔꯒꯤ ꯅꯃꯥꯖ ꯁꯣꯜꯂꯛꯏ, ꯑꯗꯨꯅ ꯑꯩꯒꯤ ꯏꯄꯥꯗꯒꯤ ꯑꯩꯅ ꯇꯥꯍꯧꯖꯕꯅꯤ, ꯅꯕꯤ ꯄꯥꯛ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯕ, ꯀꯅꯥꯒꯨꯝꯕ ꯃꯤꯁꯛ ꯑꯃ ꯐꯖꯔꯒꯤ ꯅꯃꯥꯖꯁꯤ ꯁꯣꯜꯂꯕ ꯑꯗꯨ ꯑꯣꯏ ꯇꯥꯔꯒꯗꯤ ꯑꯜꯂꯥꯍ ꯇꯥꯂꯥꯒꯤ ꯑꯃꯟꯗ ꯆꯪꯉꯤꯁꯤꯅꯦꯕ, ꯍꯥꯏꯕꯗꯤ ꯑꯜꯂꯥꯍ ꯇꯥꯂꯥꯅ ꯃꯥꯒꯤ ꯍꯦꯐꯥꯖꯠ ꯇꯧꯏꯁꯤꯅꯦꯕ ꯍꯥꯏꯔꯤꯕꯁꯦ꯫ ꯖꯣ ꯑꯜꯂꯥꯍꯅ ꯍꯦꯐꯥꯖꯠ ꯇꯧꯕꯤꯈ꯭ꯔꯕ ꯃꯤ, ꯑꯜꯂꯥꯍꯅ ꯁꯦꯟꯅꯈ꯭ꯔꯕ ꯃꯤꯗꯨꯗ ꯑꯩꯈꯣꯏꯅ ꯀꯔꯤꯒꯨꯝꯕ ꯑꯀꯥꯏꯕ ꯃꯩ ꯄꯣꯛꯍꯟꯒꯦ, ꯑꯀꯥꯏꯕ ꯑꯣꯏꯍꯟꯒꯦꯅ ꯈꯟꯈ꯭ꯔꯒꯗꯤ ꯀꯅꯥꯅꯅꯣꯕ ꯑꯩꯈꯣꯏꯗ ꯁꯖꯥ ꯄꯤꯔꯛꯀꯗꯧꯔꯤꯁꯤ? ꯑꯜꯂꯥꯍꯅ ꯅꯠꯇ꯭ꯔꯣ ꯄꯤꯔꯛꯀꯗꯧꯔꯤꯁꯤ? ꯑꯗꯨꯅ ꯑꯩꯁꯤ ꯄꯨꯡ 24ꯁꯤ ꯑꯩꯁꯤ ꯍꯦꯐꯥꯖꯠ ꯇꯧꯍꯟꯒꯦꯅ ꯈꯜꯂꯕ ꯑꯗꯨ ꯑꯣꯏ ꯇꯥꯔꯒꯗꯤ ꯐꯖꯔꯒꯤ ꯅꯃꯥꯖꯁꯤ ꯁꯣꯟꯕ ꯃꯊꯧ ꯇꯥꯏ꯫ ꯁꯣꯜꯂꯁꯤꯔ ꯏꯟꯁꯥꯜꯂꯥ꯫ ꯉꯁꯤꯗꯤ ꯑꯖꯝ ꯇꯧꯁꯦꯕ, ꯐꯖꯔꯒꯤ ꯅꯃꯥꯖ ꯀꯩꯗꯧꯅꯨꯡꯗ ꯊꯥꯗꯣꯛꯑꯣꯏꯁꯦꯅ꯫ ꯑꯗꯨꯒ ꯔꯍꯃꯠ ꯑꯃꯁꯨꯡ ꯕꯔꯀꯠꯇꯣ ꯌꯦꯡꯉꯣꯕ ꯐꯖꯔꯒꯤ ꯅꯃꯥꯖ ꯁꯣꯟꯕꯒꯤ꯫ ꯑꯁꯨꯝ ꯇꯧꯗꯅ ꯃꯣꯍꯇꯔꯝ ꯕꯨꯖꯨꯔꯒꯣ ꯗꯣꯁꯇꯣ, ꯐꯖꯔꯒꯤ ꯅꯃꯥꯖ ꯍꯥꯏꯔꯤꯕ ꯅꯃꯥꯖ ꯑꯁꯤ ꯑꯜꯂꯥꯍꯒꯤ ꯅꯖꯗꯤꯛꯇ ꯌꯥꯝꯅ ꯄꯥꯝꯕ ꯅꯃꯥꯖꯅꯦ ꯀꯣ꯫ ꯑꯗꯨꯅ ꯑꯩꯈꯣꯏꯅ ꯍꯧꯖꯤꯛ ꯐꯖꯔꯒꯤ ꯅꯃꯥꯖꯁꯨ ꯁꯣꯜꯂꯦ, ꯑꯜꯍꯝꯗꯨꯂꯤꯜꯂꯥꯍ꯫ ꯑꯗꯨꯒꯤ ꯃꯇꯨꯡ ꯑꯗꯨꯗ ꯉꯥꯏꯍꯥꯛꯇꯪ ꯐꯝꯊꯔꯦ꯫ ꯍꯧꯖꯤꯛ ꯏꯁꯔꯥꯛ ꯃꯇꯝ ꯌꯧꯔꯛꯀꯗꯧꯔꯦ꯫ ꯏꯁꯔꯥꯛ ꯃꯇꯝ ꯌꯧ ꯐꯥꯎꯕ ꯑꯩꯈꯣꯏꯅ ꯐꯖꯅ ꯐꯝꯕ ꯍꯥꯏꯕꯁꯤ ꯑꯜꯂꯥꯍꯒꯤ ꯅꯖꯗꯤꯛꯇ ꯌꯥꯝꯅ ꯃꯇꯤꯛ ꯃꯒꯨꯟ ꯂꯩꯕ ꯄꯣꯠꯁꯛ ꯑꯃꯅꯦ꯫ ꯑꯜꯂꯥꯍꯅ ꯀꯔꯤ ꯃꯔꯝꯒꯤꯅꯣ ꯍꯥꯏꯕ ꯃꯇꯝꯗ, ꯁꯤꯒꯤ ꯃꯇꯝꯁꯤꯗ ꯗ꯭ꯌꯨꯇꯤꯒꯤ ꯆꯦꯟꯖꯤꯡ ꯑꯣꯏꯌꯦꯕ ꯐꯔꯤꯁꯇꯥꯒꯤ꯫ ꯈꯪꯉꯦꯗꯅ, ꯑꯩꯅ ꯕꯥꯔ ꯕꯥꯔ ꯍꯥꯏꯔꯝꯃꯤ, ꯗ꯭ꯌꯨꯇꯤ, ꯐꯔꯤꯁꯇꯥꯒꯤ ꯗ꯭ꯌꯨꯇꯤꯁꯤ ꯆꯦꯟꯖꯤꯡ ꯑꯣꯏꯌꯦꯕ꯫ ꯄꯨꯡ 24, ꯅꯨꯡꯊꯤꯟ ꯑꯃꯁꯨꯡ ꯑꯍꯤꯡꯒꯤ ꯐꯔꯤꯁꯇꯥꯒꯤ ꯄꯨꯟꯐꯝꯁꯤ ꯀꯔꯝꯕ ꯃꯇꯝꯗ? ꯐꯖꯔ ꯑꯃꯁꯨꯡ ꯑꯁꯔꯗꯅꯦꯕ ꯄꯨꯜꯂꯤꯁꯤ ꯃꯣꯏꯁꯦ꯫ ꯑꯗꯣ ꯗ꯭ꯌꯨꯇꯤ ꯆꯦꯟꯖ ꯇꯧꯕ ꯃꯇꯝꯗ ꯆꯠꯈꯤꯑꯕ꯫ ꯑꯌꯨꯛꯇ ꯂꯥꯛꯄꯁꯤ ꯑꯁꯔꯗ ꯆꯠꯈꯤ, ꯑꯁꯔꯗ ꯂꯥꯛꯄꯁꯤ ꯐꯖꯔꯗ ꯅꯠꯇ꯭ꯔꯣꯕ ꯆꯠꯂꯤꯁꯦ? ꯑꯗꯣ ꯑꯜꯂꯥꯍꯅꯅꯦꯕ ꯍꯪꯉꯤꯕꯁꯤ, "ꯑꯩꯒꯤ ꯕꯟꯗꯥꯁꯤ ꯀꯔꯝꯕ ꯍꯥꯜꯗꯅꯣ ꯅꯈꯣꯏꯅ ꯊꯝꯃꯝꯃꯤꯕꯗꯣ?" ꯐꯔꯤꯁꯇꯥꯁꯤꯡꯁꯤꯅ ꯍꯥꯏꯗꯧꯔꯤꯃꯦꯕ, "ꯑꯦ ꯕꯥꯔꯤ ꯇꯥꯂꯥ, ꯅꯍꯥꯛꯀꯤ ꯑꯗꯨꯒꯨꯝꯂꯕ ꯕꯟꯗꯥ," ꯃꯃꯤꯡ ꯍꯥꯏꯗꯧꯔꯤꯃꯤ, ꯂꯣꯏꯅ ꯃꯁꯛ ꯃꯇꯧ ꯍꯥꯏꯗꯧꯔꯤꯃꯤ, "ꯑꯗꯨꯒꯨꯝꯂꯕ ꯕꯟꯗꯥꯗꯣ ꯔꯨꯀꯨꯗ ꯂꯩꯍꯧꯋꯤ, ꯁꯖꯤꯗꯥꯗ ꯂꯩꯍꯧꯋꯤ, ꯅꯃꯥꯖ ꯂꯣꯏꯔꯕ ꯃꯇꯨꯡꯗꯁꯨ ꯑꯃꯨꯛꯀ ꯖꯤꯀꯨꯔ ꯑꯖꯀꯥꯔꯗ ꯂꯩꯍꯧꯋꯦꯅ" ꯑꯜꯂꯥꯍꯒꯤ ꯃꯃꯥꯡꯗ ꯑꯩꯈꯣꯏꯒꯤ ꯃꯤꯡ ꯂꯧꯔꯒ ꯍꯥꯏꯕꯁꯤꯗꯩ ꯍꯦꯟꯅ ꯂꯥꯏꯕꯛ ꯐꯕꯁꯤ ꯀꯔꯤꯅꯣꯕ ꯑꯣꯏꯗꯧꯔꯤꯁꯤ? ꯍꯦ? ꯑꯣꯏꯒꯅꯤꯀꯣ? ꯑꯗꯨꯅ ꯏꯟꯁꯥ ꯑꯜꯂꯥꯍꯨ ꯇꯥꯂꯥ ꯑꯩꯈꯣꯏ ꯐꯖꯔꯒꯤ ꯅꯃꯥꯖꯁꯤꯃ ꯊꯥꯗꯣꯛꯇꯕ, ꯑꯗꯨꯒ ꯁꯤꯒꯤ ꯃꯇꯨꯡꯗ ꯑꯩꯈꯣꯏꯅ ꯖꯤꯀꯨꯔ ꯑꯖꯀꯥꯔꯗ ꯂꯩꯔꯤꯕꯁꯦ, ꯁꯤꯁꯨ ꯑꯜꯂꯥꯍꯅ ꯌꯥꯝꯅ ꯄꯥꯝꯖꯕ ꯑꯃꯜ ꯃꯌꯥꯝꯁꯤꯡꯗꯨꯒꯤ ꯃꯅꯨꯡꯗꯒꯤ ꯁꯤꯁꯨ ꯑꯃꯅꯦꯕ꯫ ꯑꯗꯨꯅ 6 ꯅꯝꯕꯔ ꯍꯥꯏꯔꯤꯕ ꯄꯣꯠꯁꯛꯁꯤ, ꯃꯣꯍꯇꯔꯝ ꯗꯣꯁꯇꯣ, ꯍꯖꯔꯠ ꯃꯧꯂꯥꯅꯥ ꯏꯂꯤꯌꯥꯁ ꯔꯍꯃꯇꯨꯜꯂꯥ ꯑꯂꯩꯁꯤꯅ ꯁꯤꯒꯤ 6 ꯅꯝꯕꯔꯒꯤ ꯇꯔꯤꯀꯥꯁꯦ ꯁꯤ ꯄꯨꯊꯣꯔꯛꯄꯅꯦꯕ꯫ ꯀꯔꯤ ꯃꯔꯝꯒꯤ? ꯁꯤꯒꯤ ꯎꯝꯃꯠꯁꯤꯡꯁꯤꯒꯤ ꯂꯥꯏꯅꯅꯉꯥꯏꯒꯤꯗꯃꯛꯇ, ꯗꯤꯟꯗ ꯆꯠꯄꯗ ꯌꯥꯝꯅ ꯂꯥꯏꯅꯉꯥꯏꯗꯃꯛꯇꯅꯦꯕ꯫ ꯌꯦꯡꯉꯣꯕ, ꯁꯍꯥꯕꯥꯏ ꯀꯤꯔꯥꯝꯁꯤꯡꯁꯤꯅ ꯍꯔ ꯁꯤꯐꯠ, ꯍꯔ ꯄꯣꯠꯁꯛ ꯈꯨꯗꯤꯡꯃꯛ ꯂꯣꯏꯅꯃꯛ ꯇꯝꯃꯤꯗꯅ, ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯣꯍꯕꯠꯇ ꯂꯩꯔꯒ ꯁꯍꯥꯕꯥꯅꯗꯤ ꯇꯝꯕ ꯌꯥꯕ ꯃꯌꯥꯝ ꯑꯃꯅꯦꯕ ꯇꯝꯈ꯭ꯔꯤꯁꯦ꯫ ꯃꯇꯝꯗꯨꯗꯗꯤ ꯍꯨꯖꯨꯔꯅꯤ ꯂꯩꯔꯤꯕꯁꯤ, ꯑꯗꯨꯒ ꯖꯣꯕꯤ ꯃꯁꯂꯥ ꯃꯁꯥꯏꯜꯗ, ꯖꯣꯕꯤ ꯗꯔꯀꯥꯔ ꯑꯣꯏꯕꯁꯤꯡꯗꯨ ꯍꯨꯖꯨꯔꯒꯤ ꯃꯅꯥꯛꯇ ꯂꯥꯛꯑ ꯍꯪꯉꯦ, ꯗꯥꯏꯔꯦꯛ ꯋꯥꯍꯤꯗꯒꯤꯅꯦꯕ ꯄꯥꯎꯈꯨꯝ ꯂꯧꯔꯤꯕꯁꯤ꯫ ꯃꯇꯝꯗꯨꯒꯤ ꯅꯨꯡꯉꯥꯏꯕꯗꯨꯕꯨ, ꯑꯦꯅꯤ ꯍꯔ ꯂꯥꯏꯟꯗ꯫ ꯕꯁ, ꯍꯨꯖꯨꯔꯁꯨ ꯖꯕ ꯇꯛꯀꯤ ꯋꯥꯍꯤ ꯂꯥꯛꯇ꯭ꯔꯤ ꯐꯥꯎꯕ ꯁꯍꯥꯕꯥꯗ ꯀꯔꯤꯒꯨꯝꯕ ꯄꯣꯠꯁꯛ ꯑꯃꯐꯥꯎꯕ ꯍꯥꯏꯔꯝꯗꯦꯕ, ꯈꯪꯗꯕ ꯄꯣꯠꯇꯣ꯫ ꯑꯗꯨꯅ ꯋꯥꯍꯤꯒꯤ ꯏꯟꯇꯤꯖꯥꯔ ꯇꯧꯔꯝꯃꯦꯕ, ꯉꯥꯏꯔꯒ ꯂꯩꯔꯝꯃꯦꯕ꯫ ꯀꯌꯥꯝꯅ ꯐꯕ ꯃꯇꯝ ꯑꯣꯏꯔꯝꯃꯅꯤ꯫ ꯑꯗꯨꯒꯤ ꯃꯇꯝ ꯑꯗꯣ꯫ ꯑꯁꯨꯝꯅ ꯁꯍꯥꯕꯥꯏ ꯀꯦꯔꯥꯝꯁꯤꯡꯁꯤꯅꯗꯤ ꯇꯝꯕ ꯌꯥꯕ ꯃꯌꯥꯝ ꯑꯃ ꯇꯝꯈꯤꯑꯕ꯫ ꯑꯗꯨꯕꯨ ꯍꯖꯔꯠ ꯃꯧꯂꯥꯅꯥ ꯏꯂꯤꯌꯥꯁ ꯔꯍꯃꯇꯨꯜꯂꯥ ꯑꯂꯩꯅ ꯁꯤꯒꯤ ꯇꯕ꯭ꯂꯤꯛꯀꯤ ꯊꯕꯛ ꯍꯧꯔꯛꯈ꯭ꯔꯤꯕꯁꯤ ꯀꯔꯝꯕ ꯃꯇꯝꯗꯅꯣ? ꯖꯍꯥ ꯃꯨꯁꯜꯃꯥꯟꯁꯤꯕꯨ ꯁꯨꯝꯅꯈꯛꯀꯤ ꯃꯤꯡꯒꯤ ꯃꯨꯁꯜꯃꯥꯟ ꯑꯣꯏꯔꯛꯑꯕ ꯃꯇꯝ, ꯃꯁꯥꯅ ꯃꯁꯥꯁꯦ ꯑꯩ ꯃꯨꯁꯜꯃꯥꯟꯅꯤ ꯍꯥꯏꯕꯁꯤ ꯈꯪꯗ꯭ꯔꯕ ꯃꯇꯝ, ꯁꯨꯝꯅꯈꯛ ꯃꯤꯡꯗꯨ ꯈꯛꯇ ꯃꯨꯁꯜꯃꯥꯟ ꯑꯣꯏꯕꯒꯤ ꯃꯇꯝꯗꯣ, ꯑꯗꯨꯗꯅꯦꯕ ꯑꯜꯂꯥꯍ ꯔꯕꯨꯜ ꯏꯖꯠꯅ ꯃꯉꯣꯟꯗ ꯐꯤꯀꯔ ꯑꯃ ꯍꯥꯞꯆꯜꯂꯒ ꯃꯉꯣꯟꯗ ꯏꯜꯍꯥꯝ ꯇꯧꯔꯛꯈ꯭ꯔꯤꯕꯁꯦ꯫ "ꯑꯦ ꯏꯂꯤꯌꯥꯁ, ꯅꯪ ꯃꯁꯤꯒꯤ ꯊꯕꯛꯁꯤ ꯇꯧꯗꯕ ꯌꯥꯗꯦ, ꯅꯍꯥꯛꯉꯣꯟꯗꯒꯤ ꯑꯜꯂꯥꯍꯅ ꯊꯕꯛ ꯂꯧꯒꯅꯤ" ꯍꯥꯏꯕꯁꯤ ꯃꯃꯪꯗ ꯎꯍꯜꯂꯛꯈ꯭ꯔꯕ ꯃꯇꯨꯡꯗꯅꯦꯕ ꯎꯂꯃꯥꯏ ꯀꯤꯔꯥꯝꯁꯤꯡꯁꯤꯒꯤ ꯃꯁꯣꯔꯥꯗꯒꯤ ꯁꯤꯒꯤ ꯇꯔꯇꯤꯞꯁꯦ ꯍꯧꯗꯣꯔꯛꯈ꯭ꯔꯤꯁꯦ꯫ ꯑꯗꯨꯒꯨꯝꯂꯕ ꯃꯦꯋꯥꯠ ꯀꯔꯤꯒꯨꯝꯕ ꯄꯣꯠꯁꯛ ꯑꯃ ꯐꯥꯎꯕ ꯂꯩꯇꯦ꯫ ꯄꯨꯡ 24 ꯂꯧ ꯁꯨꯔꯒ, ꯍꯤꯡꯒꯣꯜ ꯁꯨꯔꯒ, ꯑꯗꯒꯤ ꯔꯤꯛꯁꯣ ꯊꯧꯔꯒ, ꯖꯣꯕꯤ ꯃꯖꯗꯨꯔ ꯇꯧꯔꯒ ꯇꯥꯟꯕ ꯌꯥꯕ ꯈꯔꯁꯤꯡꯗꯨ ꯇꯥꯜꯂꯒ ꯆꯥꯔꯒ ꯂꯦꯟꯖꯔꯤꯕ ꯃꯤꯁꯤꯡꯗꯣ ꯑꯗꯨꯅꯦꯕ ꯐꯖꯟ ꯐꯖꯜꯂꯒ ꯐꯝꯍꯜꯂꯒ ꯗꯤꯟꯒꯤ ꯋꯥꯐꯝ ꯍꯧꯗꯣꯔꯛꯈ꯭ꯔꯤꯁꯦ꯫ ꯅꯈꯣꯏꯒꯤ ꯄꯨꯡ 24ꯒꯤ ꯇꯥꯟꯒꯗꯕ, ꯁꯨꯒꯗꯕ ꯊꯕꯛꯇꯨꯒꯤ ꯐꯪꯉꯛꯏꯕ ꯄꯩꯁꯥꯗꯣ ꯑꯩꯅ ꯄꯤꯒꯅꯤ꯫ ꯑꯗꯨꯅ ꯁꯤꯗ ꯆꯥꯁꯨ ꯆꯥꯔꯣ, ꯊꯛꯁꯨ ꯊꯛꯑꯣ, ꯂꯩꯁꯨ ꯂꯩꯔꯣ, ꯅꯃꯥꯖꯁꯨ ꯁꯣꯟꯅ ꯌꯥꯝꯅ ꯅꯥꯟꯅ ꯄꯣꯊꯥꯔꯒ ꯂꯩ꯫ ꯑꯩꯅ ꯍꯥꯏꯔꯤꯕ ꯋꯥꯐꯝ ꯈꯔꯁꯤ ꯁꯤ ꯈꯛꯇ ꯇꯥꯎꯑꯣꯅ ꯍꯥꯏꯔꯒ ꯄꯨꯟꯖꯟ ꯄꯨꯟꯖꯜꯂꯒ ꯃꯈꯣꯏꯒꯤ ꯐꯪꯒꯗꯕ ꯄꯩꯁꯥꯁꯤꯡꯗꯨ ꯄꯤꯔ ꯄꯤꯔꯒ ꯁꯤꯒꯤ ꯗꯤꯟꯒꯤ ꯊꯕꯛꯁꯦ ꯍꯧꯔꯛꯈ꯭ꯔꯤꯅꯦ꯫ ꯑꯗꯨ ꯁꯤꯒꯤ ꯎꯝꯃꯠꯁꯤꯡꯁꯤꯗ ꯂꯥꯏꯅ ꯗꯤꯟ ꯃꯁꯥ ꯄꯨꯝꯅꯃꯛꯁꯤꯗ ꯆꯠꯄꯗ ꯌꯥꯝꯅ ꯂꯥꯏꯅꯉꯥꯏꯒꯤꯗꯃꯛꯇ ꯑꯩꯈꯣꯏꯒꯤ ꯑꯗꯨꯒꯨꯝꯂꯕ ꯕꯨꯖꯨꯔꯒꯥꯅꯤ ꯗꯤꯟꯁꯤꯡꯁꯤꯅ ꯈꯟꯗꯣꯛꯑꯒ ꯊꯝꯃꯝꯕꯅꯦꯕ꯫ ꯀꯔꯝꯕ? 6 ꯅꯝꯕꯔ ꯍꯥꯏꯔꯤꯕꯁꯤ꯫ ꯀꯔꯤꯕ? ꯁꯦ ꯁꯤꯐꯥꯠ ꯍꯥꯏꯔꯤꯁꯤ ꯊꯝꯃꯝꯕꯅꯦꯕ꯫ ꯀꯔꯤꯒꯨꯝꯕꯁꯤꯗ ꯑꯩꯈꯣꯏꯅ ꯑꯃꯜ ꯇꯧꯔꯕ, ꯑꯗꯨ ꯑꯣꯏꯇꯥꯔꯒꯗꯤ ꯗꯤꯟꯗ ꯆꯠꯄ ꯃꯇꯝꯗ ꯑꯗꯨꯛꯀꯤ ꯃꯇꯤꯛ ꯂꯥꯏꯍꯟꯕꯤꯒꯅꯦꯕ꯫ ꯑꯗꯨꯒꯤ ꯁꯤꯐꯥꯠ ꯇꯔꯨꯛꯁꯤ ꯀꯔꯝ ꯀꯔꯝꯕꯅꯦꯕ? ꯑꯍꯥꯟꯕꯗ ꯀꯔꯤꯅꯦꯕ? ꯏꯃꯥꯟꯅꯤꯀꯣ꯫ ꯑꯗꯨ ꯏꯃꯥꯟ ꯍꯥꯏꯔꯤꯕ ꯄꯣꯠꯁꯛꯁꯤ ꯄꯦꯍꯂꯥꯅꯦꯕ꯫ ꯏꯃꯥꯟꯒꯤ ꯃꯇꯨꯡꯗꯅꯦꯕ ꯂꯥꯛꯏꯕ ꯄꯣꯠ ꯃꯌꯥꯝꯁꯤꯡꯁꯤ꯫ ꯀꯔꯤꯒꯨꯝꯕ ꯏꯃꯥꯟꯁꯤ ꯑꯩꯈꯣꯏꯅ ꯐꯖꯅ ꯃꯔꯤꯛ ꯆꯨꯝꯅ ꯈꯪꯉꯕ, ꯑꯗꯨ ꯑꯣꯏꯇꯥꯔꯒꯗꯤ ꯃꯈꯥ ꯇꯥꯔꯛꯄ ꯄꯣꯠꯁꯤꯡꯁꯦ ꯌꯥꯝꯅ ꯂꯣꯏꯅꯃꯛ ꯂꯥꯏꯈ꯭ꯔꯅꯦꯕ꯫ ꯑꯁꯜꯗꯤ ꯑꯩꯈꯣꯏ ꯏꯃꯥꯟꯁꯤꯗ ꯖꯣꯔ ꯄꯤꯒꯗꯕꯅꯦꯕ꯫ ꯑꯩꯒꯤ ꯑꯐꯕ ꯊꯕꯛ ꯇꯧꯅꯤꯡꯕ ꯑꯣꯏꯇꯥꯔꯒꯁꯨ ꯑꯩꯒꯤ ꯊꯃꯣꯏꯗꯩꯅꯦꯕ ꯂꯥꯛꯏꯁꯦ꯫ ꯐꯠꯇꯕ ꯊꯕꯛ ꯇꯧꯅꯤꯡꯕꯁꯨ ꯑꯩꯒꯤ ꯊꯃꯣꯏꯗꯒꯤꯅꯦꯕ꯫ ꯑꯗꯨ ꯏꯃꯥꯟ ꯍꯥꯏꯔꯤꯕ ꯄꯣꯠꯁꯛꯁꯤ ꯊꯃꯣꯏꯗꯒꯤꯅꯦꯕ ꯁꯦꯝꯐꯝꯁꯦ꯫ ꯑꯩꯒꯤ ꯊꯃꯣꯏꯁꯦ ꯊꯥꯖꯕ ꯑꯣꯏꯕ ꯄꯣꯠꯁꯛꯁꯤꯡꯗꯣ ꯑꯩꯈꯣꯏꯅ ꯉꯁꯤ ꯐꯥꯎꯕꯗ ꯀꯨꯔꯥꯟ ꯅꯥꯖꯤꯜ ꯇꯧꯕ ꯎꯕ ꯅꯠꯇꯦ꯫ ꯎꯕ꯭ꯔꯥ? ꯀꯨꯔꯥꯟ ꯎꯗꯦ, ꯍꯗꯤꯁꯁꯨ ꯎꯗꯦ, ꯍꯨꯖꯨꯔꯁꯨ ꯎꯈꯤꯗꯦ, ꯑꯗꯨꯒ ꯑꯃꯁꯨꯡ ꯍꯨꯖꯨꯔꯒꯤ ꯖꯃꯥꯅꯥꯗꯨꯁꯨ ꯑꯩꯈꯣꯏ ꯎꯈꯤꯕ ꯅꯠꯇꯦꯕ꯫ ꯑꯗꯣ ꯎꯗꯕ ꯄꯣꯠꯇꯨꯗ ꯊꯥꯖꯕꯗꯨꯅꯦꯕ ꯏꯃꯥꯟ ꯍꯥꯏꯔꯤꯁꯦ, ꯅꯠꯇ꯭ꯔꯣ? ꯑꯗꯨ ꯊꯃꯣꯏꯁꯤꯅ ꯇꯁꯂꯤꯝ ꯇꯧꯒꯗꯕꯅꯦꯕ꯫ ꯊꯃꯣꯏꯁꯤꯗ ꯑꯗꯨꯒꯨꯝꯂꯕ ꯄꯣꯠꯁꯛ ꯖꯣ ꯑꯜꯂꯥꯍꯅ ꯊꯥꯊꯔꯛꯏꯕ ꯑꯍꯀꯥꯝ ꯑꯃꯁꯨꯡ ꯅꯕꯤꯅ ꯑꯩꯈꯣꯏꯗ ꯇꯧꯔꯕ ꯃꯇꯨꯡꯗꯨꯗ ꯃꯥꯏ ꯄꯥꯛꯑꯦ ꯍꯥꯏꯔꯤꯕ ꯄꯣꯠꯁꯛꯁꯤꯡꯗꯨꯗ ꯇꯧꯔꯕ ꯃꯇꯨꯡꯗꯨꯗꯅꯦꯕ ꯑꯩꯈꯣꯏ ꯃꯥꯏ ꯄꯥꯛꯀꯗꯧꯔꯤꯁꯤ꯫ ꯑꯗꯨ ꯊꯥꯖꯕꯁꯤ ꯀꯗꯥꯏꯗꯅꯦꯕ? ꯊꯃꯣꯏꯗꯅꯦꯕ꯫ ꯑꯗꯨ ꯑꯣꯏ ꯇꯥꯔꯒꯗꯤ ꯑꯍꯥꯟꯕ ꯊꯃꯣꯏꯁꯤ ꯌꯥꯝꯅ ꯗꯔꯀꯥꯔ ꯑꯣꯏ꯫ ꯑꯗꯨꯅ ꯅꯕꯤ ꯄꯥꯛ ꯁꯜꯂꯜꯂꯥꯍꯨ ꯑꯂꯩꯍꯤ ꯋꯁꯜꯂꯝꯅ ꯍꯥꯏꯔꯤꯕꯁꯤ ꯍꯛꯆꯥꯡꯁꯤꯗ ꯑꯩꯈꯣꯏꯒꯤ ꯏꯒꯤ ꯃꯇꯨꯝ ꯑꯃ ꯌꯥꯎꯔꯤꯑꯕ꯫ ꯀꯔꯤꯒꯨꯝꯕ ꯁꯤꯒꯤ ꯏꯒꯤ ꯃꯇꯨꯝꯁꯦ ꯑꯩꯈꯣꯏꯅ ꯆꯨꯝꯃꯕ, ꯑꯗꯨ ꯑꯣꯏ ꯇꯥꯔꯒꯗꯤ ꯍꯛꯆꯥꯡ ꯄꯨꯝꯅꯃꯛꯀꯤ ꯃꯐꯝ ꯄꯨꯝꯅꯃꯛꯁꯦ ꯂꯣꯏꯅꯃꯛ ꯆꯨꯝꯃꯦ ꯍꯥꯏꯔꯤꯃꯦ꯫ ꯍꯛꯆꯥꯡꯁꯤꯗ ꯏꯒꯤ ꯃꯇꯨꯝ ꯑꯃ ꯌꯥꯎꯔꯤ, ꯀꯔꯤꯒꯨꯝꯕ ꯁꯤꯒꯤ ꯏ ꯃꯇꯨꯝꯁꯤ ꯆꯨꯝꯃꯕ, ꯑꯗꯨ ꯑꯣꯏ ꯇꯥꯔꯒꯗꯤ ꯍꯛꯆꯥꯡꯒꯤ ꯄꯥꯔꯠ ꯂꯣꯏꯅꯃꯛ ꯆꯨꯝꯃꯦ꯫ ꯑꯗꯨ ꯀꯔꯝꯕ ꯄꯣꯠꯅꯣ ꯍꯥꯏꯕ ꯃꯇꯝꯗ ꯊꯃꯣꯏꯁꯤꯅꯤ꯫ ꯑꯩꯈꯣꯏꯒꯤ ꯊꯃꯣꯏꯁꯤꯅꯦ꯫ ꯊꯃꯣꯏꯁꯤꯅ ꯆꯨꯝꯃꯕ, ꯑꯩꯒꯤ ꯍꯛꯆꯥꯡ ꯄꯨꯝꯅꯃꯛ ꯆꯨꯝꯃꯦꯕ꯫ ꯑꯗꯨ ꯀꯔꯤꯒꯨꯝꯕ ꯊꯃꯣꯏꯁꯤꯅ ꯆꯨꯝꯃꯕ, ꯑꯗꯨ ꯑꯣꯏ ꯇꯥꯔꯒꯗꯤ ꯑꯩꯒꯤ ꯏꯃꯥꯟꯁꯦ ꯁꯤꯁꯨ ꯐꯖꯅ ꯑꯩꯈꯣꯏꯅ ꯄꯥꯝꯃꯤꯕ ꯏꯃꯥꯟꯗꯨ ꯂꯧꯕ ꯌꯥꯒꯅꯦꯕ꯫ ꯑꯗꯨ ꯀꯔꯤꯅ ꯍꯥꯏꯔꯦ ꯍꯥꯏ ꯀꯥꯟꯗ, ꯑꯍꯥꯟꯕꯗ ꯏꯃꯥꯟꯒꯤ ꯗꯔꯀꯥꯔ ꯑꯣꯏꯔꯤꯁꯤ, ꯏꯃꯥꯟꯗ ꯈ꯭ꯋꯥꯏ ꯏꯃꯥꯟꯒꯤ ꯖꯨꯁ ꯑꯃ ꯌꯥꯎꯔꯤꯕꯁꯤ ꯂꯥ ꯏꯂꯥꯍ ꯏꯜꯂꯜꯂꯥꯍ ꯃꯨꯍꯝꯃꯗꯨꯔ ꯔꯁꯨꯂꯨꯜꯂꯥꯍ꯫ ꯂꯥ ꯏꯂꯥꯍ ꯏꯜꯂꯜꯂꯥꯍꯅ ꯄꯥꯝꯃꯤꯕꯁꯤ ꯑꯩꯒꯤ ꯊꯃꯣꯏꯁꯤꯗ ꯑꯜꯂꯥꯍ ꯈꯛꯇꯅ ꯑꯣꯏꯍꯟꯕꯅꯤ ꯍꯥꯏꯕꯁꯤ ꯊꯥꯖꯕꯁꯤꯅꯤ꯫ ꯗꯨꯅꯤꯌꯥꯁꯤꯗ ꯂꯩꯔꯤꯕ ꯄꯣꯠꯁꯛꯁꯤꯡꯁꯤꯅ ꯑꯃꯐꯥꯎꯕ ꯑꯣꯏꯍꯟꯕ ꯅꯠꯇꯦ ꯍꯥꯏꯕꯁꯤ ꯊꯃꯣꯏꯁꯤꯗ ꯊꯥꯖꯕ, ꯑꯜꯂꯥꯍ ꯈꯛꯇꯅ ꯑꯣꯏꯍꯟꯕꯅꯤ ꯍꯥꯏꯕꯁꯤ ꯊꯥꯖꯕ꯫ ꯀꯔꯤꯒꯨꯝꯕ ꯑꯩꯅ ꯗꯨꯅꯤꯌꯥꯁꯤꯗ ꯂꯩꯕꯁꯤꯗ ꯗꯨꯅꯤꯌꯥꯒꯤ ꯄꯣꯠꯁꯛ ꯑꯃꯅ ꯑꯣꯏꯍꯟꯕꯅꯤ ꯍꯥꯏꯕꯒꯤ ꯎꯔꯕ, ꯑꯗꯨ ꯑꯣꯏ ꯇꯥꯔꯒꯗꯤ ꯑꯗꯨ ꯏꯟꯀꯥꯔ ꯇꯧꯊꯣꯛꯀꯅꯦꯕ꯫ ꯑꯗꯨꯒ ꯁꯤ ꯑꯩꯒꯤ ꯃꯤꯠꯁꯤꯅ ꯎꯕꯒꯤ ꯋꯥꯅꯤ, ꯑꯗꯨꯒ ꯑꯣꯏꯍꯟꯕꯗꯤ ꯑꯜꯂꯥꯍꯅ ꯑꯣꯏꯍꯟꯕꯅꯤ ꯍꯥꯏꯕꯁꯤ ꯑꯩꯒꯤ ꯊꯃꯣꯏꯗ ꯆꯪꯉꯛꯅꯉꯥꯏꯒꯤ ꯍꯣꯠꯅꯒꯅꯦꯕ꯫ ꯑꯁꯜ ꯁꯤꯅꯦꯕ꯫ ꯑꯗꯨꯒ ꯂꯥ ꯏꯂꯥꯍ ꯏꯜꯂꯜꯂꯥꯍ ꯍꯥꯏꯔꯤꯕ ꯄꯣꯠꯁꯛꯁꯤ, ꯁꯤꯒꯤ ꯑꯥꯔꯊ ꯀꯔꯤꯅꯣꯕ? ꯂꯥ ꯍꯥꯏꯔꯒꯗꯤ ꯑꯩꯈꯣꯏ ꯑꯜꯂꯥꯍꯅ ꯄꯥꯝꯗꯕ ꯊꯕꯛ ꯑꯃꯐꯥꯎꯕ ꯇꯧꯔꯣꯏ ꯍꯥꯏꯔꯤꯃꯦꯕ꯫ ꯊꯕꯛ ꯑꯃꯐꯥꯎꯕ ꯇꯧꯔꯣꯏ꯫ ꯏꯜꯂꯜꯂꯥꯍ, ꯕꯁ ꯑꯜꯂꯥꯍꯅ ꯄꯥꯝꯕ ꯊꯕꯛꯇꯨꯈꯛ ꯑꯩꯈꯣꯏ ꯇꯧꯒꯅꯤ ꯍꯥꯏꯔꯤꯃꯦ꯫ ꯑꯜꯂꯥꯍꯅ ꯌꯥꯗꯕ ꯊꯕꯛ ꯑꯃꯐꯥꯎꯕ ꯇꯧꯔꯣꯏ, ꯑꯗꯨꯒ ꯑꯜꯂꯥꯍ ꯈꯛꯇꯅ ꯌꯥꯕ ꯊꯕꯛꯁꯤꯡꯗꯨ ꯇꯧꯒꯅꯤ ꯍꯥꯏꯔꯤꯃꯦ꯫ ꯑꯗꯨꯅ ꯀꯅꯥꯒꯨꯝꯕ ꯃꯤꯁꯛ ꯑꯃꯅ ꯀꯂꯤꯃꯥꯁꯤ ꯁꯣꯟꯕ ꯃꯇꯝꯗ ꯑꯩꯈꯣꯏꯅ ꯂꯥ ꯍꯥꯏꯅ ꯍꯥꯏꯕ ꯃꯇꯝꯁꯤꯗ ꯂꯩꯇꯦ ꯍꯥꯏꯔꯤꯃꯦꯕ, ꯀꯅꯥ ꯑꯃ ꯐꯥꯎꯕ ꯂꯩꯇꯦ꯫ ꯂꯥ ꯍꯥꯏꯔꯒꯗꯤ ꯀꯅꯥ ꯑꯃ ꯐꯥꯎꯕ ꯂꯩꯇꯦ ꯍꯥꯏꯔꯤꯃꯦꯕ꯫ ꯂꯥꯠꯄ ꯌꯥꯕ ꯃꯄꯨ ꯀꯅꯥ ꯑꯃ ꯐꯥꯎꯕ ꯂꯩꯇꯦ ꯍꯥꯏꯔꯤꯃꯦꯕ꯫ ꯀꯔꯤꯒꯨꯝꯕ ꯁꯤꯒꯤꯁꯦ ꯍꯥꯏꯕ ꯃꯇꯝꯗ ꯑꯩꯈꯣꯏꯅ ꯋꯥꯍꯗꯥꯅꯤꯌꯠꯀꯤ ꯄꯣꯠꯁꯛꯇꯨ ꯂꯣꯏꯅꯃꯛ ꯏꯟꯀꯥꯔ ꯇꯧꯈ꯭ꯔꯦꯕ꯫ ꯏꯟꯀꯥꯔ ꯇꯧꯈ꯭ꯔꯕꯅꯤꯅ ꯑꯜꯂꯥꯍ ꯇꯥꯂꯥꯅ ꯃꯥꯒꯤ ꯒꯨꯅꯥꯁꯤꯡꯁꯤꯁꯨ ꯂꯣꯏꯅꯃꯛ ꯀꯣꯛꯊꯣꯛꯄꯤꯈꯤ꯫ ꯃꯥꯒꯤ ꯊꯃꯣꯏ ꯃꯅꯨꯡꯗ ꯅꯥꯃꯥꯏ ꯑꯃꯥꯜꯗ ꯌꯥꯎꯕ ꯒꯨꯅꯥ ꯄꯨꯝꯅꯃꯛ ꯀꯣꯛꯊꯣꯛꯄꯤ꯫ ꯑꯗꯨꯒ ꯏꯜꯂꯜꯂꯥꯍ ꯍꯥꯏꯅ ꯍꯥꯏꯔꯛꯄ ꯃꯇꯝꯗ ꯑꯜꯂꯥꯍ ꯈꯛꯇꯅꯤ꯫ ꯑꯍꯥꯟꯕꯗꯤ ꯗꯨꯅꯤꯌꯥꯁꯤꯗ ꯂꯥꯠꯄ ꯌꯥꯕ ꯃꯄꯨ ꯀꯅꯥ ꯑꯃ ꯐꯥꯎꯕ ꯂꯩꯇꯦꯅ ꯁꯦꯡꯗꯣꯛꯈ꯭ꯔꯦꯅ ꯊꯃꯣꯏꯁꯦ꯫ ꯑꯗꯨꯒ ꯑꯃꯨꯛꯀ ꯀꯅꯥꯅꯦꯕ ꯍꯥꯞꯆꯜꯂꯛꯏꯁꯦ? ꯁꯨꯝꯅ ꯈꯛꯀꯤ ꯑꯜꯂꯥꯍ ꯈꯛꯇꯅꯦꯕ ꯑꯩꯒꯤ ꯊꯃꯣꯏ ꯃꯅꯨꯡꯗ ꯍꯥꯞꯆꯜꯂꯛꯏꯁꯤ꯫ ꯁꯤ ꯑꯜꯂꯥꯍ ꯈꯛꯇ ꯍꯥꯞꯆꯜꯂꯛꯄꯁꯤꯒꯤ ꯃꯔꯝꯗꯒꯤ ꯑꯜꯂꯥꯍ ꯇꯥꯂꯥꯅ ꯃꯥꯒꯤ ꯅꯥꯃꯥꯏ ꯑꯃꯥꯜꯁꯦ ꯉꯁꯥꯏꯒꯤ ꯒꯨꯅꯥꯁꯤꯡꯗꯨ ꯁꯋꯥꯕꯅ ꯑꯣꯟꯊꯣꯛꯄꯤꯔꯒ ꯁꯋꯥꯕꯅꯦꯕ ꯏꯕꯤꯔꯤꯕꯁꯤ꯫ ꯀꯔꯥꯏꯗ? ꯃꯥꯒꯤ ꯅꯥꯃꯥꯏ ꯑꯃꯥꯜ꯫ ꯑꯗꯨꯅ ꯀꯔꯤꯅ ꯍꯥꯏꯔꯤ ꯍꯥꯏꯕ ꯃꯇꯝꯗ, ꯖꯤꯁ ꯏꯟꯁꯥꯟꯅ ꯁꯨꯝꯅ ꯈꯛꯀꯤ ꯀꯂꯤꯃꯥꯁꯦ ꯑꯃꯈꯛꯇꯪ ꯁꯣꯜꯂꯕ, ꯑꯗꯨ ꯑꯣꯏꯇꯥꯔꯒꯗꯤ ꯑꯜꯂꯥꯍ ꯇꯥꯂꯥꯅ ꯃꯥꯒꯤ ꯒꯨꯅꯥ ꯄꯨꯝꯅꯃꯛ ꯀꯣꯛꯊꯣꯛꯄꯤꯌꯦꯕ꯫ ꯑꯃꯈꯛꯇꯪ ꯁꯣꯟꯕ ꯃꯇꯝꯗ ꯃꯥꯒꯤ ꯒꯨꯅꯥ ꯄꯨꯝꯅꯃꯛ ꯀꯣꯛꯊꯣꯛꯄꯤꯌꯦ꯫ ꯍꯗꯤꯁ ꯄꯥꯛꯇꯅꯦꯕ ꯂꯥꯛꯏꯕꯁꯦ꯫ ꯑꯗꯨꯒ ꯀꯅꯥꯒꯨꯝꯕ ꯃꯤꯁꯛ ꯑꯃꯅ ꯀꯂꯤꯃꯥꯁꯦ ꯑꯃꯈꯛꯇꯪ ꯁꯣꯟꯕ ꯃꯇꯝꯗ ꯃꯥꯒꯤ ꯅꯥꯃꯥꯏ ꯑꯃꯥꯜꯗꯒꯤ ꯒꯨꯅꯥ 4000ꯁꯦ ꯀꯣꯛꯊꯣꯛꯄꯤ ꯍꯥꯏꯔꯤꯃꯦ꯫ ꯒꯨꯅꯥ 4000 ꯑꯜꯂꯥꯍ ꯇꯥꯂꯥꯅ ꯀꯣꯛꯊꯣꯛꯄꯤ ꯃꯥꯒꯤ ꯅꯥꯃꯥꯏ ꯑꯃꯥꯜꯗꯒꯤ꯫ ꯀꯂꯤꯃꯥꯁꯦ ꯑꯃꯨꯛ ꯁꯣꯟꯕ꯫ ꯑꯗꯨꯒ ꯖꯤꯁ ꯏꯟꯁꯥꯟꯅ ꯊꯃꯣꯏ ꯁꯦꯡꯅ "ꯃꯟ ꯀꯥꯂ ꯂꯥ ꯏꯂꯥꯍ ꯏꯜꯂꯜꯂꯥꯍ ꯈꯥꯂꯤꯁꯟ ꯃꯨꯈꯂꯤꯁꯟ", ꯏꯈ꯭ꯂꯥꯁꯀꯤ ꯁꯥꯠꯇ ꯁꯣꯜꯂꯕ, ꯃꯍꯥꯛꯁꯤꯕꯨ ꯖꯟꯅꯠꯇ ꯑꯜꯂꯥꯍ ꯇꯥꯂꯥꯅ ꯆꯪꯍꯟꯕꯤꯒꯅꯤ ꯍꯥꯏꯔꯤꯃꯦꯕ꯫ ꯑꯗꯨꯒ ꯁꯤꯒꯤ ꯈꯨꯗꯝ ꯑꯃꯅ ꯀꯅꯥꯒꯨꯝꯕ ꯀꯥꯐꯤꯔ ꯑꯛꯕꯔ, ꯖꯣ ꯃꯨꯁꯜꯃꯥꯟ ꯑꯣꯏꯗꯕ, ꯃꯄꯨꯟꯁꯤ ꯆꯨꯞꯄ ꯑꯗꯨꯝ ꯀꯥꯐꯤꯔꯒꯤ ꯒꯨꯅꯥꯇ ꯇꯧꯔꯒ ꯂꯩꯔꯤꯕ, ꯍꯥ? ꯑꯗꯨꯏꯗꯨꯒ ꯃꯨꯁꯜꯃꯥꯟ ꯑꯣꯜꯂꯛꯄ ꯖꯤꯁ ꯗꯤꯟ ꯃꯥꯅ ꯀꯂꯤꯃꯥꯁꯤ ꯁꯣꯟꯕ "ꯂꯥ ꯏꯂꯥꯍ ꯏꯜꯂꯜꯂꯥꯍ ꯃꯨꯍꯝꯃꯗꯨꯔ ꯔꯁꯨꯂꯨꯜꯂꯥꯍ" ꯍꯥꯏꯅ, ꯑꯗꯨ ꯑꯣꯏꯇꯥꯔꯒꯗꯤ ꯃꯥꯒꯤ ꯍꯧꯈꯤꯕ ꯒꯨꯅꯥ ꯄꯨꯝꯅꯃꯛ ꯑꯜꯂꯥꯍ ꯇꯥꯂꯥꯅ ꯀꯣꯛꯊꯣꯛꯄꯤꯌꯦ꯫ ꯁꯤꯒꯤ ꯈꯨꯗꯝꯁꯤ ꯅꯠꯇ꯭ꯔꯣ? ꯁꯤ ꯀꯂꯤꯃꯥ ꯁꯣꯟꯕꯒꯤ ꯈꯨꯗꯝ꯫ ꯑꯗꯨꯅ ꯌꯦꯡꯉꯣꯕ, ꯖꯤꯁ ꯏꯟꯁꯥꯟꯅ ꯖꯃꯤꯟꯁꯤꯗ ꯂꯩꯔꯤꯉꯩꯗ ꯀꯂꯤꯃꯥꯁꯤ ꯁꯣꯜꯂꯕ, ꯑꯗꯨ ꯑꯣꯏꯇꯥꯔꯗꯤ ꯑꯜꯂꯥꯍꯒꯤ ꯑꯔꯁꯀꯤ ꯃꯃꯥꯡꯗ ꯁꯨꯇꯨꯟ ꯑꯃ ꯂꯩꯌꯦꯕ꯫ ꯁꯤ ꯁꯨꯇꯨꯟꯁꯤ ꯅꯣꯝꯃꯦꯕ꯫ ꯑꯜꯂꯥꯍꯅ ꯍꯪꯉꯦꯕ, "ꯀꯔꯤ ꯃꯔꯝꯒꯤ ꯅꯣꯝꯃꯤꯃꯣꯅ?" ꯑꯗꯨꯗ ꯁꯨꯇꯨꯟꯁꯤꯅ ꯍꯥꯏꯕ, "ꯅꯍꯥꯛꯀꯤ ꯕꯟꯗꯥ ꯑꯃ ꯖꯃꯤꯟꯗ ꯀꯂꯤꯃꯥ ꯁꯣꯟꯈ꯭ꯔꯦ, ꯖꯕ ꯇꯛꯀꯤ ꯃꯍꯥꯛꯀꯤ ꯒꯨꯅꯥ ꯀꯣꯛꯊꯣꯛꯄꯤꯗ꯭ꯔꯤ ꯐꯥꯎꯕ ꯑꯩ ꯂꯦꯡꯕ ꯂꯦꯞꯄꯣꯏ" ꯁꯤꯅꯦꯕ ꯍꯥꯏꯔꯤꯁꯦ꯫ ꯅꯣꯝꯃꯒ ꯑꯗꯨꯝ ꯂꯩꯒꯅꯤ꯫ ꯑꯜꯂꯥꯍꯅ ꯍꯥꯏꯌꯦꯕ, "ꯑꯦ ꯁꯨꯇꯨꯟ, ꯅꯪ ꯂꯦꯞꯄꯣ, ꯖꯃꯤꯟꯗ ꯂꯩꯔꯤꯕ ꯀꯂꯤꯃꯥ ꯁꯣꯟꯈ꯭ꯔꯤꯕ ꯃꯤꯁꯛ ꯑꯗꯨꯒꯤ ꯒꯨꯅꯥ ꯀꯣꯛꯊꯣꯛꯄꯤꯔꯤ꯫" ꯑꯗꯨ ꯑꯜꯂꯥꯍ ꯇꯥꯂꯥꯅ ꯒꯨꯅꯥ ꯀꯣꯛꯊꯣꯛꯄꯤꯌꯦꯕ꯫ ꯑꯁꯨꯝ ꯇꯧꯗꯅ ꯍꯗꯤꯁ ꯄꯥꯛꯇ ꯂꯥꯛꯑꯦꯕ, ꯀꯔꯤꯅ? ꯐꯔꯤꯁꯇꯥ ꯑꯅꯤꯁꯤ ꯁꯤꯒꯤꯁꯤ ꯀꯨꯝꯊꯔꯛꯑꯦꯕ, ꯃꯍꯥꯛꯀꯤ ꯈꯨꯁꯈꯕꯔꯤ ꯄꯤꯅꯉꯥꯏꯒꯤꯗꯃꯛꯇ, ꯍꯔꯥꯎ ꯄꯥꯎꯖꯦꯜ ꯄꯤꯅꯉꯥꯏꯒꯤꯗꯃꯛꯇ꯫ ꯑꯗꯨꯒ ꯐꯔꯤꯁꯇꯥ ꯑꯅꯤ ꯑꯃꯁꯨ ꯀꯥꯈꯠꯂꯦꯕ꯫ ꯍꯗꯤꯁ ꯄꯥꯛꯀꯤ ꯃꯐꯝꯅꯦ ꯑꯗꯨ, ꯀꯨꯏꯔꯦ ꯑꯩꯅ ꯌꯦꯡꯈꯤꯕ, ꯑꯗꯨ ꯍꯥꯏꯐꯦꯠ ꯅꯤꯡꯁꯤꯡꯉꯛꯄꯗꯨꯅꯦꯕ ꯑꯩꯅ ꯍꯥꯏꯔꯤꯕꯁꯤ꯫ ꯀꯂꯤꯃꯥꯁꯤ ꯁꯣꯟꯕ ꯃꯇꯝꯗ ꯐꯔꯤꯁꯇꯥ ꯑꯅꯤ ꯃꯥꯒꯤ ꯀꯂꯤꯃꯥꯁꯤ ꯄꯨꯔ ꯆꯠꯂꯦ꯫ ꯑꯗꯨꯒ ꯐꯔꯤꯁꯇꯥ ꯑꯅꯤ ꯑꯃꯁꯨ ꯀꯨꯝꯊꯔꯛꯄ, ꯃꯥꯒꯤ ꯒꯨꯅꯥꯁꯤ ꯃꯥꯐ ꯇꯧꯕꯤꯕꯒꯤ ꯈꯨꯁꯈꯕꯔꯤꯁꯦ ꯑꯅꯤꯁꯦ ꯐꯪꯅꯩꯌꯦꯕ꯫ ꯑꯗꯨ ꯃꯈꯣꯏ ꯍꯪꯅꯩꯌꯦꯕ ꯑꯅꯤꯁꯦ, "ꯀꯔꯥꯏ ꯆꯠꯂꯤꯃꯣ, ꯀꯔꯥꯏ?" ꯃꯥꯅ ꯍꯥꯏꯕ, "ꯖꯃꯤꯟꯗ ꯍꯧꯖꯤꯛ ꯀꯂꯤꯃꯥ ꯑꯃ ꯁꯣꯟꯈꯤ, ꯃꯤꯁꯛ ꯑꯃꯅ ꯊꯃꯣꯏ ꯁꯦꯡꯅ ꯃꯥꯒꯤ ꯀꯂꯤꯃꯥꯁꯦ ꯑꯜꯂꯥꯍꯒꯤ ꯃꯅꯥꯛꯇ ꯄꯨꯔꯤꯕꯅꯤ꯫" ꯑꯗ ꯉꯁꯥꯏꯒꯤ ꯐꯔꯤꯁꯇꯥ ꯑꯅꯤꯁꯤꯅꯁꯨ ꯍꯥꯏꯕ, "ꯅꯈꯣꯏꯗꯤ ꯀꯔꯥꯏꯗꯅꯣ ꯆꯠꯂꯤꯁꯦ?" ꯍꯥꯏ ꯀꯥꯟꯗ, "ꯑꯩꯁꯨ ꯖꯃꯤꯟꯗ ꯃꯤꯁꯛ ꯑꯃꯅ ꯀꯂꯤꯃꯥ ꯁꯣꯟꯈꯤ, ꯃꯍꯥꯛꯀꯤ ꯑꯗꯨꯒꯨꯝꯂꯕ ꯈꯨꯁꯈꯕꯔꯤ, ꯍꯔꯥꯎ ꯄꯥꯎꯖꯦꯜ, ꯃꯥꯐꯤ ꯇꯂꯥꯐꯤꯗꯣ ꯖꯃꯤꯟꯗ ꯄꯨꯔꯤꯕꯅꯦꯅ" ꯍꯥꯏꯌꯦ꯫ ꯀꯌꯥꯝ ꯌꯥꯝ꯫ ꯑꯗꯨꯅꯦ ꯀꯨꯔꯥꯟꯒꯤ ꯃꯅꯨꯡꯗ ꯑꯜꯂꯥꯍ ꯇꯥꯂꯥꯅ ꯍꯥꯏꯔꯤꯕꯁꯦ, ꯑꯩꯅ ꯑꯍꯥꯟꯕꯗ ꯑꯥꯌꯥꯠ ꯑꯃ ꯁꯣꯟꯈꯤꯁꯤꯅ, "ꯃꯁꯂꯨ ꯀꯂꯤꯃꯇꯤꯟ ꯇ꯭ꯋꯌꯤꯕꯇꯤꯟ ꯀꯁꯖꯔꯇꯤꯟ ꯇ꯭ꯋꯌꯤꯕꯇꯤꯟ ꯑꯁꯂꯨꯍꯥ ꯁꯥꯕꯤꯇꯨꯟ ꯋ ꯐꯔꯎꯍꯥ ꯐꯤꯁ-ꯁꯃꯥ꯫" ꯀꯂꯤꯃꯥꯒꯤ ꯃꯤꯁꯥꯜꯁꯦ ꯀꯔꯤꯅꯦꯕ? ꯑꯩꯈꯣꯏꯒꯤ ꯈꯨꯔꯃꯥ ꯄꯥꯝꯕꯤ ꯑꯃ ꯂꯩꯌꯦꯕ, ꯃꯥꯒꯤ ꯃꯈꯣꯡꯁꯤꯅ ꯖꯃꯤꯟꯗ, ꯑꯗꯨꯒ ꯃꯥꯒꯤ ꯃꯁꯥꯁꯤꯅ ꯑꯁꯃꯥꯟꯗ, ꯅꯠꯇ꯭ꯔꯣ? ꯃꯥꯒꯤ ꯃꯁꯥꯁꯤꯅ ꯑꯁꯃꯥꯟꯗꯅꯦꯕ ꯂꯩꯔꯤꯕꯁꯤ, ꯖꯃꯤꯟꯗꯅꯦꯕ ꯀꯂꯤꯃꯥ ꯁꯣꯜꯂꯤꯁꯤ, ꯑꯗꯨꯒ ꯃꯥꯒꯤ ꯃꯒꯐꯤꯔꯠꯀꯤ ꯑꯦꯂꯥꯟ ꯇꯧꯔꯤꯁꯤꯅ ꯑꯁꯃꯥꯟꯗꯅꯦ꯫ ꯁꯤꯒꯤ ꯀꯂꯤꯃꯥꯒꯤ ꯃꯤꯁꯥꯜꯅꯦꯕ ꯄꯤꯔꯤꯁꯤ꯫ ꯑꯁꯨꯝ ꯇꯧꯗꯅ ꯁꯤꯗꯤ ꯀꯂꯤꯃꯥ ꯂꯩꯔꯦ, ꯑꯗꯨ ꯀꯂꯤꯃꯥꯒꯤ ꯁꯥꯠ ꯁꯥꯠꯇ ꯃꯨꯍꯝꯃꯗꯨꯔ ꯔꯁꯨꯂꯨꯜꯂꯥꯍ ꯍꯥꯏꯔꯤꯁꯤꯁꯨ, ꯃꯨꯍꯝꯃꯗꯨꯔ ꯔꯁꯨꯂꯨꯜꯂꯥꯍ ꯍꯥꯏꯔꯤꯁꯤꯅ ꯄꯥꯝꯃꯤꯕꯁꯤ ꯑꯇꯩ ꯀꯔꯤꯝꯇ ꯅꯠꯇꯦꯕ, ꯃꯨꯍꯇꯔꯝ ꯗꯣꯁꯇꯣ꯫ ꯕꯁ ꯑꯜꯂꯥꯍꯒꯤ ꯑꯍꯀꯥꯝ ꯄꯨꯝꯅꯃꯛꯁꯦ ꯅꯕꯤꯒꯤ ꯇꯔꯤꯀꯥꯗ ꯄꯨꯟꯁꯤ ꯂꯦꯟꯒꯅꯤ ꯁꯤꯅꯦꯕ ꯍꯥꯏꯔꯤꯁꯤ, ꯑꯩꯈꯣꯏꯅ ꯏꯀꯔꯥꯔ ꯇꯧꯔꯤꯁꯤ꯫ ꯑꯗꯨ ꯀꯅꯥꯒꯨꯝꯕ ꯃꯤꯁꯛ ꯑꯃ ꯑꯜꯂꯥꯍꯒꯤ ꯑꯍꯀꯥꯝꯁꯤ ꯅꯕꯤꯒꯤ ꯇꯔꯤꯀꯥꯗ ꯄꯨꯟꯁꯤ ꯂꯦꯜꯂꯕ ꯑꯗꯨ ꯑꯣꯏ ꯇꯥꯔꯒꯗꯤ ꯗꯨꯅꯤꯌꯥꯗ 100ꯗ 100 ꯃꯍꯥꯛꯁꯤ ꯃꯥꯏ ꯄꯥꯛꯄ ꯑꯣꯏꯒꯅꯦꯕ꯫ ꯀꯔꯤꯒꯨꯝꯕ ꯑꯗꯨꯗꯒꯤ ꯈꯤꯇꯪ ꯂꯩꯊꯣꯛꯈ꯭ꯔꯕ, ꯒꯦꯔꯒꯤ ꯇꯔꯤꯀꯥꯗ ꯃꯍꯥꯛꯅ ꯄꯨꯟꯁꯤ ꯂꯦꯜꯂꯕ ꯑꯗꯨ ꯑꯣꯏ ꯇꯥꯔꯒꯗꯤ 100ꯗ 100 ꯃꯥꯏꯊꯤꯕꯅꯦꯕ ꯑꯣꯏꯒꯗꯧꯔꯤꯕꯁꯤ꯫ ꯁꯤꯒꯤ ꯊꯥꯖꯕꯁꯦ ꯑꯩꯈꯣꯏꯒꯤ ꯊꯃꯣꯏ ꯃꯅꯨꯡꯗ ꯆꯪꯉꯛꯄ, ꯁꯤꯁꯤꯅꯦꯕ ꯑꯁꯜ ꯏꯃꯥꯟ ꯍꯥꯏꯔꯤꯕꯁꯤ꯫ ꯁꯤꯒꯤ ꯏꯃꯥꯟꯁꯤ ꯆꯪꯉꯛꯅꯉꯥꯏꯗꯃꯛꯇ ꯂꯥꯏꯟ ꯑꯍꯨꯝ ꯂꯩꯌꯦꯕ꯫ ꯀꯔꯝ ꯀꯔꯝꯕ? ꯑꯃꯂꯤ ꯃꯁꯛ ꯍꯥꯏꯕ ꯑꯃꯅꯦ, ꯑꯗꯨꯏꯗꯨꯒ ꯗꯥꯋꯠ ꯑꯃꯁꯨꯡ ꯗꯨꯋꯥꯅꯦꯕ ꯂꯩꯔꯤꯕꯁꯤ꯫ ꯗꯥꯋꯠ ꯁꯤꯒꯤ ꯃꯇꯥꯡꯗ, ꯀꯂꯤꯃꯥꯒꯤ ꯃꯇꯥꯡꯗ ꯑꯩꯈꯣꯏꯅ ꯌꯥꯝꯅ ꯇꯣꯏꯅ ꯇꯣꯏꯅ ꯗꯥꯋꯠ ꯄꯤꯕ ꯃꯤꯁꯤꯡꯁꯤꯗ, ꯑꯗꯨꯏꯗꯨꯒ ꯑꯃꯂꯤ ꯃꯁꯀꯗ ꯑꯜꯂꯥꯍꯅ ꯊꯥꯔꯛꯏꯕ ꯄꯣꯠꯁꯛ ꯃꯌꯥꯝꯁꯤꯡꯁꯤꯗ ꯒꯣꯔ ꯇꯧꯕ, ꯑꯜꯂꯥꯍꯒꯤ ꯁꯤꯐꯥꯠꯁꯤꯡꯁꯤꯗ ꯒꯣꯔ ꯐꯤꯀꯔ ꯇꯧꯕ, ꯑꯜꯂꯥꯍꯒꯤ ꯖꯥꯠꯇ ꯀꯩꯗꯧꯅꯨꯡꯗ ꯒꯣꯔ ꯇꯧꯗꯕ꯫ ꯑꯜꯂꯥꯍꯁꯤ ꯀꯔꯝꯍꯥꯏꯅ ꯇꯧꯏ? ꯑꯜꯂꯥꯍꯒꯤ ꯃꯁꯛ ꯀꯔꯝꯍꯥꯏꯅ ꯇꯧꯔꯝꯒꯅꯤ? ꯑꯜꯂꯥꯍꯒꯤ ꯃꯈꯨꯠ ꯀꯔꯝꯍꯥꯏꯅ ꯇꯧꯔꯝꯒꯅꯤ? ꯑꯜꯂꯥꯍꯁꯤ ꯀꯔꯥꯏꯗ ꯂꯩꯔꯝꯒꯅꯤ? ꯁꯤꯗ ꯒꯣꯔ ꯇꯧꯕꯁꯤ ꯏꯖꯥꯖꯠ ꯅꯠꯇꯦꯕ꯫ ꯁꯤꯗ ꯑꯩꯈꯣꯏꯅ ꯈꯟꯒꯗꯕ ꯅꯠꯇꯦꯕ꯫ ꯑꯜꯂꯥꯍ ꯑꯜꯂꯥꯍꯅꯤ꯫ ꯕꯁ, ꯃꯍꯥꯛꯀꯤ ꯁꯥꯟꯒꯤ ꯃꯇꯨꯡ ꯏꯟꯅ ꯂꯩ꯫ ꯑꯜꯂꯥꯍꯒꯤ ꯇꯧꯕ ꯉꯝꯕ ꯄꯣꯠꯁꯛꯁꯤꯡꯁꯦ, ꯁꯤꯒꯤꯁꯤꯗ ꯑꯩꯈꯣꯏ ꯒꯣꯔ ꯇꯧꯒꯅꯦꯕ, ꯐꯤꯀꯔ ꯇꯧꯒꯅꯦꯕ꯫ ꯀꯔꯝꯍꯥꯏꯅ ꯏꯁ ꯖꯃꯤꯟꯗ ꯂꯩꯔꯤꯕ ꯏꯟꯁꯥꯟ ꯃꯤꯑꯣꯏꯕ ꯑꯁꯨꯛ ꯌꯥꯝꯅ ꯌꯥꯝꯈ꯭ꯔꯕꯁꯤ ꯑꯜꯂꯥꯍꯅ ꯀꯔꯝꯍꯥꯏꯅꯅꯣꯕ ꯁꯦꯝꯃꯤꯁꯤ? ꯃꯁꯛꯁꯨ ꯑꯃꯐꯥꯎꯕ ꯃꯥꯟꯍꯟꯗꯦ, ꯑꯗꯨꯒ ꯃꯥꯒꯤ ꯈꯣꯟꯖꯦꯜꯁꯨ ꯑꯃꯐꯥꯎꯕ ꯃꯥꯟꯍꯟꯗꯦ, ꯌꯥꯍꯥꯇꯛꯀꯤ ꯃꯥꯒꯤ ꯐꯤꯡꯒꯔ ꯄ꯭ꯔꯤꯟꯠꯁꯤ ꯁꯤ ꯐꯥꯎꯕ ꯃꯥꯟꯍꯟꯗꯦ꯫ ꯀꯌꯥꯝꯅ ꯐꯖꯅ ꯁꯦꯝꯃꯝꯒꯅꯤ ꯍꯥꯏꯕꯁꯦ ꯁꯤꯗ ꯒꯣꯔ ꯇꯧꯕ꯫ ꯁꯤꯗ ꯂꯩꯔꯤꯕ ꯎꯄꯥꯝꯕꯤ, ꯎꯄꯥꯝꯕꯤꯗ ꯄꯥꯜꯂꯤꯕ ꯃꯅꯥꯁꯤꯡꯁꯤ ꯀꯔꯝꯍꯥꯏꯅ ꯁꯦꯝꯒꯅꯤ? ꯁꯤ ꯑꯜꯂꯥꯍ ꯈꯛꯇꯅ ꯉꯝꯒꯅꯤ, ꯑꯇꯩ ꯀꯅꯥꯝꯇꯅ ꯉꯝꯕ ꯅꯠꯇꯦ꯫ ꯁꯤꯒꯨꯝꯕꯗ ꯒꯣꯔ ꯇꯧꯔꯕ ꯑꯗꯨ ꯑꯣꯏꯇꯥꯔꯒꯗꯤ ꯏꯃꯥꯟꯗ ꯍꯦꯟꯒꯠꯂꯛꯀꯅꯦꯕ꯫ ꯑꯍꯨꯝꯁꯨꯕ ꯊꯕꯛꯁꯤꯅ ꯑꯩꯈꯣꯏꯅ ꯑꯍꯤꯡꯗ ꯍꯧꯒꯠꯂꯒ ꯏꯃꯥꯟꯒꯤꯗꯃꯛꯇ ꯌꯥꯝꯅ ꯗꯨꯋꯥ ꯗꯨꯔꯨꯗ ꯇꯧꯕ꯫ ꯁꯤꯃ, ꯁꯤ ꯏꯃꯥꯟꯒꯤ ꯂꯣꯏꯔꯦꯕ꯫ ꯏꯃꯥꯟꯒꯤ ꯂꯥꯏꯟ, ꯏꯃꯥꯟꯁꯤ ꯆꯪꯉꯛꯅꯉꯥꯏꯒꯤꯗꯃꯛꯇ ꯂꯥꯏꯟ ꯑꯍꯨꯝꯁꯤ ꯌꯥꯝꯅ ꯗꯔꯀꯥꯔ ꯑꯣꯏꯀꯣ꯫ ꯑꯁꯨꯝ ꯇꯧꯗꯅ ꯅꯃꯥꯖꯅ ꯄꯥꯝꯃꯤꯕꯁꯤ ꯀꯔꯤꯅꯦꯕ? ꯄꯨꯡ 24ꯒꯤ ꯄꯨꯟꯁꯤꯁꯤ ꯅꯃꯥꯖꯀꯤ ꯃꯑꯣꯡꯗ ꯑꯣꯏꯔꯛꯅꯉꯥꯏꯒꯤꯗꯃꯛꯇꯅꯦꯕ꯫ ꯖꯦꯁꯦ ꯅꯃꯥꯖꯀꯤ ꯃꯅꯨꯡꯗ ꯑꯩꯈꯣꯏ ꯆꯥꯕ ꯌꯥꯗꯦ, ꯊꯛꯄ ꯌꯥꯗꯦ, ꯀꯔꯤꯒꯨꯝꯕ ꯋꯥ ꯂꯣꯟꯕ ꯌꯥꯗꯦ, ꯍꯔꯥꯝꯒꯤ ꯑꯣꯏꯕ ꯅꯃꯥꯖ ꯀꯥꯏꯒꯗꯕ ꯄꯣꯠꯁꯛ ꯑꯃꯐꯥꯎꯕ ꯇꯧꯕ ꯌꯥꯗꯦꯗꯅ꯫ ꯁꯤꯒꯤ ꯃꯑꯣꯡꯁꯤꯃꯛ ꯑꯩꯒꯤ ꯄꯨꯟꯁꯤꯁꯤꯗ ꯑꯜꯂꯥꯍꯅ ꯄꯥꯝꯗꯕ ꯄꯣꯠꯁꯛꯁꯤꯡꯗꯨ ꯇꯧꯗꯕ, ꯑꯗꯨꯒ ꯑꯜꯂꯥꯍꯅ ꯄꯥꯝꯕ ꯄꯣꯠꯁꯛꯁꯤꯡ ꯈꯛꯇꯨꯗ ꯇꯧꯕ ꯉꯝꯅꯉꯥꯏꯒꯤꯗꯃꯛꯇꯅꯦꯕ ꯅꯃꯥꯖ ꯍꯥꯏꯔꯤꯕ ꯄꯣꯠꯁꯛꯁꯦ꯫ ꯑꯗꯨꯗꯨꯅ "إن الصلاة تنهى عن الفحشاء والمنكر", ꯀꯅꯥꯒꯨꯝꯕ ꯃꯤꯁꯛ ꯑꯃ ꯅꯃꯥꯖ ꯑꯁꯤꯕꯨ ꯐꯖꯅ ꯁꯣꯜꯂꯕ ꯑꯗꯨ ꯑꯣꯏꯇꯥꯔꯒꯗꯤ ꯏꯀꯥꯏꯅꯉꯥꯏ ꯑꯣꯏꯕ, ꯆꯣꯞꯄ ꯌꯥꯕ ꯒꯨꯅꯥ ꯃꯌꯥꯝꯁꯤꯡꯗꯨꯗꯩ ꯑꯜꯂꯥꯍ ꯇꯥꯂꯥꯅ ꯍꯦꯐꯥꯖꯠ ꯇꯧꯕꯤꯌꯦꯕ꯫ ꯁꯤ ꯅꯃꯥꯖꯀꯤ ꯃꯛꯁꯠꯅꯤꯀꯣ꯫ ꯅꯃꯥꯖꯀꯤ ꯐꯖꯤꯂꯠꯇ ꯍꯥꯏꯔꯤꯕꯁꯤ ꯀꯅꯥꯒꯨꯝꯕ ꯃꯤꯁꯛ ꯑꯃ ꯅꯃꯥꯖ ꯁꯣꯜꯂꯒꯗꯤ ꯑꯜꯂꯥꯍ ꯇꯥꯂꯥꯅ ꯖꯟꯅꯠꯇ ꯆꯪꯍꯟꯕꯤ, ꯃꯥꯒꯤ ꯃꯥꯏꯊꯣꯡꯒꯤ ꯅꯨꯔ ꯑꯜꯂꯥꯍ ꯇꯥꯂꯥꯅ ꯀꯣꯛꯊꯣꯛꯄꯤ꯫ ꯍꯌꯦꯡ ꯀꯌꯥꯃꯠꯀꯤ ꯅꯨꯃꯤꯠꯇ ꯆꯠꯄ ꯃꯇꯝꯗ ꯑꯍꯥꯟꯕ ꯅꯃꯥꯖꯀꯤ ꯍꯤꯁꯥꯕ ꯂꯧꯒꯅꯤ꯫ ꯀꯔꯤꯒꯨꯝꯕ ꯅꯃꯥꯖ ꯆꯨꯝꯈ꯭ꯔꯒꯗꯤ ꯃꯥꯒꯤ ꯑꯃꯥꯜ ꯂꯣꯏꯅꯃꯛ ꯆꯨꯝꯍꯟꯈ꯭ꯔꯅꯤ꯫ ꯅꯃꯥꯖꯁꯤꯅ ꯀꯔꯤꯒꯨꯝꯕ ꯈꯔꯥꯕ ꯑꯣꯏꯔꯒꯗꯤ ꯃꯥꯒꯤ ꯑꯃꯥꯜ ꯂꯣꯏꯅꯃꯛ ꯈꯔꯥꯕ ꯑꯣꯏꯔꯒꯅꯤ꯫ ꯁꯤꯒꯤ ꯐꯖꯤꯂꯠ ꯃꯌꯥꯝꯁꯤꯡꯁꯤ ꯑꯩꯈꯣꯏꯅ ꯇꯥꯕ, ꯈꯪꯕ ꯀꯣ꯫ ꯅꯃꯥꯖꯁꯤ ꯆꯪꯉꯛꯅꯉꯥꯏꯗꯃꯛꯇ ꯂꯥꯏꯟ ꯑꯍꯨꯝꯁꯤꯗꯁꯨ ꯂꯩꯒꯅꯦꯕ꯫ ꯀꯔꯝ ꯀꯔꯝ? ꯑꯍꯥꯟꯕꯗ ꯂꯥꯏꯟ ꯗꯥꯋꯠ, ꯁꯤ ꯈꯪꯖꯜꯂꯣꯕ, ꯗꯥꯋꯠꯅꯦ, ꯑꯃꯂꯤ ꯃꯁꯀꯅꯦ, ꯗꯨꯋꯥꯅꯦ꯫ ꯅꯃꯥꯖꯀꯤ ꯃꯇꯥꯡꯗ ꯗꯥꯋꯠ ꯄꯤꯕ ꯑꯩꯈꯣꯏ꯫ ꯅꯃꯥꯖꯁꯤ ꯁꯣꯜꯂꯒꯗꯤ ꯁꯤꯅꯤ꯫ ꯅꯃꯥꯖ ꯔꯀꯥꯠ ꯑꯅꯤ ꯁꯣꯟꯕ ꯃꯇꯝꯗ ꯁꯍꯥꯕꯥ ꯀꯤꯔꯥꯝꯁꯤꯡꯁꯤꯗꯤ ꯀꯔꯤ ꯇꯧꯔꯝꯃꯦꯕ? ꯚꯥꯏ, ꯑꯁꯤꯕ ꯑꯉꯥꯡꯗꯨꯕꯨ ꯍꯤꯡꯒꯠꯍꯜꯂꯤꯃꯦꯕ꯫ ꯑꯁꯤꯕ ꯈꯠꯆꯔꯗꯨ ꯑꯗꯨꯒꯤꯗꯨ ꯅꯃꯥꯖ ꯔꯀꯥꯠ ꯑꯅꯤ ꯁꯣꯜꯂꯒ ꯍꯤꯡꯒꯠꯍꯟꯕ ꯉꯝꯃꯦꯃꯦ꯫ ꯒꯦꯔ ꯃꯨꯁꯂꯤꯝꯗꯒꯤ ꯃꯍꯥꯛꯁꯤ ꯃꯨꯁꯜꯃꯥꯟ ꯑꯣꯜꯂꯛꯑꯦ꯫ ꯃꯥꯒꯤ ꯑꯉꯥꯡꯗꯨ ꯁꯤꯈ꯭ꯔꯦ꯫ ꯃꯥꯅ ꯈꯜꯂꯦꯕ, "ꯑꯩꯅ ꯃꯨꯁꯜꯃꯥꯟ ꯑꯣꯜꯂꯛꯑ ꯃꯇꯨꯡꯗ ꯑꯩꯒꯤ ꯑꯉꯥꯡ ꯁꯤꯈ꯭ꯔꯗꯤ ꯃꯤꯁꯤꯡꯅ ꯅꯣꯛꯅꯔꯅꯤ, ꯌꯥ ꯑꯜꯂꯥꯍ, ꯑꯝꯇ ꯍꯤꯡꯒꯠꯍꯟꯕꯤꯌꯨꯅ" ꯅꯃꯥꯖ ꯔꯀꯥꯠ ꯑꯅꯤ ꯁꯣꯜꯂꯒ ꯗꯨꯋꯥ ꯇꯧꯕꯗꯅꯦꯕ ꯍꯤꯡꯒꯠꯍꯟꯈ꯭ꯔꯤꯁꯦ꯫ ꯌꯨꯝꯗ ꯆꯛꯀꯤ ꯆꯠꯍꯟꯈ꯭ꯔꯤꯃꯦꯕ꯫ ꯌꯨꯝꯗ ꯀꯔꯤꯒꯨꯝꯕ ꯄꯣꯠꯁꯛ ꯑꯃ ꯐꯥꯎꯕ ꯂꯩꯇ꯭ꯔꯦ꯫ ꯃꯁꯖꯤꯗꯇ ꯆꯠꯂꯦ, ꯗꯨꯋꯥ ꯇꯧꯔꯦ, ꯅꯃꯥꯖ ꯔꯀꯥꯠ ꯑꯅꯤ, ꯑꯜꯂꯥꯍꯅ ꯍꯥꯏꯕꯅꯤꯅ꯫ ꯅꯃꯥꯖ ꯔꯀꯥꯠ ꯑꯅꯤ ꯗꯨꯋꯥ ꯇꯧꯔꯦ꯫ ꯆꯪꯉꯛꯑꯦ, ꯕꯦꯒꯝꯗ ꯍꯪꯉꯦ, ꯅꯨꯄꯤꯗ, "ꯀꯔꯤ ꯂꯩꯔꯦ?" "ꯀꯔꯤꯝ ꯂꯩꯇꯦ" ꯁꯤꯅ꯫ "ꯑꯦꯁ, ꯑꯗꯨꯗꯤ ꯑꯩꯒꯤ ꯅꯃꯥꯖꯇ ꯁꯣꯏꯔꯦ꯫ ꯚꯥꯏ, ꯅꯃꯥꯖ ꯍꯥꯏꯔꯤꯕ ꯄꯣꯠꯁꯛꯁꯤꯗꯤ ꯂꯣꯏꯅꯃꯛ ꯂꯧꯕ ꯌꯥꯔꯤꯃꯤ, ꯑꯜꯂꯥꯍꯗ ꯂꯣꯏꯅꯃꯛ ꯍꯥꯏꯖꯕ ꯌꯥꯔꯤꯃꯤ꯫ ꯑꯗꯨ ꯑꯣꯏ ꯇꯥꯔꯒꯗꯤ ꯑꯩꯒꯤ ꯅꯃꯥꯖꯇ ꯑꯁꯣꯏꯕ ꯑꯃ ꯂꯩꯔꯦꯅ" ꯑꯃ ꯍꯜꯂꯒ ꯆꯠꯂꯤꯃꯦꯕ꯫ ꯅꯃꯥꯖ ꯔꯀꯥꯠ ꯑꯅꯤ ꯁꯣꯜꯂꯤꯃꯦꯕ, ꯑꯃ ꯍꯜꯂꯒ ꯐꯖꯅ ꯁꯣꯜꯂꯤꯃꯦꯕ, ꯄꯨꯛꯅꯤꯡ ꯆꯪꯅ ꯁꯣꯜꯂꯤꯃꯦꯕ꯫ ꯑꯗꯨꯏꯗꯨꯒ ꯑꯃꯨꯛꯀ ꯁꯣꯟꯕ ꯂꯣꯏꯔꯦ, ꯗꯨꯋꯥ ꯇꯧꯔꯦ꯫ ꯑꯗꯨꯒ ꯌꯨꯝꯗꯅꯦꯕ ꯆꯪꯉꯒ ꯍꯪꯉꯤꯕꯁꯤ ꯅꯨꯄꯤꯗ, "ꯀꯔꯤ ꯂꯩꯔꯦ? ꯀꯔꯤ ꯂꯥꯛꯑꯦ?" ꯍꯥꯏꯅ꯫ "ꯀꯔꯤꯝꯇ ꯂꯥꯛꯇꯦ" ꯁꯤꯅꯦ꯫ ꯑꯗꯨꯅꯁꯨ ꯑꯃꯨꯛꯀ ꯈꯜꯂꯦꯕ, "ꯑꯣ, ꯑꯩꯒꯤ ꯅꯃꯥꯖꯇ ꯁꯣꯏꯔꯦ, ꯑꯩꯒꯤ ꯅꯃꯥꯖꯁꯤ ꯁꯣꯏꯕꯒꯤꯅꯤ꯫ ꯀꯔꯤ ꯃꯔꯝꯒꯤꯅꯣ ꯍꯥꯏ ꯀꯥꯟꯗ ꯍꯨꯖꯨꯔꯅꯗꯤ ꯅꯃꯥꯖ ꯔꯀꯥꯠ ꯑꯅꯤ ꯁꯣꯜꯂꯒ ꯑꯜꯂꯥꯍꯗꯒꯤ ꯂꯧꯅꯤꯡꯕ ꯍꯥꯏꯅꯤꯡꯕ ꯂꯣꯏꯅꯃꯛ ꯌꯥꯏꯌꯦꯅ ꯍꯥꯏꯔꯒ ꯑꯩꯒꯤ ꯅꯃꯥꯖꯁꯤ ꯁꯣꯏꯕꯒꯤꯅꯤ꯫ ꯑꯗꯨꯅꯅꯤ ꯑꯜꯂꯥꯍꯒꯤ ꯃꯥꯏꯀꯩꯗ ꯀꯔꯤꯒꯨꯝꯕ ꯄꯣꯠꯁꯛ ꯑꯃ ꯐꯥꯎꯕ ꯂꯥꯛꯇ꯭ꯔꯤ" ꯑꯁꯤꯅ꯫ ꯉꯁꯤ ꯐꯥꯎꯕꯗ ꯑꯩꯈꯣꯏꯅ ꯑꯩꯈꯣꯏꯒꯤ ꯄꯔꯤꯁꯥꯅꯤ ꯑꯣꯏꯕꯗ ꯁꯤꯒꯤ ꯅꯃꯥꯖꯁꯤ ꯁꯣꯜꯂꯒꯗꯤ ꯑꯩꯒꯤ ꯄꯔꯤꯁꯥꯅꯤ ꯀꯣꯛꯄꯤꯌꯦꯅ ꯑꯩꯈꯣꯏꯅ ꯇꯥꯔꯒ ꯂꯩꯔꯤꯕ ꯃꯌꯥꯝꯁꯤꯡꯗꯣ ꯑꯩꯒꯤ ꯅꯃꯥꯖꯁꯤ ꯆꯨꯝꯅ ꯁꯣꯟꯗꯕꯒꯤꯅꯦ꯫ ꯑꯩꯒꯤ ꯅꯃꯥꯖꯁꯤ ꯆꯨꯝꯅ ꯁꯣꯟꯗꯕꯒꯤꯅꯦꯕ꯫ ꯅꯃꯥꯖꯁꯤ ꯑꯩꯈꯣꯏꯅ ꯅꯤꯌꯠ ꯍꯦꯛ ꯂꯧꯕ ꯃꯇꯝꯗꯗꯤ ꯈꯟꯗꯕ ꯋꯥꯈꯜ ꯃꯌꯥꯝꯁꯤꯡꯗꯨ ꯈꯟꯕ ꯍꯧꯔꯛꯑꯅꯤ ꯑꯩꯈꯣꯏꯗ꯫ ꯑꯗꯨꯅꯤ ꯀꯅꯥꯒꯨꯝꯕ ꯃꯤꯁꯛ ꯑꯃ ꯑꯩꯈꯣꯏꯅ ꯏꯃꯥꯝꯁꯤꯅ ꯖꯃꯥꯠꯀꯤ ꯁꯥꯠꯇ ꯅꯃꯥꯖꯁꯤ ꯁꯣꯟꯕ ꯃꯇꯝꯗ ꯀꯔꯤ ꯇꯧꯋꯦꯕ? ꯔꯦꯀꯥꯠ ꯀꯥꯎꯊꯣꯛꯈ꯭ꯔꯕ, ꯑꯍꯨꯝ ꯈꯛꯇ ꯁꯣꯟꯈ꯭ꯔꯕ, ꯀꯅꯥꯝꯇ ꯀꯩꯗꯧꯕꯤꯔꯛꯇ꯭ꯔꯕ, ꯆꯨꯝꯊꯣꯛꯄꯤꯔꯛꯇ꯭ꯔꯕ꯫ ꯑꯗꯨꯗ ꯅꯨꯄꯥ ꯑꯃꯅ ꯍꯧꯒꯠꯂꯛꯑꯒ, "ꯏꯃꯥꯝ ꯁꯥꯍꯕ, ꯅꯪꯅ ꯉꯁꯤ ꯁꯣꯜꯂꯤꯗꯨ ꯅꯃꯥꯖ ꯔꯀꯥꯠ ꯑꯍꯨꯝ ꯈꯛꯇꯅꯤ" ꯁꯤꯅꯦꯕ꯫ ꯑꯗꯨ ꯃꯌꯥꯝꯁꯤꯡꯁꯤꯅ ꯈꯜꯂꯤꯁꯤꯅ, "ꯏꯁ, ꯄꯨꯛꯅꯤꯡ ꯆꯪꯅ ꯐꯖꯅ ꯁꯣꯜꯂ ꯃꯥꯜꯂꯦ ꯃꯁꯤ ꯑꯍꯟꯁꯤ" ꯁꯤꯅꯦꯕ ꯈꯜꯂꯤꯁꯦ꯫ "ꯏꯁ, ꯌꯥꯝ ꯐꯩꯗ" ꯍꯥꯏꯅ ꯈꯜꯂꯒ ꯂꯩꯔꯦ꯫ ꯑꯗꯨꯒ ꯅꯪꯗꯤ ꯀꯔꯝꯍꯥꯏꯅ ꯈꯪꯉꯤꯕ? ꯑꯇꯩꯁꯤꯡꯁꯤꯅ ꯀꯅꯥꯝꯇ ꯍꯥꯏꯔꯛꯇ꯭ꯔꯒ ꯅꯪꯗꯤ ꯀꯔꯝꯍꯥꯏꯅ ꯈꯪꯉꯤꯕ? ꯑꯗꯨꯗꯤ ꯅꯃꯥꯖ ꯔꯀꯥꯠ ꯑꯍꯨꯝ ꯈꯛꯇꯅꯤ ꯁꯣꯟꯈ꯭ꯔꯤꯁꯤ, ꯃꯔꯤ ꯁꯨꯗ꯭ꯔꯦ ꯍꯥꯏꯕꯁꯤ ꯀꯃꯥꯏꯅ ꯈꯪꯉꯤꯕ ꯍꯥꯏ ꯀꯥꯟꯗ, "ꯏꯃꯥꯝ ꯁꯥꯍꯕ, ꯑꯩꯒꯤ ꯗꯨꯀꯥꯟ ꯃꯔꯤ ꯂꯩ ꯁꯤꯅꯦꯕ꯫ ꯗꯨꯀꯥꯟ ꯃꯔꯤꯁꯤ ꯅꯃꯥꯖ ꯔꯦꯀꯥꯠ ꯑꯃꯃꯝꯗ ꯑꯗꯨꯝ ꯂꯣꯏꯅꯃꯛ ꯍꯤꯁꯥꯞ ꯂꯣꯏ ꯁꯤꯅꯤ꯫ ꯑꯗꯨꯅ ꯉꯁꯤꯗꯤ ꯁꯨꯞꯅꯈꯛꯀꯤ ꯗꯨꯀꯥꯟ ꯑꯍꯨꯝꯈꯛꯀꯤ ꯍꯤꯁꯥꯞ ꯇꯧꯈꯤ꯫ ꯑꯗꯨꯅ ꯗꯨꯀꯥꯟ ꯑꯃ ꯋꯥꯠꯄꯅꯤꯅ ꯅꯃꯥꯖ ꯔꯦꯀꯥꯠ ꯑꯃ ꯋꯥꯠꯂꯦ ꯁꯤꯅꯤ꯫ ꯁꯤꯒꯤ ꯍꯥꯂꯠꯅꯦꯕ ꯑꯩꯈꯣꯏꯒꯤ ꯅꯃꯥꯖꯁꯤꯗꯤ꯫ ꯑꯗꯨ ꯑꯣꯏ ꯇꯥꯔꯒꯗꯤ ꯑꯜꯂꯥꯗꯒꯤ ꯀꯔꯝ ꯍꯥꯏꯅꯅꯣꯕ ꯂꯧꯗꯧꯔꯤꯁꯤ ꯑꯩꯈꯣꯏꯅ? ꯑꯗꯣ ꯉꯁꯥꯏꯒꯤ ꯁꯍꯥꯕꯤꯁꯦ ꯑꯍꯨꯝꯂꯛ ꯁꯣꯜꯂꯦ, ꯐꯖꯅ ꯄꯨꯛꯅꯤꯡ ꯆꯪꯅ ꯑꯃꯨꯛ ꯍꯜꯂꯒ ꯋꯨꯖꯨ ꯇꯧꯔꯦ, ꯐꯖꯅ ꯄꯨꯛꯅꯤꯡ ꯆꯪꯅ ꯁꯣꯜꯂꯦ꯫ ꯁꯣꯜꯂꯕ ꯃꯇꯨꯡꯗꯨꯗꯅꯦ ꯑꯃꯨꯛꯀ ꯗꯨꯋꯥ ꯇꯧꯔꯦ꯫ ꯑꯗꯨꯒ ꯌꯨꯝꯗ ꯍꯪꯕ ꯃꯇꯝꯗ ꯅꯨꯄꯤꯁꯤꯅ ꯍꯥꯏꯔꯛꯏꯕꯁꯤ, ꯈꯪꯗꯦ, ꯑꯜꯂꯥꯍꯒꯤ ꯃꯥꯏꯀꯩꯗꯒꯤ ꯀꯃꯥꯏꯅꯅꯣ ꯆꯛꯀꯤꯁꯦ ꯃꯁꯥꯅ ꯆꯪꯉꯦ, ꯎꯪꯉꯦ꯫ ꯑꯗꯨꯒꯤ ꯃꯇꯨꯡ ꯑꯗꯨꯗ ꯆꯛꯀꯤꯗꯒꯤ ꯑꯇꯥꯁꯤꯡꯁꯦ ꯂꯣꯏꯅ ꯁꯨꯝ ꯖꯣꯔꯣ ꯖꯣꯔꯣ ꯆꯦꯟꯊꯔꯛꯑꯦ꯫ ꯌꯨꯝꯗ ꯂꯩꯕ ꯑꯩꯈꯣꯏꯒꯤ ꯕꯔꯇꯟ, ꯀꯣꯜ ꯂꯤꯛ ꯃꯌꯥꯝꯁꯤꯡꯁꯦ, ꯑꯇꯥꯁꯤꯡꯁꯦ ꯂꯣꯏꯅ ꯊꯟꯗꯅ ꯂꯣꯏꯈ꯭ꯔꯦ꯫ ꯑꯗꯨꯅ ꯀꯣꯜ ꯂꯤꯛ ꯍꯥꯞꯐꯝ ꯂꯩꯇ꯭ꯔꯦ ꯁꯤꯅꯦꯕ, ꯑꯇꯥꯁꯦ ꯍꯥꯞꯐꯝ ꯂꯩꯇ꯭ꯔꯦ꯫ ꯀꯔꯝ ꯍꯥꯏꯅ ꯆꯠꯂꯤꯕ ꯁꯤꯅꯤ? ꯌꯦꯡꯉꯣꯕ, ꯅꯃꯥꯖ ꯔꯀꯥꯠ ꯑꯅꯤꯗꯨꯅ ꯃꯁꯥꯅꯅꯦꯕ ꯎꯪꯉꯛꯏꯁꯦ꯫ ꯉꯁꯥꯏꯒꯤ ꯅꯃꯥꯖ ꯑꯍꯨꯝꯂꯛ ꯁꯨꯕꯗꯅꯦꯕ꯫ ꯑꯍꯨꯝꯂꯛ ꯁꯨꯕꯗꯅꯦ꯫ ꯑꯗꯣ ꯁꯤꯒꯤ ꯅꯃꯥꯖꯁꯤ ꯁꯍꯥꯕꯥꯗ ꯄꯤꯈꯤꯕ ꯅꯃꯥꯖꯇꯨꯒ ꯑꯩꯈꯣꯏꯗ ꯁꯤꯟꯅꯔꯤꯕ ꯅꯃꯥꯖꯁꯤꯒ ꯆꯞ ꯃꯥꯟꯅꯩꯕ꯫ ꯈꯦꯠꯅꯔꯤꯁꯤ ꯃꯈꯣꯏꯒꯤ ꯈꯨꯁꯣꯟꯅ ꯇꯣꯉꯥꯟꯕ, ꯏꯁꯄꯤꯁꯦꯜ ꯑꯣꯏꯌꯦꯕ꯫ ꯑꯩꯈꯣꯏꯒꯤ ꯈꯨꯁꯣꯟꯅ ꯇꯣꯉꯥꯟꯕ꯫ ꯀꯔꯝꯕ ꯈꯨꯁꯣꯟꯅꯣ ꯑꯗꯨꯗꯤ ꯑꯩꯈꯣꯏ ꯏꯁꯥꯅ ꯈꯪꯉꯦ꯫ ꯑꯩꯈꯣꯏꯒꯤ ꯅꯃꯥꯖꯁꯤꯅ ꯍꯤꯁꯥꯞ ꯁꯨꯅꯉꯥꯏ ꯅꯃꯥꯖ ꯇꯥꯔꯦ꯫ ꯑꯗꯨꯅ ꯉꯁꯥꯏꯒꯤ ꯁꯍꯥꯕꯤꯁꯤꯅ ꯑꯃꯨꯛꯀ ꯀꯔꯤꯅꯣ ꯇꯧꯔꯤꯁꯤ? ꯑꯇꯥꯁꯤ ꯁꯨꯝ ꯆꯦꯟꯊꯔꯛꯑꯦ, ꯄꯥꯝꯃꯨꯏꯗ, ꯀꯔꯝꯍꯥꯏꯅ ꯇꯧꯈ꯭ꯔꯤꯕ ꯖꯥꯠꯅꯣꯅ꯫ ꯕꯔꯇꯟꯁꯤꯡꯁꯤꯗꯤ ꯂꯣꯏꯅꯃꯛ ꯊꯟꯗ ꯂꯣꯏꯔꯦ, ꯀꯣꯜ ꯂꯤꯛꯁꯤꯡꯁꯦ꯫ ꯉꯁꯥꯏꯒꯤ ꯆꯛꯀꯤꯗꯨ ꯍꯥꯡꯒꯠꯂ ꯌꯦꯡꯕ ꯃꯇꯝꯗꯗꯤ ꯀꯔꯤꯒꯨꯝꯕ ꯄꯣꯠꯁꯛ ꯑꯃ ꯐꯥꯎꯕ ꯌꯥꯎꯔꯝꯗ꯭ꯔꯦ꯫ ꯑꯗꯨꯒ ꯆꯛꯀꯤꯗꯨꯁꯨ ꯂꯦꯞꯈ꯭ꯔꯦꯕ꯫ ꯅꯕꯤꯒꯤ ꯃꯅꯥꯛꯇ ꯖꯤꯀ꯭ꯔ ꯇꯧꯔꯦ, "ꯑꯦ ꯅꯕꯤꯖꯤ, ꯁꯨꯃꯥꯏꯅ ꯇꯧꯋꯦꯅ"꯫ ꯑꯗꯨꯅ ꯅꯕꯤꯅ ꯍꯥꯏꯔꯤꯕꯁꯤ, "ꯑꯦ ꯁꯍꯥꯕꯤ, ꯅꯪꯅ ꯀꯔꯤꯒꯨꯝꯕ ꯑꯗꯨꯒꯤ ꯆꯛꯀꯤꯗꯨ ꯍꯥꯡꯗꯣꯛꯑꯒ ꯍꯥꯡꯒꯠꯂꯒ ꯌꯦꯡꯉꯝꯗ꯭ꯔꯕ, ꯀꯌꯥꯃꯠ ꯐꯥꯎꯕ ꯆꯛꯀꯤꯗ ꯑꯗꯨꯝ ꯎꯪꯉꯒ ꯂꯩꯒꯅꯤ, ꯀꯌꯥꯃꯠ ꯐꯥꯎꯕ ꯑꯗꯨꯝ ꯑꯇꯥ ꯇꯥꯔ ꯂꯩꯒꯅꯤ" ꯍꯥꯏꯔꯤꯕ꯫ ꯒ꯭ꯌꯥꯟ ꯇꯥꯔꯦ? ꯁꯤ ꯑꯁꯜ ꯁꯤꯒꯤ ꯅꯃꯥꯖꯁꯦ ꯑꯣꯏꯒꯗꯕꯅꯦ꯫ ꯑꯗꯣ ꯁꯤꯒꯤ ꯅꯃꯥꯖ, ꯁꯤꯒꯨꯝꯕ ꯅꯃꯥꯖꯁꯤ ꯑꯣꯏꯅꯉꯥꯏꯒꯤꯗꯃꯛꯇ ꯃꯦꯍꯅꯠ ꯑꯍꯨꯝꯅꯦꯕ꯫ ꯅꯃꯥꯖꯀꯤ ꯃꯇꯥꯡꯗ ꯗꯥꯋꯠ ꯄꯤꯕ, ꯑꯗꯨꯒ ꯅꯃꯥꯖꯀꯤ ꯃꯇꯥꯡꯁꯤꯗ ꯑꯩꯈꯣꯏꯅ ꯅꯃꯥꯖ ꯔꯀꯥꯠ ꯑꯅꯤꯁꯤ ꯁꯣꯜꯂꯒ ꯄ꯭ꯔꯦꯛꯇꯤꯀꯦꯜ ꯇꯧꯕ꯫ ꯑꯩꯒꯤ ꯅꯃꯥꯖꯁꯤ ꯀꯔꯝꯍꯥꯏꯅ ꯁꯣꯜꯂꯤ, ꯁꯨꯃꯥꯏꯅ ꯁꯣꯜꯂꯤ, ꯑꯩꯒꯤ ꯃꯤꯠꯌꯦꯡꯁꯤ ꯁꯤꯗ ꯌꯦꯡꯒꯅꯤ, ꯋꯥꯈꯜꯁꯤ ꯑꯜꯂꯥꯍꯒꯤ ꯈꯜꯂꯤꯕ꯭ꯔꯥ, ꯗꯨꯅꯤꯌꯥꯒꯤ ꯈꯜꯂꯛꯏꯕ꯭ꯔꯥ, ꯏꯇꯨꯒꯤ ꯈꯜꯂꯤꯕ꯭ꯔꯥ, ꯏꯆꯥꯒꯤ ꯈꯜꯂꯤꯕ꯭ꯔꯥ, ꯁꯤꯁꯤ ꯑꯃꯐꯥꯎ ꯈꯟꯗ ꯑꯜꯂꯥꯍꯒꯤ ꯈꯟꯅꯉꯥꯏ ꯄ꯭ꯔꯦꯛꯇꯤꯀꯦꯜ ꯑꯣꯏꯅ ꯇꯣꯉꯥꯟꯅ ꯅꯃꯥꯖ ꯔꯀꯥꯠ ꯑꯅꯤ ꯁꯣꯟꯒꯅꯦꯕ꯫ ꯑꯩꯈꯣꯏꯅ ꯇꯣꯉꯥꯟꯅ ꯁꯣꯟꯗ꯭ꯔꯒꯁꯨ ꯑꯩꯈꯣꯏꯒꯤ ꯅꯋꯥꯐꯤꯜ ꯁꯣꯟꯕ ꯃꯇꯝꯗꯁꯨ ꯁꯨꯃꯥꯏꯅ ꯈꯟꯕ ꯌꯥꯏꯑꯕ꯫ ꯑꯩꯅ ꯁꯣꯜꯂꯤꯁꯤ ꯑꯜꯂꯥꯍ ꯈꯛꯀꯤ ꯑꯣꯏꯅꯉꯥꯏꯒꯤ ꯆꯞ ꯆꯥꯕꯤ ꯅꯃꯥꯖꯁꯨ ꯑꯣꯏꯅꯉꯥꯏꯗꯃꯛꯇ ꯁꯤ ꯄ꯭ꯔꯦꯛꯇꯤꯀꯦꯜ ꯇꯧꯒꯗꯕꯅꯦ꯫ ꯅꯣꯡꯃꯒꯤ ꯅꯃꯥꯖ ꯔꯦꯀꯥꯠ ꯑꯅꯤꯅꯤ ꯉꯝꯃꯤꯈꯩ ꯑꯩꯈꯣꯏ ꯁꯣꯜꯂꯒ ꯄ꯭ꯔꯦꯛꯇꯤꯁ ꯇꯧꯒꯗꯕꯅꯦ꯫ ꯑꯗꯨꯒ ꯑꯍꯤꯡꯗ ꯗꯨꯋꯥ ꯇꯧꯕ꯫ ꯏꯜꯃ ꯍꯥꯏꯔꯤꯁꯤ ꯌꯦꯡꯉꯣꯕ, ꯇꯝꯕ ꯃꯤꯁꯛ ꯈꯨꯗꯤꯡꯃꯛꯇ ꯍꯂꯥꯜ ꯑꯃꯁꯨꯡ ꯍꯔꯥꯝꯁꯤ ꯈꯥꯏꯗꯣꯛꯄ ꯉꯝꯕ ꯐꯥꯎꯕ ꯏꯜꯃ ꯇꯝꯕꯁꯤ ꯍꯔ ꯃꯨꯁꯜꯃꯥꯟꯒꯤ ꯃꯊꯛꯇ ꯀꯔꯤꯅꯦꯕ? ꯐꯔꯖ ꯑꯥꯏꯟꯅꯤ꯫ ꯇꯝꯗ꯭ꯔꯒꯗꯤ ꯂꯣꯏꯅꯃꯛ ꯒꯨꯅꯥ ꯄꯨꯗꯧꯔꯤꯃꯤ꯫ ꯑꯩꯈꯣꯏꯅ ꯇꯝꯕ ꯍꯥꯏꯔꯤꯁꯤ ꯏꯃꯥꯝ ꯁꯥꯍꯕ ꯂꯩꯔꯤ, ꯃꯧꯂꯥꯅꯥꯁꯤꯡ ꯂꯩꯔꯤ, ꯑꯩꯈꯣꯏꯒꯤ ꯃꯅꯥꯛꯁꯤꯡꯗ, ꯑꯗꯨꯗ ꯃꯈꯣꯏꯗꯒꯤ ꯈꯔ ꯈꯔ ꯑꯗꯨꯁꯨ ꯇꯝꯕ ꯗꯔꯀꯥꯔꯅꯦꯕ꯫ ꯖꯥꯏꯖ ꯑꯃꯁꯨꯡ ꯅꯥꯖꯥꯏꯖ ꯈꯥꯏꯗꯣꯛꯄ ꯉꯝꯕꯒꯤ ꯏꯜꯃ ꯇꯝꯕꯁꯦ ꯁꯤ ꯖꯔꯨꯔꯤꯅꯦꯕ, ꯏꯜꯃ ꯇꯝꯕꯁꯦ꯫ ꯑꯗꯣ ꯏꯜꯃ ꯇꯝꯕꯒꯤ ꯐꯖꯤꯂꯠ, ꯀꯅꯥꯒꯨꯝꯕ ꯃꯤꯁꯛ ꯑꯃ ꯏꯜꯃ ꯇꯝꯕꯅꯦ ꯊꯣꯛ ꯃꯇꯝꯗ ꯐꯔꯤꯁꯇꯥꯁꯤꯅ ꯃꯥꯒꯤ ꯃꯁꯥꯁꯤ ꯊꯥꯔꯤꯃꯦꯕ, ꯃꯁꯥꯁꯤꯒꯤ ꯃꯥꯒꯤ ꯃꯈꯣꯡ ꯃꯈꯥꯁꯤꯗ ꯊꯥꯔꯤꯃꯦꯕ꯫ ꯏꯜꯃ ꯇꯝꯕ ꯆꯠꯄ ꯃꯤꯁꯤꯒꯤꯗꯃꯛꯇ, ꯏꯜꯃ ꯇꯝꯃꯤꯕ ꯃꯤꯁꯤꯒꯤꯗꯃꯛꯇ ꯖꯃꯤꯟꯗ ꯂꯩꯔꯤꯕ ꯄꯣꯠꯁꯛ ꯈꯨꯗꯤꯡꯃꯛ ꯗꯨꯋꯥ ꯇꯧꯕꯤꯔꯤꯕꯅꯤ꯫ ꯌꯍꯥ ꯇꯛ ꯀꯦ ꯁꯃꯟꯗꯔꯒꯤ ꯃꯅꯨꯡꯗ ꯂꯩꯔꯤꯕ ꯉꯥꯗꯣ ꯑꯗꯨꯐꯥꯎꯕ ꯃꯥꯒꯤꯗꯃꯛꯇ ꯗꯨꯋꯥ ꯇꯧꯕꯤꯌꯦꯕ꯫ ꯏꯜꯃ ꯇꯝꯕꯒꯤ ꯐꯖꯤꯂꯠ ꯌꯥꯝꯅ ꯋꯥꯡꯅ ꯂꯩꯌꯦꯕ꯫ ꯑꯗꯣ ꯁꯤꯒꯤ ꯏꯜꯃꯁꯤ ꯑꯩꯈꯣꯏꯗ ꯂꯥꯛꯅꯉꯥꯏꯗꯃꯛꯇ, ꯏꯜꯃꯒꯤꯗꯃꯛꯇ ꯌꯥꯝꯅ ꯇꯣꯏꯅ ꯇꯣꯏꯅ ꯗꯥꯋꯠ ꯄꯤꯕ, ꯁꯤ ꯃꯈꯜ ꯑꯍꯨꯝꯗ ꯑꯗꯨꯝ ꯂꯩꯒꯅꯤ꯫ ꯗꯥꯋꯠ ꯄꯤꯕ, ꯑꯗꯨꯒ ꯑꯃꯅ ꯑꯃꯂꯤ ꯃꯁꯛ ꯍꯥꯏꯔꯤꯁꯤ, ꯃꯣꯇꯕꯔ ꯂꯥꯏꯔꯤꯛ ꯂꯩꯔꯤꯕꯁꯤꯡꯗꯨ ꯑꯗꯨꯒꯤ ꯃꯨꯇꯥꯂꯥ ꯇꯧꯕ꯫ ꯑꯩꯈꯣꯏꯅ ꯍꯧꯖꯤꯛ ꯂꯥꯏꯔꯤꯛꯀꯤ ꯃꯨꯇꯥꯂꯥ ꯇꯧꯗ꯭ꯔꯦ, ꯌꯨꯇꯨꯕꯇ ꯆꯦꯟꯁꯤꯟꯈ꯭ꯔꯦ, ꯌꯨꯇꯨꯕꯇ ꯆꯪꯁꯤꯜꯂꯦ꯫ ꯑꯍꯟ ꯑꯩꯈꯣꯏꯗꯤ ꯑꯗꯨ ꯌꯨꯇꯨꯕ ꯀꯔꯤꯅꯣ, ꯐꯦꯁꯕꯨꯛ ꯀꯔꯤ ꯈꯪꯗ꯭ꯔꯤꯁꯤ ꯐꯔꯝꯃꯤ, ꯈꯪꯗꯕꯤꯗꯅꯦ ꯐꯖꯅꯅꯦ ꯅꯦꯅ ꯇꯥꯅ ꯑꯗꯨꯝ ꯁꯤꯈ꯭ꯔꯣ ꯍꯥꯏꯔꯤꯃꯤ ꯑꯩꯈꯣꯏꯗꯤ꯫ ꯈꯪꯉꯨꯔꯅꯣꯅ ꯐꯣꯟ ꯑꯆꯧꯕ ꯄꯥꯏꯔꯤꯁꯤ ꯑꯩꯈꯣꯏꯁꯨ ꯄꯥꯏꯅꯤꯡꯉꯨꯔꯅꯣ, ꯃꯇꯝ ꯂꯩꯇ꯭ꯔꯦ ꯍꯧꯖꯤꯛ꯫ ꯑꯩꯈꯣꯏꯁꯨ ꯁꯤꯗꯧꯔꯤꯃꯦꯕ꯫ ꯑꯩꯈꯣꯏꯗꯤ ꯊꯥꯖꯕ ꯂꯩꯔꯤꯗꯅ, ꯏꯇꯨꯁꯨ ꯂꯩꯔꯛꯈꯤꯅꯤ, ꯏꯆꯥꯁꯨ ꯂꯩꯔꯛꯈꯤꯅꯤ, ꯏꯁꯨꯁꯨ ꯂꯩꯔꯛꯈꯤꯅꯤ ꯍꯥꯏꯕꯒꯤ ꯊꯥꯖꯕ ꯂꯩꯔꯤꯕ꯫ ꯍꯅꯨꯕꯁꯤꯡꯁꯤꯗꯤ ꯊꯥꯖꯕ ꯂꯩꯇ꯭ꯔꯦꯕ꯫ ꯍꯅꯨꯔ ꯃꯇꯨꯡꯗꯒꯤ ꯁꯤꯔꯅꯤ ꯍꯥꯏꯕꯗꯨ ꯈꯛꯇꯅꯦꯕ꯫ ꯑꯗꯨꯅ ꯀꯔꯤ ꯇꯧꯔꯅꯤ? ꯁꯤꯗꯧꯔꯦ꯫ ꯑꯗꯨ ꯁꯨꯝꯗ ꯈꯛꯀꯤ ꯑꯩꯈꯣꯏ ꯁꯤꯒꯨꯝꯕꯒꯤ ꯗꯨꯅꯤꯌꯥꯒꯤ ꯑꯔꯥꯡ ꯑꯔꯥꯛꯁꯦ ꯇꯥꯎꯗꯕꯤꯗ ꯑꯜꯂꯥꯒꯤ ꯅꯤꯡꯉ ꯆꯠꯈ꯭ꯔꯣ ꯍꯥꯏꯕ꯫ ꯎꯔꯛꯑꯁꯨꯅꯦ, ꯎꯔꯨꯔꯅꯣꯕ꯫ ꯎꯔꯨꯔꯗꯤ ꯗꯤꯃꯥꯛ ꯈꯔꯥꯞ ꯑꯣꯏꯔꯛꯑꯅꯦꯕ꯫ ꯅꯨꯡꯉꯥꯏꯔꯛꯑꯔꯣꯏꯕ꯫ ꯉꯥꯏꯈꯣ, ꯍꯥꯏꯔꯛꯀꯦ ꯋꯥ ꯑꯝꯇꯒ꯫ ꯎꯔꯣꯕ ꯑꯗꯨ ꯑꯣꯏꯇꯥꯔꯒꯗꯤ ꯑꯩ ꯑꯉꯥꯡ ꯑꯣꯏꯅꯤꯡꯉꯛꯑꯅꯦꯕ꯫ ꯑꯩꯒꯤ ꯄꯨꯟꯁꯤꯁꯤ ꯌꯥꯝꯅ ꯁꯥꯡꯅ ꯂꯩꯍꯟꯅꯤꯡꯉꯛꯑꯅꯤ꯫ ꯏꯁ, ꯅꯨꯡꯉꯥꯏꯕꯗꯤ ꯁꯤ ꯂꯩꯔꯦꯅ꯫ ꯀꯔꯤ ꯁꯩꯇꯥꯟꯅ ꯅꯨꯡꯉꯥꯏꯍꯜꯂꯤꯁꯤ ꯀꯗꯥꯏꯗꯅꯣ ꯒꯨꯅꯥꯗ? ꯑꯗꯨꯅ ꯁꯤꯒꯤ ꯋꯥꯈꯜꯗꯣ ꯈꯜꯂꯨꯔꯅꯨ꯫ ꯁꯤꯗꯤ ꯑꯩꯈꯣꯏꯗꯤ ꯂꯩꯔꯗꯝ, ꯑꯜꯍꯝꯗꯨꯂꯤꯜꯂꯥ, ꯁꯤꯒꯤ ꯄꯣꯠꯁꯛꯁꯤꯡꯁꯦ ꯑꯁꯨꯛ ꯌꯥꯝꯅ ꯆꯥꯎꯔꯕ ꯐꯤꯇꯅꯥ, ꯒꯨꯅꯥꯒꯤ ꯌꯥꯝꯅ ꯃꯨꯂꯋꯤꯁ ꯑꯣꯏꯒꯗꯕ ꯄꯣꯠꯁꯛꯁꯤꯡ ꯑꯩꯈꯣꯏ ꯃꯥꯡꯗ ꯂꯩꯍꯧꯗ꯭ꯔꯤꯁꯦ ꯌꯥꯝ ꯐꯈ꯭ꯔꯕ ꯖꯥꯠꯅꯦꯅ ꯈꯜꯍꯧꯔꯗꯝꯃꯦꯕ꯫ ꯌꯥꯔꯦꯗꯅ? ꯑꯗꯨꯏꯗꯨꯒ ꯁꯤꯒꯤ ꯇꯤꯟ ꯂꯥꯏꯟꯗ ꯑꯃꯨꯛꯀ ꯑꯃꯂꯤ ꯃꯁꯀꯠ ꯍꯥꯏꯔꯤꯁꯤ ꯃꯣꯇꯤꯕꯔ ꯂꯥꯏꯔꯤꯛ, ꯃꯣꯇꯕꯔ ꯑꯣꯏꯕ, ꯍꯥꯏꯕꯗꯤ ꯂꯥꯏꯔꯤꯛ ꯈꯨꯗꯤꯡꯃꯛ ꯂꯥꯏꯔꯤꯛ ꯏꯔꯝꯃꯦ, ꯗꯤꯟꯒꯤ, ꯃꯦꯁꯥꯄꯣꯏꯗ ꯍꯪꯉꯣ, ꯂꯥꯏꯔꯤꯛ ꯏꯔꯝꯃꯦ, ꯗꯤꯟꯒꯤ ꯂꯥꯏꯔꯤꯛꯅꯤ, ꯍꯗꯤꯁꯅꯤ, ꯀꯨꯔꯥꯟꯅꯦꯅ ꯂꯥꯏꯔꯤꯛ ꯈꯨꯗꯤꯡꯃꯛ ꯁꯣꯟꯕ ꯌꯥꯕ ꯅꯠꯇꯦ ꯚꯥꯏ ꯁꯥꯍꯕ꯫ ꯂꯥꯏꯔꯤꯛꯁꯤ ꯀꯔꯝꯕ ꯂꯥꯏꯔꯤꯛꯅꯣ, ꯀꯅꯥꯅ ꯏꯕ ꯂꯥꯏꯔꯤꯛꯅꯣ, ꯀꯗꯥꯏꯗꯒꯤ ꯂꯥꯏꯔꯤꯛꯅꯣ ꯍꯥꯟꯅ ꯇꯍꯀꯤꯛ ꯇꯧꯔ ꯃꯇꯨꯡꯗꯨꯗ, ꯑꯗꯨꯅꯤ ꯃꯣꯇꯕꯔ ꯂꯥꯏꯔꯤꯛꯇꯨ ꯑꯩꯈꯣꯏꯅ ꯃꯨꯇꯥꯂꯥ ꯇꯧꯕ ꯍꯥꯏꯔꯤꯁꯦ꯫ ꯀꯔꯤꯒꯨꯝꯕ ꯃꯨꯇꯥꯂꯥ ꯇꯧꯗ꯭ꯔꯦ ꯑꯗꯨ ꯑꯣꯏꯇꯥꯔꯦ, ꯃꯣꯇꯕꯔ ꯎꯂꯃꯥ, ꯑꯩꯈꯣꯏꯒꯤ ꯃꯁꯂꯛꯀꯤ ꯑꯣꯏꯕ ꯎꯂꯃꯥꯗ ꯑꯩꯒꯤ ꯈꯪꯗꯕ ꯃꯁꯂꯦ ꯃꯁꯥꯏꯜꯁꯤꯡꯁꯤ ꯍꯪꯒꯅꯦꯕ, ꯇꯥꯟꯅꯒꯅꯦꯕ꯫ ꯇꯧꯔꯁꯤꯔꯣ ꯏꯟꯁꯥꯜꯂꯥ? ꯖꯤꯀꯔꯒꯤ ꯃꯛꯁꯠꯁꯤ ꯀꯔꯤꯅꯣ ꯍꯥꯏꯕ ꯃꯇꯝꯗ, ꯚꯥꯏ, ꯑꯜꯂꯥꯍꯒꯤ ꯙ꯭ꯌꯥꯟ ꯄꯩꯗꯥ ꯑꯣꯏꯅꯉꯥꯏꯒꯤꯗꯃꯛꯇꯅꯦꯕ꯫ ꯑꯜꯂꯥꯍꯒꯤ ꯙ꯭ꯌꯥꯟ, ꯑꯜꯂꯥꯍꯁꯤꯕꯨ ꯇꯣꯏ ꯇꯣꯏꯅ ꯅꯤꯡꯁꯤꯡꯅꯉꯥꯏꯒꯤꯗꯃꯛꯇꯅꯦꯕ꯫ ꯑꯩꯈꯣꯏꯅ ꯑꯩꯒꯤ ꯏꯇꯨ ꯅꯤꯡꯁꯤꯡꯉꯛꯑꯒꯗꯤ ꯏꯇꯨꯒꯤ ꯇꯁꯀꯤꯔꯥ ꯇꯧꯋꯦꯕ꯫ ꯏꯆꯥ ꯅꯤꯡꯁꯤꯡꯉꯛꯄ ꯃꯇꯝꯗ ꯏꯆꯥꯒꯤ, ꯑꯜꯂꯥꯍꯁꯤ ꯑꯩꯒꯤ ꯊꯃꯣꯏꯁꯤꯗ ꯅꯤꯡꯁꯤꯡꯅꯉꯥꯏꯒꯤꯗꯃꯛꯇ ꯀꯔꯤ ꯇꯧꯒꯅꯦꯕ? ꯖꯤꯀꯔꯁꯤ ꯊꯝꯃꯝꯃꯤꯃꯦꯕ꯫ ꯑꯜꯂꯥꯍꯅ ꯑꯜꯂꯥꯍꯁꯤꯕꯨ ꯇꯣꯏ ꯇꯣꯏꯅ ꯅꯤꯡꯁꯤꯡꯅꯉꯥꯏꯒꯤꯗꯃꯛꯇ꯫ ꯁꯤꯒꯤ ꯀꯥꯟꯅꯕ ꯐꯪꯒꯗꯧꯔꯤꯁꯤ ꯀꯔꯤꯒꯤ? "ألا بذكر الله تطمئن القلوب"꯫ ꯑꯦ, ꯈꯪꯍꯧꯔꯣ ꯅꯈꯣꯏ, ꯖꯤꯁ ꯏꯟꯁꯥꯟꯅ ꯑꯜꯂꯥꯍꯕꯨ ꯅꯤꯡꯁꯤꯡꯉꯕ, ꯖꯤꯀꯔ ꯇꯧꯔꯕ, ꯑꯗꯨꯏꯗ ꯃꯥꯒꯤ ꯊꯃꯣꯏꯁꯤ ꯏꯠꯃꯤꯅꯥꯟ ꯑꯣꯏꯍꯜꯂꯤ, ꯁꯥꯟꯇꯤ ꯑꯣꯏꯍꯜꯂꯤ ꯍꯥꯏꯕꯅꯦꯕ꯫ ꯑꯗꯨ ꯖꯤꯀꯔꯁꯤ ꯆꯪꯉꯛꯅꯉꯥꯏꯒꯤꯗꯃꯛꯇ ꯂꯥꯏꯟ ꯑꯍꯨꯝꯗ ꯃꯦꯍꯅꯠꯅꯦꯕ꯫ ꯀꯔꯝ ꯀꯔꯝꯕ? ꯂꯥꯏꯟ ꯑꯍꯨꯝꯒꯤ ꯃꯦꯍꯅꯠ ꯉꯁꯥꯏꯗꯤ ꯍꯥꯏꯔꯛꯏꯗꯨ꯫ ꯗꯥꯋꯠꯅꯦ꯫ ꯗꯥꯋꯠꯅꯦ, ꯑꯃꯂꯤ ꯃꯁꯀꯅꯦ, ꯗꯨꯋꯥꯅꯦ꯫ ꯗꯨꯋꯥ, ꯖꯤꯀꯔꯒꯤ ꯃꯇꯥꯡꯗ ꯗꯥꯋꯠ ꯄꯤꯔꯅꯤ ꯑꯩꯈꯣꯏꯅ ꯃꯤ ꯈꯨꯗꯤꯡꯃꯛꯇ꯫ ꯆꯜ ꯐꯤꯔꯀꯦ ꯗꯥꯋꯠꯀꯤ, ꯆꯜ ꯐꯤꯔꯀꯦ ꯖꯤꯀꯔꯒꯤ ꯗꯥꯋꯠ ꯄꯤꯕ꯫ ꯑꯗꯨꯒꯤ ꯃꯇꯨꯡꯗ ꯑꯃꯨꯛꯀ ꯀꯔꯤ ꯇꯧꯔꯅꯦꯕ? ꯑꯃꯂꯤ ꯃꯁꯀꯗꯅꯦ, ꯁꯨꯕ ꯁꯥꯝ, ꯑꯌꯨꯛ ꯅꯨꯡꯊꯤꯟꯒꯤ ꯇꯁꯕꯤꯍꯥꯠꯀꯤ ꯄꯥꯕꯟꯗꯤ ꯇꯧꯕ꯫ ꯇꯁꯕꯤ ꯑꯍꯨꯝꯗꯣ ꯁꯤ ꯊꯕꯛ ꯑꯣꯏꯅ ꯇꯧꯔꯤ꯫ ꯑꯜꯍꯝꯗꯨꯂꯤꯜꯂꯥ, ꯌꯥꯝꯅ ꯐꯕ ꯄꯣꯠꯁꯛꯅꯤ꯫ ꯇꯁꯕꯤ ꯑꯍꯨꯝ ꯀꯔꯝ ꯀꯔꯝꯕ ꯚꯥꯏ? ꯁꯨꯕꯍꯥꯅꯜꯂꯥ, ꯑꯍꯨꯝꯁꯨꯕ ꯀꯂꯤꯃꯥ, ꯑꯗꯨꯒ ꯗꯔꯨ ꯁꯔꯤꯐꯅꯦ, ꯏꯁꯇꯤꯒꯐꯥꯔꯅꯦ, ꯁꯤꯁꯦ, ꯑꯗꯨꯒ ꯀꯨꯔꯥꯟꯒꯤ ꯇꯤꯂꯥꯋꯠ꯫ ꯍꯧꯖꯤꯛ ꯔꯝꯖꯥꯟ ꯂꯥꯛꯀꯗꯧꯔꯤꯃꯤꯅꯅꯦ, ꯀꯨꯔꯥꯟꯒꯤ ꯇꯤꯂꯥꯋꯠ ꯌꯥꯝꯅ ꯇꯧꯍꯧꯒꯗꯕꯅꯦꯕ꯫ ꯔꯝꯖꯥꯟꯒ ꯀꯨꯔꯥꯟꯒ ꯌꯥꯝꯅ ꯑꯆꯦꯠꯄ ꯃꯔꯤ ꯂꯩꯅꯩꯌꯦ꯫ ꯑꯗꯨꯅ ꯈ꯭ꯋꯥꯏꯗꯒꯤ ꯐꯕ ꯑꯃꯜ ꯔꯝꯖꯥꯟ ꯃꯅꯨꯡꯗ ꯇꯧꯒꯗꯧꯔꯤꯁꯤ ꯀꯔꯤꯅꯣꯅ ꯍꯪꯉꯛꯑꯒꯗꯤ, ꯃꯤꯠ ꯇꯨꯝꯃꯒ ꯍꯥꯏꯔꯣ, ꯀꯨꯔꯥꯟꯒꯤ ꯇꯤꯂꯥꯋꯠ ꯁꯤ ꯈ꯭ꯋꯥꯏꯗꯒꯤ ꯍꯦꯟꯅ ꯌꯥꯝꯅ ꯇꯧꯒꯗꯕ꯫ ꯃꯦꯁꯥꯝꯅ ꯍꯥꯏꯕꯗ, ꯃꯨꯁꯜꯃꯥꯟ ꯑꯃ ꯑꯣꯏꯔꯒ ꯔꯝꯖꯥꯟ ꯊꯥ ꯂꯥꯛꯄ ꯃꯇꯝꯗ ꯀꯨꯔꯥꯟ ꯇꯤꯂꯥꯋꯠ ꯃꯄꯨꯡ ꯐꯥꯅ ꯇꯧꯕꯁꯦ ꯍꯛꯅꯦꯅ ꯍꯥꯏꯔꯤꯕ꯫ ꯑꯗꯨꯕꯨ ꯑꯩꯈꯣꯏꯅ ꯀꯩꯒꯨꯝꯕ ꯉꯝꯗ꯭ꯔꯦ ꯑꯗꯨ ꯑꯣꯏ ꯇꯥꯔꯒꯗꯤ, ꯑꯩꯈꯣꯏ ꯇꯔꯥꯋꯤꯗ ꯀꯨꯔꯥꯟ ꯄꯨꯔꯥ ꯇꯧꯋꯤꯗꯅ, ꯁꯤ ꯃꯥꯒꯤ ꯍꯛꯇꯣ ꯑꯜꯍꯝꯗꯨꯂꯤꯜꯂꯥ ꯑꯜꯂꯥꯍꯅ ꯄꯨꯔꯥ ꯑꯣꯏꯍꯜꯂꯦꯕ꯫ ꯑꯗꯨꯒꯤꯅꯦꯕ ꯁꯨꯟꯅꯠ ꯑꯣꯏꯍꯜꯂꯤꯁꯦꯅ ꯍꯥꯏꯔꯦꯗꯅ꯫ ꯑꯗꯣ ꯀꯔꯤꯒꯨꯝꯕ ꯁꯤꯒꯤ ꯇꯔꯥꯋꯤꯁꯤꯗ ꯐꯥꯎꯕ ꯑꯩꯈꯣꯏꯅ ꯀꯨꯔꯥꯟꯁꯤꯕꯨ ꯇꯥꯅꯤꯡꯗ꯭ꯔꯕ ꯑꯗꯨ ꯑꯣꯏ ꯇꯥꯔꯒꯗꯤ ꯑꯩꯈꯣꯏꯒꯤ ꯏꯃꯥꯟꯁꯤ ꯀꯔꯥꯏꯅꯣꯕ? ꯑꯜꯂꯥꯍ ꯅꯨꯡꯁꯤꯕ, ꯀꯨꯔꯥꯟ ꯅꯨꯡꯁꯤꯕꯗꯨ ꯆꯤꯡꯉꯔꯣꯏꯌꯦꯕ꯫ ꯊꯥ ꯑꯃꯒꯤ ꯃꯅꯨꯡ, ꯆꯍꯤ ꯑꯃꯒꯤ ꯃꯅꯨꯡꯗ ꯑꯃꯈꯛꯇ ꯂꯥꯛꯄꯅꯤ꯫ ꯑꯗꯨꯁꯨ ꯔꯍꯃꯠ ꯕꯔꯀꯠ ꯆꯦꯜꯍꯜꯂꯤꯕ ꯑꯜꯂꯥꯍꯅ ꯑꯩꯈꯣꯏ ꯊꯃꯣꯏ ꯃꯅꯨꯡꯗ ꯅꯃꯥꯖ ꯁꯣꯟꯍꯟꯕ ꯄꯣꯛꯅꯤꯡꯉꯤꯕ, ꯒꯨꯅꯥ ꯊꯥꯗꯣꯛꯍꯟꯅꯤꯡꯕ, ꯑꯗꯨꯒꯤ ꯃꯇꯝꯗꯨꯗ ꯐꯥꯎꯕ ꯀꯨꯔꯥꯟ ꯃꯄꯨꯡ ꯐꯥꯅ ꯇꯥꯅꯤꯡꯗ꯭ꯔꯕ ꯍꯥꯏꯔꯤꯁꯦ ꯏꯃꯥꯟꯗꯣ ꯈꯔꯥꯕꯤ ꯑꯣꯏꯔꯛꯑꯝꯃꯦꯕ꯫ ꯑꯗꯨꯅ ꯏꯟꯁꯥ ꯑꯜꯂꯥꯍ ꯀꯨꯔꯥꯟ ꯇꯥꯔꯁꯦꯕ꯫ ꯑꯗꯨ ꯃꯇꯨꯡꯗꯨꯗ ꯀꯔꯤꯕ ꯖꯤꯀꯔꯒꯤ ꯃꯇꯥꯡꯗ ꯀꯔꯤꯅꯣ ꯂꯥꯛꯈ꯭ꯔꯤꯗꯨ? ꯑꯜꯂꯥꯍꯒꯤ ꯙ꯭ꯌꯥꯟ ꯄꯩꯗꯥ ꯇꯧꯕ, ꯇꯤꯟ ꯂꯥꯏꯟ, ꯀꯔꯤ, ꯁꯨꯕꯥ ꯁꯥꯝꯒꯤ ꯍꯥꯏꯈ꯭ꯔꯦ, ꯇꯁꯕꯤ ꯇꯧꯈ꯭ꯔꯦ, ꯀꯨꯔꯥꯟ ꯇꯤꯂꯥꯋꯠ ꯇꯧꯕ ꯍꯥꯏꯈ꯭ꯔꯦ꯫ ꯃꯊꯪ ꯀꯔꯤ? ꯏꯜꯃ ꯖꯤꯀꯔ꯫ ꯖꯤꯀꯔ ꯃꯊꯪ ꯀꯔꯤ? ꯏꯀ꯭ꯔꯥꯝ꯫ ꯏꯀ꯭ꯔꯥꯝ꯫ ꯏꯀ꯭ꯔꯥꯝ ꯍꯥꯏꯔꯤꯕ ꯄꯣꯠꯁꯛꯁꯤ, ꯏꯀ꯭ꯔꯥꯝꯃꯤ ꯃꯨꯁꯂꯤꯝꯅ ꯄꯥꯝꯃꯤꯕꯁꯤ, ꯍꯔ ꯑꯦꯛ ꯖꯤꯇꯅꯥ ꯗꯨꯅꯤꯌꯥꯁꯤꯗ ꯂꯩꯔꯤꯕ ꯃꯤꯁꯛ ꯈꯨꯗꯤꯡꯃꯛ ꯑꯃꯅ ꯑꯃꯒ ꯏꯀ꯭ꯔꯥꯝ ꯇꯧꯕꯁꯤ ꯂꯥꯛꯅꯉꯥꯏꯒꯤ, ꯍꯩꯔꯛꯅꯉꯥꯏꯒꯤꯗꯃꯛꯇꯅꯦꯕ ꯏꯀ꯭ꯔꯥꯝꯃꯤ ꯃꯨꯁꯂꯤꯝ ꯍꯥꯏꯔꯤꯁꯤ꯫ ꯏꯀ꯭ꯔꯥꯝ ꯇꯧꯕ ꯃꯇꯝꯗ ꯌꯦꯡꯉꯣꯕ, ꯀꯅꯥꯒꯨꯝꯕ ꯁꯛ ꯑꯃ ꯑꯆꯧꯕꯒꯤ ꯏꯖꯠ ꯇꯧꯗ꯭ꯔꯕ, ꯃꯁꯥꯒꯤ ꯃꯆꯥꯗ ꯂꯩꯔꯤꯕ ꯃꯥꯒꯤ ꯃꯈꯥ ꯇꯥꯕꯗ ꯁꯐꯀꯠ ꯇꯧꯗ꯭ꯔꯕ, ꯃꯤꯅꯨꯡꯁꯤ ꯆꯦꯟꯗ꯭ꯔꯕ, ꯎꯂꯃꯥꯏ ꯗꯤꯟꯒꯤ ꯀꯗꯔ ꯇꯧꯗ꯭ꯔꯕ, ꯀꯗꯔ ꯍꯥꯏꯔꯤꯁꯤ, ꯎꯂꯃꯥꯏ ꯗꯤꯟꯒꯤ ꯀꯗꯔ ꯍꯥꯏꯔꯤꯁꯤꯒꯤ ꯑꯥꯔꯊ ꯀꯔꯤꯅ ꯍꯟꯗꯣꯔꯤꯕ? ꯁꯤꯒꯤ ꯀꯗꯔ ꯍꯥꯏꯔꯤꯁꯤ ꯎꯂꯃꯥꯁꯤꯕꯨ ꯅꯨꯡꯁꯨ ꯅꯨꯡꯁꯤꯕꯤꯕ, ꯑꯗꯨꯏꯗꯨꯒ ꯃꯈꯣꯏꯅ ꯗꯤꯟꯁꯤ ꯃꯈꯣꯏꯒꯤ ꯖꯔꯤꯌꯥꯗꯒꯤ ꯂꯥꯛꯄꯅꯤ, ꯗꯤꯟꯁꯤ ꯍꯌꯦꯡ ꯀꯌꯥꯃꯠ ꯐꯥꯎꯕ, ꯑꯗꯨꯅ ꯖꯕ ꯇꯛꯀꯤ ꯃꯈꯣꯏꯁꯤ ꯂꯩꯔꯒꯗꯤ ꯗꯤꯟꯁꯤꯕꯨ ꯐꯖꯅ ꯃꯄꯨꯡ ꯐꯥꯅ ꯂꯩꯒꯅꯤ ꯍꯥꯏꯕꯒꯤ ꯑꯩꯈꯣꯏꯗ ꯅꯨꯡꯁꯤꯕ ꯑꯃ ꯄꯣꯛꯄ, ꯏꯖꯠꯁꯨ ꯇꯧꯅꯤꯡꯕ, ꯇꯝꯁꯨ ꯇꯝꯅꯤꯡꯕ, ꯑꯗꯨꯒ ꯇꯝꯁꯨ ꯇꯝꯍꯧꯕ, ꯏꯁ, ꯑꯩꯅ ꯃꯈꯣꯏꯗꯒꯤ ꯇꯝꯍꯧꯗ꯭ꯔꯒꯗꯤ ꯃꯥꯡꯖꯔꯦꯀꯣꯅ ꯈꯟꯖꯕ, ꯑꯁ, ꯃꯈꯣꯏꯁꯤ ꯂꯩꯇ꯭ꯔꯒꯗꯤ ꯑꯩꯈꯣꯏꯗ ꯑꯃꯥꯡꯕ ꯑꯣꯏꯖꯔꯦꯀꯣꯅ ꯈꯟꯖꯕ, ꯏꯁ, ꯃꯈꯣꯏ ꯂꯩ ꯂꯩꯅ ꯑꯩꯈꯣꯏ ꯇꯝꯍꯧꯗ꯭ꯔꯦꯀꯣꯅ ꯈꯟꯖꯕ ꯄꯣꯠꯁꯛꯁꯤꯡꯁꯤ ꯀꯔꯤꯅꯦꯕ? ꯀꯗꯔ ꯇꯧꯕ ꯀꯧꯋꯦ꯫ ꯁꯤꯒꯤ ꯀꯗꯔꯁꯤ ꯌꯥꯎꯗ꯭ꯔꯕ ꯑꯗꯨ ꯑꯣꯏꯇꯥꯔꯒꯗꯤ ꯑꯜꯂꯥꯍꯒꯤ ꯔꯁꯨꯜ ꯍꯥꯏꯔꯤꯁꯦ "हम में से नहीं है", ꯑꯩꯒꯤ ꯎꯝꯃꯠꯁꯤꯡꯗꯒꯤ ꯅꯠꯇꯦꯅ ꯍꯥꯏꯔꯤꯃꯦ꯫ ꯀꯌꯥꯝ ꯁꯥꯊꯤꯔꯦ꯫ ꯑꯗꯨꯅ ꯏꯀ꯭ꯔꯥꯝ, ꯑꯃꯅ ꯑꯃꯒ ꯏꯀ꯭ꯔꯥꯝ ꯇꯧꯕꯗ ꯑꯩ ꯎꯂꯃꯥ ꯑꯣꯏꯔꯒꯁꯨ ꯑꯩꯒꯤ ꯏꯊꯛꯇ, ꯑꯩꯒꯤ ꯏꯊꯛꯅꯤꯀꯣ ꯅꯍꯥꯛꯁꯦ, ꯅꯍꯥꯛꯀꯤ ꯏꯖꯠ ꯏꯀ꯭ꯔꯥꯝ, ꯑꯗꯨ ꯁꯣꯏꯕ ꯌꯥꯎꯔꯁꯨ ꯃꯥꯐ ꯇꯧꯕꯤꯌꯨ ꯚꯥꯏ ꯁꯥꯍꯕ꯫ ꯑꯗꯨꯒꯤ ꯃꯇꯨꯡꯗꯨꯗ ꯑꯃꯨꯛꯀ ꯀꯔꯤꯅꯁꯨ ꯑꯍꯟꯁꯤꯡꯗꯨꯅꯁꯨ ꯃꯈꯥ ꯇꯥꯕꯁꯤ ꯀꯔꯤꯅꯦꯕ? ꯎꯂꯃꯥꯒꯤꯁꯨ, ꯑꯗꯨꯒ ꯃꯈꯥ ꯇꯥꯕꯗ ꯃꯤꯅꯨꯡꯁꯤ ꯆꯦꯟꯒꯗꯕꯗꯣ, ꯑꯗꯣ ꯑꯅꯤꯃꯛ ꯂꯩꯔꯒꯗꯤ ꯀꯌꯥꯝꯅ ꯅꯨꯡꯁꯤ ꯆꯥꯟꯅ ꯂꯩꯅꯤ? ꯑꯩꯅ ꯈꯜꯂꯣꯅꯦ, ꯑꯩ ꯑꯥꯂꯤꯝꯅꯤ, ꯑꯗꯨꯅ ꯏꯖꯠ ꯇꯧꯐꯝ ꯊꯣꯛꯑꯦ, ꯑꯩꯉꯣꯟꯗ ꯇꯧꯔꯛꯀꯗꯕꯅꯤ ꯑꯩꯅ ꯈꯜꯂꯣꯅꯦ, ꯑꯩꯅ ꯑꯍꯟꯗꯨꯒꯤ ꯀꯔꯤꯝ ꯈꯟꯗꯕꯤꯗ꯫ ꯑꯗꯨꯗꯩ ꯑꯃꯨꯛꯀ ꯑꯍꯟ ꯅꯈꯣꯏꯅꯁꯨ ꯈꯜꯂꯣꯅꯦ, ꯑꯉꯥꯡ ꯅꯪꯅ ꯑꯩꯈꯣꯏꯒꯤ ꯑꯍꯟꯒꯤ ꯏꯖꯠ ꯇꯧꯒꯗꯕꯅꯤ, ꯑꯗꯨꯏꯗꯨꯒ ꯅꯉꯣꯟꯗ ꯏꯖꯠꯁꯨ ꯇꯧꯗꯦ, ꯁꯨꯝ ꯈꯟꯅꯔꯣꯅꯦ ꯑꯅꯤꯁꯤ ꯀꯔꯝꯍꯥꯏꯅ ꯅꯨꯡꯁꯤꯅꯅꯤ? ꯆꯥꯎꯅ ꯑꯗꯨꯝ ꯂꯩꯅꯦꯕ꯫ ꯂꯣꯏꯅꯃꯛ ꯆꯥꯎꯅꯈ꯭ꯔꯅꯤ, ꯅꯨꯡꯁꯤꯅꯕ ꯉꯝꯃꯔꯣꯏꯕ꯫ ꯑꯗꯨꯗꯤ ꯂꯣꯏꯅ ꯃꯆꯥꯒꯤꯁꯨ, ꯃꯆꯥꯅꯁꯨ ꯑꯆꯧꯕꯒꯤ ꯈꯟꯕ, ꯑꯆꯧꯕꯅꯁꯨ ꯃꯆꯥꯒꯤ ꯈꯟꯕ, ꯑꯅꯤꯃꯛꯁꯤꯗ ꯍꯦꯛ ꯑꯃꯈꯛ ꯁꯣꯏ ꯃꯇꯝꯗ ꯁꯣꯏꯌꯦꯕ, ꯄꯨꯡꯁꯣꯏ꯫ ꯃꯇꯩ ꯃꯅꯥꯎ ꯑꯅꯤ ꯅꯨꯡꯁꯤꯅꯅ ꯂꯩꯕꯁꯦ, ꯁꯤꯗꯩ ꯅꯥꯀꯜ ꯑꯃꯈꯛ ꯁꯣꯏꯕ ꯑꯗꯨꯝ ꯇꯠꯂꯦ꯫ ꯇꯠꯂꯗꯝꯃꯤ꯫ ꯑꯅꯤꯃꯛ ꯆꯞ ꯃꯥꯟꯅꯅ ꯆꯠꯀꯗꯝꯃꯦꯕ꯫ ꯃꯄꯨꯔꯣꯏꯕꯗꯨꯅꯁꯨ ꯃꯇꯨꯒꯤ ꯈꯟꯒꯗꯕꯅꯤ, ꯃꯇꯨꯅꯁꯨ ꯃꯄꯨꯔꯣꯏꯕꯒꯤ ꯈꯟꯒꯗꯕꯅꯤ꯫ ꯑꯗꯨꯒꯤ ꯃꯇꯨꯡꯗ ꯅꯨꯡꯁꯤ ꯆꯥꯟꯅꯅ ꯆꯠꯀꯅꯦꯕ꯫ ꯁꯤꯅꯤ ꯏꯀ꯭ꯔꯥꯝ, ꯁꯤꯒꯤ ꯏꯀ꯭ꯔꯥꯝꯁꯤ ꯂꯥꯛꯅꯉꯥꯏꯒꯤꯗꯃꯛꯇꯅꯦꯕ ꯂꯥꯏꯟ ꯑꯍꯨꯝꯒꯤ ꯃꯦꯍꯅꯠ ꯍꯥꯏꯔꯤꯕꯁꯤ꯫ ꯀꯔꯝ ꯀꯔꯝꯕꯅꯦꯕ ꯚꯥꯏ? ꯗꯥꯋꯠꯅꯦ, ꯑꯃꯂꯤ ꯃꯁꯀꯅꯦ, ꯑꯗꯨꯏꯗꯨꯒ ꯗꯨꯋꯥꯅꯦ꯫ ꯑꯃꯂꯤ ꯃꯁꯀꯗ ꯑꯩꯈꯣꯏ ꯃꯁꯦꯟ ꯂꯩꯃꯤꯟꯅꯕꯁꯤꯗ ꯏꯀ꯭ꯔꯥꯝ ꯇꯧꯕ ꯑꯃꯅ ꯑꯃꯗ ꯌꯥꯔꯤ ꯃꯇꯤꯛ, ꯁꯤꯁꯤꯅꯤ ꯑꯃꯂꯤ ꯃꯁꯀ ꯍꯥꯏꯔꯤꯁꯤ꯫ ꯏꯀ꯭ꯔꯥꯝ ꯃꯨꯍꯁꯤꯟ, ꯏꯈ꯭ꯂꯥꯁꯤ ꯅꯤꯌꯠꯇ ꯍꯧꯒꯠꯂꯣ꯫ ꯏꯈ꯭ꯂꯥꯁꯤ ꯅꯤꯌꯠꯇꯅꯦ, ꯕꯁ ꯑꯩꯒꯤ ꯑꯃꯜ ꯈꯨꯗꯤꯡꯃꯛ ꯑꯁꯤ ꯔꯖꯥꯍꯦ ꯏꯂꯥꯍꯤꯒꯤꯗꯃꯛꯇ ꯑꯣꯏꯍꯟꯅꯉꯥꯏꯒꯤꯗꯃꯛꯇꯅꯦꯕ꯫ ꯑꯩꯅ ꯇꯧꯔꯤꯕ ꯑꯃꯜ ꯈꯨꯗꯤꯡꯃꯛꯁꯤ ꯑꯜꯂꯥꯍ ꯈꯛꯀꯤ ꯑꯣꯏꯍꯟꯅꯉꯥꯏꯒꯤꯗꯃꯛꯇꯅꯦꯕ꯫ ꯁꯤꯒꯤꯅꯦꯕ ꯏꯈ꯭ꯂꯥꯁꯤ ꯅꯤꯌꯠ ꯍꯥꯏꯔꯤꯕꯁꯤ꯫ ꯏꯟꯅꯃꯜ ꯑꯑꯃꯥꯂꯨ ꯕꯤꯟꯅꯤꯌꯠ꯫ ꯑꯩꯒꯤ ꯑꯃꯥꯜ ꯈꯨꯗꯤꯡꯃꯛ ꯑꯁꯤ, ꯑꯃꯥꯜ ꯈꯨꯗꯤꯡꯃꯛꯀꯤ ꯗꯥꯔꯣꯃꯗꯥꯔ ꯗꯤꯄꯦꯟ ꯇꯧꯔꯤꯁꯤ ꯀꯔꯤꯗꯅꯦꯕ? ꯅꯤꯌꯠꯇꯅꯦꯕ ꯂꯩꯔꯤꯕꯁꯤ꯫ ꯑꯃꯥꯜ ꯑꯆꯧ ꯑꯆꯧꯕ ꯑꯃꯜ ꯃꯌꯥꯝ ꯑꯃ ꯅꯤꯌꯠ ꯈꯔꯥꯕ ꯑꯣꯏꯕꯗꯒꯤ ꯈꯔꯥꯕ ꯑꯣꯏꯈ꯭ꯔꯕꯅꯤ, ꯂꯣꯏꯅꯃꯛ ꯃꯥꯡꯈ꯭ꯔꯝꯃꯦꯕ, ꯕꯦꯔꯥ ꯒꯔꯛ ꯑꯣꯏꯈ꯭ꯔꯝꯃꯦꯕ꯫ ꯑꯩꯒꯤ ꯅꯤꯌꯠꯁꯤꯅ ꯈꯔꯥꯕ ꯑꯣꯏꯕꯅꯤꯅ ꯑꯩꯒꯤ ꯑꯆꯧ ꯑꯆꯧꯕ ꯑꯃꯜꯁꯤꯡꯗꯨ ꯂꯣꯏꯅꯃꯛ ꯃꯥꯡꯈ꯭ꯔꯝꯃꯦꯕ꯫ ꯍꯣ, ꯑꯗꯨꯒꯤ ꯑꯆꯧ ꯑꯆꯧꯕ ꯑꯃꯜꯁꯤꯡꯗꯨ ꯃꯥꯡꯗꯅꯉꯥꯏꯒꯤ, ꯅꯤꯌꯠ ꯆꯨꯝꯅꯉꯥꯏꯒꯤꯗꯃꯛꯇꯅꯦꯕ ꯏꯈ꯭ꯂꯥꯁꯤ ꯅꯤꯌꯠ ꯍꯥꯏꯔꯤꯁꯤ꯫ ꯅꯤꯌꯠ ꯆꯨꯝꯕ ꯑꯣꯏꯇꯥꯔꯒꯗꯤ ꯑꯩꯈꯣꯏꯅ ꯇꯣꯏꯂꯦꯠꯇ ꯆꯪꯉꯤꯕ ꯆꯄꯜꯁꯦ, ꯁꯤꯒꯤꯁꯤ ꯂꯩꯕ ꯆꯠꯂꯣꯕ, ꯅꯠꯇ꯭ꯔꯒꯅ ꯀꯣꯏꯕꯗ ꯇꯣꯡꯅꯉꯥꯏꯅꯦꯅ ꯆꯄꯜ ꯑꯃ ꯂꯩꯕ ꯆꯠꯂꯣꯕ꯫ ꯑꯗꯣ ꯑꯩꯒꯤ ꯅꯤꯌꯠꯁꯤ ꯆꯄꯜ ꯂꯩꯔꯤꯁꯤ ꯀꯔꯤ? ꯑꯩ ꯁꯦꯅꯥ ꯆꯠꯄ ꯃꯇꯝꯗ ꯇꯣꯡꯒꯦ, ꯑꯍꯜ ꯂꯃꯟ ꯑꯣꯏꯕꯅꯤꯅ, ꯑꯩꯈꯣꯏ ꯄꯥꯈꯪ ꯑꯣꯏꯕꯅꯤꯅ ꯀꯔꯤ ꯇꯧꯕ, ꯅꯨꯄꯤ ꯎꯅꯕꯗ ꯆꯠꯄꯗ ꯅꯠꯇ꯭ꯔ ꯀꯣꯏꯕ ꯁꯥꯟꯕ ꯆꯠꯄꯗ ꯇꯣꯡꯒꯦꯅ꯫ ꯑꯗꯨꯒꯤ ꯃꯇꯝꯗꯨꯗꯩ ꯍꯧꯅ ꯒꯨꯅꯥ ꯄꯨꯕ ꯍꯧꯈ꯭ꯔꯗꯝꯃꯦꯕ꯫ ꯆꯄꯜ ꯂꯧꯕ ꯀꯥꯟꯗ ꯅꯨꯄꯤ ꯎꯅꯕ ꯆꯠꯄꯗ ꯇꯣꯡꯅꯉꯥꯏꯅꯦꯅ, ꯁꯤ ꯆꯄꯜꯁꯤ ꯇꯣꯡꯉ ꯆꯠꯂꯗꯤ ꯅꯨꯄꯤꯅ ꯉꯥꯎꯔꯅꯤ ꯀꯥꯏꯅ ꯈꯜꯂꯒ ꯍꯦꯛ ꯆꯄꯜ ꯂꯩꯔꯕ, ꯒꯨꯅꯥ ꯄꯨꯕ ꯍꯧꯔꯦ ꯑꯗꯨꯗꯒꯤ ꯀꯣ꯫ ꯑꯗꯨꯒ ꯀꯔꯤꯒꯨꯝꯕ ꯒꯨꯅꯥꯅ ꯏꯗ꯭ꯔꯒꯁꯨ ꯒꯨꯅꯥꯒꯤ ꯑꯦꯛ ꯋꯥꯈꯜ ꯑꯃ ꯂꯥꯛꯈ꯭ꯔꯦꯗꯅꯀꯣ꯫ ꯀꯔꯤꯒꯨꯝꯕ ꯑꯗꯨꯒꯤ ꯆꯄꯜꯗꯨ, ꯑꯗꯨꯒꯤꯗꯨꯅ ꯑꯩꯅ ꯂꯩꯕ ꯆꯠꯄ ꯃꯇꯝꯗ, ꯏꯟꯁꯥ ꯑꯜꯂꯥꯍꯨ ꯇꯥꯂꯥ, ꯁꯤꯒꯤ ꯆꯄꯜ ꯐꯖꯕꯁꯦ ꯑꯩꯅ ꯖꯨꯃꯥꯒꯤ ꯅꯨꯃꯤꯠꯇ ꯅꯃꯥꯖ ꯁꯣꯟ ꯆꯠꯄ ꯀꯥꯟꯗ ꯑꯩ ꯇꯣꯡꯉꯒ ꯆꯠꯀꯅꯦꯅ ꯅꯤꯌꯠ ꯇꯧꯔꯒꯗꯤ, ꯆꯥꯍꯦ ꯖꯨꯃꯥꯒꯤ ꯅꯃꯥꯖ ꯁꯣꯟꯕꯗ ꯆꯠꯀꯦꯔꯥ ꯆꯠꯂꯣꯏꯔꯥ, ꯁꯋꯥꯕ ꯐꯪꯉꯦ꯫ ꯑꯗꯨꯒꯤ ꯆꯄꯜꯗꯨꯅ ꯀꯣꯏꯕ ꯆꯠꯄꯗꯁꯨ ꯇꯣꯡꯕ ꯌꯥꯔꯦ, ꯒꯨꯅꯥ ꯄꯨꯔꯔꯣꯏ꯫ ꯉꯁꯥꯏ ꯅꯤꯌꯠꯇꯨꯒꯤ ꯃꯇꯨꯡ ꯏꯟꯅ ꯀꯣꯏꯕ ꯆꯠꯄꯒꯤ, ꯅꯨꯄꯤ ꯀꯣꯏꯕ ꯆꯠꯄ ꯍꯥꯏꯔꯤꯁꯤ ꯅꯨꯄꯤ ꯀꯣꯏꯕꯗꯨ ꯈꯛꯇ ꯅꯠꯇꯦ, ꯂꯝ ꯀꯣꯏꯕ ꯆꯠꯄꯗꯨꯁꯨ ꯀꯣꯏꯕ ꯆꯠꯄ ꯅꯠꯇ꯭ꯔꯣ? ꯅꯨꯄꯤ ꯀꯣꯏꯕꯔꯣꯝꯗ ꯄꯨꯁꯤꯜꯂꯨꯅꯨ꯫ ꯅꯨꯄꯤ ꯀꯣꯏꯕ ꯍꯥꯏꯕꯁꯤꯗꯤ ꯐꯠꯇ꯭ꯔꯦ꯫ ꯅꯨꯄꯤ ꯌꯦꯡꯕ ꯍꯥꯏꯕꯁꯤꯁꯨ ꯐꯠꯇꯦ꯫ ꯅꯨꯄꯤꯒ ꯎꯅꯕ ꯑꯩꯒꯤ ꯏꯇꯨ ꯈꯛꯇꯅꯤ ꯎꯅꯕ ꯌꯥꯔꯤꯁꯤ꯫ ꯃꯦꯍꯔꯝꯒꯤ ꯅꯨꯄꯤꯁꯤ ꯈꯛꯇꯅꯤ ꯎꯅꯕ ꯌꯥꯔꯤꯁꯤ꯫ ꯒꯩꯔ ꯃꯦꯍꯔꯝꯒꯤ ꯅꯨꯄꯤ ꯑꯃꯐꯥꯎ ꯎꯅꯕ ꯌꯥꯗꯦ꯫ ꯃꯅꯤꯄꯨꯔꯗꯗꯤ ꯅꯨꯄꯤ ꯀꯣꯏꯕꯁꯨ ꯒꯨꯅꯥꯅꯦꯅ ꯈꯟꯖꯤꯜꯂꯛꯇ꯭ꯔꯦ, ꯅꯨꯄꯤ ꯎꯅꯕꯁꯨ ꯒꯨꯅꯥꯅꯦꯅ ꯈꯟꯖꯤꯜꯂꯛꯇ꯭ꯔꯦ꯫ ꯑꯗꯨꯗꯤ ꯑꯖꯥꯕ ꯀꯧꯕꯒ ꯆꯞ ꯃꯥꯟꯅꯗꯧꯔꯦꯕ꯫ ꯒꯨꯅꯥ ꯑꯃꯕꯨ ꯒꯨꯅꯥꯅꯦꯅ ꯈꯜꯂꯛꯇ꯭ꯔꯕ, ꯑꯝꯃꯥ ꯑꯥꯏꯁꯥ ꯁꯤꯗꯤꯀꯥ ꯔꯗꯤꯌꯜꯂꯥꯍꯨ ꯇꯥꯂꯥ ꯑꯟꯍꯥꯅ ꯍꯥꯏꯔꯤꯕꯁꯤ ꯀꯔꯤꯅ? ꯚꯥꯏ, ꯑꯖꯥꯕ ꯂꯥꯛꯑꯗꯕꯅꯤ ꯍꯥꯏꯔꯤꯃꯦꯕ꯫ ꯑꯖꯥꯕ ꯂꯥꯛꯄꯒꯤ ꯈꯨꯗꯝ ꯑꯃꯅꯤ꯫ ꯍꯗꯤꯁꯇꯨꯒꯤ ꯃꯐꯍꯨꯝꯅꯤ, ꯁꯣꯏꯔꯝꯕ ꯌꯥꯏ, ꯂꯥꯜꯂꯝꯕ ꯌꯥꯏ, ꯑꯜꯂꯥꯍꯅ ꯃꯥꯐ ꯇꯧꯕꯤꯕ ꯑꯣꯏꯁꯅꯨ꯫ ꯑꯗꯨꯅ ꯀꯔꯤ ꯇꯧꯕ ꯇꯥꯏꯌꯦꯕ? ꯚꯥꯏ, ꯏꯈ꯭ꯂꯥꯁ ꯆꯨꯝꯕ ꯇꯥꯏꯕ꯫ ꯏꯈ꯭ꯂꯥꯁꯁꯤ ꯆꯪꯉꯛꯅꯉꯥꯏꯒꯤꯗꯃꯛꯇ ꯑꯩꯈꯣꯏꯅ ꯂꯥꯏꯟ ꯑꯍꯨꯝꯒꯤ, ꯑꯍꯥꯟꯕꯗ ꯗꯥꯋꯠ ꯄꯤꯕ, ꯑꯅꯤꯁꯨꯕꯗ ꯑꯃꯂꯤ ꯃꯁꯛ꯫ ꯑꯃꯂꯤ ꯃꯁꯛꯇ ꯍꯥꯏꯔꯤꯕꯁꯤ, ꯚꯥꯏ, ꯑꯩꯅ ꯑꯃꯜ ꯑꯃ ꯇꯧꯕ ꯃꯇꯝꯗ ꯏꯁꯥꯒꯤ ꯑꯃꯜꯗꯨ ꯑꯣꯜꯂꯣꯕ, ꯇꯇꯣꯜꯅ ꯍꯥꯏꯔꯤꯁꯤ ꯑꯣꯜꯂꯣꯕ꯫ ꯀꯔꯤꯅ? ꯑꯩꯅ ꯅꯃꯥꯖ ꯔꯀꯥꯠ ꯑꯅꯤ ꯁꯣꯜꯂꯒꯗꯤ ꯑꯍꯥꯟꯕꯗ ꯅꯤꯌꯠ ꯇꯧꯕ, ꯈꯜꯂꯣꯕ, ꯑꯩꯅ ꯁꯣꯜꯂꯤꯁꯤ ꯀꯅꯥꯒꯤꯅꯣ? ꯑꯜꯂꯥꯍꯒꯤꯔꯥ? ꯅꯠꯇ꯭ꯔꯒ ꯁꯤꯗ ꯐꯝꯃꯤꯕ ꯕꯕꯥꯖꯤꯁꯤ ꯎꯔꯤ, ꯅꯠꯇ꯭ꯔꯒ ꯁꯤꯗ ꯐꯝꯃꯤꯕ ꯏꯃꯥꯟꯅꯕꯁꯤꯡꯁꯤ ꯎꯔꯤ, ꯑꯁ, ꯑꯆꯧꯕ ꯕꯨꯖꯨꯔꯒ ꯏꯁꯔꯥꯛꯀ ꯊꯥꯗꯣꯛꯇꯦ, ꯆꯥꯁꯀ ꯊꯥꯗꯣꯛꯇꯦ ꯈꯟꯈꯤꯅꯉꯥꯏꯒꯤ ꯁꯣꯜꯂꯤꯕ꯭ꯔꯥ ꯍꯥꯏꯕꯗꯨ ꯌꯦꯡꯒꯅꯦ꯫ ꯀꯔꯤꯒꯨꯝꯕ ꯑꯩꯒꯤ ꯅꯤꯌꯠꯇ ꯁꯣꯏꯔꯝꯃꯦꯅꯦ, ꯗꯨꯋꯥ ꯏꯁꯇꯤꯒꯐꯥꯔ ꯇꯧꯊꯣꯛꯀꯅꯦꯕ꯫ ꯏꯁꯇꯤꯒꯐꯥꯔ ꯇꯧꯊꯣꯛꯑꯕ, ꯑꯗꯨꯏꯗꯨ, "ꯑꯦ ꯑꯜꯂꯥꯍ, ꯃꯥꯒꯤ ꯅꯠꯇꯦꯀꯣ ꯑꯩꯅ ꯁꯣꯜꯂꯤꯁꯦ, ꯅꯍꯥꯛ ꯈꯛꯀꯤꯅꯦꯅ"꯫ ꯁꯤꯅꯦꯕ꯫ ꯑꯦꯅꯤ ꯑꯩꯅ ꯁꯗꯀꯥ ꯂꯤꯜꯂꯥꯍ ꯇꯧꯔꯦꯅ ꯑꯩꯅ ꯄꯤꯔꯤꯕ ꯁꯠꯇꯣꯛꯏꯕ ꯄꯩꯁꯥꯁꯦ ꯍꯧꯖꯤꯛꯇꯤ ꯁꯣꯁꯤꯌꯦꯜ ꯃꯤꯗꯤꯌꯥꯅꯤꯅ ꯂꯨꯄꯥ 1000 ꯄꯤꯕ ꯃꯇꯝꯗ, "ꯑꯦ, ꯐꯣꯇꯣ ꯀꯥꯞꯄꯨ, ꯐꯣꯇꯣ ꯀꯥꯞꯄꯨ"꯫ ꯑꯗꯨ ꯀꯔꯤꯅꯣꯕꯨ ꯑꯣꯏꯗꯧꯔꯤꯁꯤ? ꯁꯣꯁꯤꯌꯦꯜ ꯃꯤꯗꯤꯌꯥꯗ ꯎꯠꯅꯉꯥꯏ ꯅꯠꯇ꯭ꯔꯣ? ꯁꯣꯁꯤꯌꯦꯜ ꯃꯤꯗꯤꯌꯥꯗ ꯎꯠꯅꯉꯥꯏ ꯅꯠꯇ꯭ꯔꯣꯕ? ꯁꯤꯒꯨꯝꯕ ꯂꯩꯇꯕ ꯅꯠꯇꯦꯕ, ꯗꯨꯅꯤꯌꯥꯁꯤꯁꯨ ꯁꯤꯒꯨꯝꯕ ꯃꯤꯁꯨ ꯃꯌꯥꯝ ꯑꯃ ꯂꯩꯔꯤꯃꯦꯕ꯫ ꯍꯥ? ꯑꯗꯨ ꯅꯤꯌꯠ ꯁꯦꯝꯕ꯫ ꯍꯣꯏ, ꯀꯔꯤꯒꯨꯝꯕ ꯃꯥꯅ ꯑꯗꯨꯒꯤ ꯄꯣꯠꯁꯛꯇꯨꯅ ꯑꯇꯣꯞꯄ ꯗꯤꯅꯤ ꯂꯥꯏꯟꯗ ꯑꯣꯟꯊꯣꯛꯑꯝꯕ ꯑꯣꯏꯇꯥꯔꯒꯗꯤ ꯑꯗꯨꯗꯤ ꯈꯪꯗꯦꯀꯣ꯫ ꯑꯗꯨ ꯃꯥꯒꯤ ꯅꯤꯌꯠꯅꯤ, ꯑꯜꯂꯥꯍꯒ ꯃꯥꯒ ꯃꯔꯤ ꯂꯩꯅꯕ ꯄꯣꯠꯁꯛꯅꯤ꯫ ꯑꯩꯅ ꯁꯤ ꯇꯧꯔꯤꯁꯤꯗ ꯗꯤꯅꯤ ꯂꯥꯏꯟꯗ ꯀꯥꯟꯅꯕꯒꯤ ꯄꯣꯠꯁꯛ ꯑꯃ ꯂꯩꯔꯝꯃꯒꯗꯤ ꯑꯗꯨꯗꯤ ꯃꯥꯒꯤ ꯋꯥꯅꯦꯕ, ꯑꯩꯈꯣꯏꯅ ꯍꯥꯏꯔꯨꯕ ꯃꯇꯝꯗ ꯂꯥꯟꯗꯧꯔꯤꯃꯦꯕ꯫ ꯑꯗꯨꯅ ꯑꯃꯜ ꯑꯃ ꯇꯧꯕ ꯃꯇꯝꯗ ꯀꯔꯤ ꯇꯧꯕ ꯇꯥꯏꯌꯦꯕ? ꯑꯜꯂꯥꯍ ꯈꯛꯀꯤ ꯑꯣꯏꯍꯟꯕ ꯇꯥꯏꯌꯦꯕ꯫ ꯑꯗꯣ ꯑꯩꯅ ꯄꯤꯔꯤꯕ ꯄꯩꯁꯥꯁꯤ ꯑꯜꯂꯥꯍ ꯈꯛꯀꯤ ꯑꯣꯏꯍꯟꯒꯗꯝꯅꯦꯕ꯫ ꯃꯥꯅ ꯌꯦꯡꯉꯤ, ꯃꯥꯅ ꯎꯔꯤꯑꯅ ꯈꯟꯒꯗꯕ ꯅꯠꯇꯦꯕ꯫ ꯑꯗꯨ ꯑꯣꯏꯇꯥꯔꯒꯗꯤ ꯃꯥꯅ ꯄꯤꯈ꯭ꯔꯤꯕ ꯄꯩꯁꯥꯗꯣ ꯍꯌꯦꯡ ꯀꯌꯥꯃꯠꯀꯤ ꯅꯨꯃꯤꯠꯇ ꯂꯦꯡꯗꯕꯤꯗ ꯂꯩꯔꯝꯒꯅꯦꯕ꯫ ꯁꯤꯅꯦꯕ ꯅꯤꯌꯠ ꯆꯨꯝꯕ ꯍꯥꯏꯔꯤꯕꯁꯤ, ꯃꯣꯍꯇꯔꯝ ꯗꯣꯁꯇꯣ꯫